ꯏꯅꯝꯃ! ꯑꯣ, ꯏꯅꯝꯃ! ꯇꯥꯔꯦ, ꯇꯥꯔꯦ꯫ ꯑꯉꯥꯡ ꯁꯪꯒꯣꯝ ꯄꯤꯊꯛꯑꯣ ꯂꯥꯛꯑꯣ꯫ ꯉꯟꯅꯃꯣ! ꯂꯥꯛꯑꯦ, ꯂꯥꯛꯑꯦ꯫ ꯑꯩ ꯇꯧꯍꯧꯔꯒꯦ꯫ ꯂꯥꯛꯑꯦ, ꯂꯥꯛꯑꯦ꯫ ꯑꯉꯥꯡꯗꯣ ꯃꯕꯨꯛ ꯂꯥꯝꯃꯗꯤ ꯅꯪ ꯈꯔ ꯄꯤꯊꯛꯑꯝꯕ ꯌꯥꯗ꯭ꯔꯣ? ꯐꯠꯇ꯭ꯔꯦꯗ꯫ ꯑꯣ, ꯈꯔ ꯊꯨꯅ ꯊꯣꯛꯂꯛꯑꯣ꯫ ꯑꯉꯥꯡ ꯃꯕꯨꯛ ꯂꯥꯝꯂꯝꯂꯅꯤꯌꯦ꯫ ꯏꯕꯨꯡꯉꯣ ꯃꯆꯥ, ꯅꯃꯥꯅꯁꯨ ꯊꯑꯣꯏꯗ, ꯅꯄꯥꯅꯁꯨ ꯀꯣꯟꯕꯤꯗ꯫ ꯅꯔꯥꯏꯕꯛ ꯑꯣꯟꯊꯣꯛꯅ ꯊꯤꯈ꯭ꯔꯦꯗꯀꯣ ꯏꯌꯥꯗꯤ꯫ ꯍꯦ, ꯃꯤ ꯇꯥꯈ꯭ꯔꯒ ꯏꯁꯥꯕꯨ ꯎꯁꯤꯠꯈꯤꯔꯣꯏꯌꯦ꯫ ꯏꯁꯥꯒꯤꯕꯨ ꯀꯔꯤ ꯋꯥꯠꯇꯣꯏꯅꯣ? ꯃꯃꯥ ꯑꯩ ꯂꯩꯔꯤꯁꯤꯗꯤ꯫ ꯅꯃꯥꯁꯦ ꯅꯪꯕꯨ ꯁꯣꯛꯄ ꯌꯥꯔꯣꯏꯗꯣꯔꯤ꯫ ꯅꯄꯥꯗꯨꯅ ꯃꯔꯣꯜ ꯑꯃ ꯆꯣꯡꯒꯗꯕ ꯍꯌꯦꯡꯇ ꯉꯥꯏ ꯐꯥꯎꯕ ꯌꯨꯝꯁꯤꯗ ꯑꯍꯨꯝꯂꯛꯇꯕꯨ ꯉꯥꯏꯔꯤꯅꯦ ꯂꯥꯛꯄ꯫ ꯑꯗꯨꯃꯥꯏꯅ ꯍꯥꯏꯅꯣ, ꯃꯤ ꯊꯕꯛ ꯆꯤꯟꯗꯨꯅ ꯂꯥꯛꯇꯕ ꯑꯣꯏꯔꯤꯕ꯫ ꯍꯩꯃꯥ, ꯑꯩꯗꯤ ꯀꯣꯜ ꯂꯤꯛꯀ ꯑꯝꯇ ꯂꯧꯁꯜꯂꯝꯗ꯭ꯔꯦ꯫ ꯍꯣ, ꯐꯅꯕꯨ ꯈꯜꯂꯤ ꯃꯈꯩ ꯐꯠꯇꯕ ꯑꯃꯠꯇ ꯂꯩꯇꯕꯅꯤꯗ꯫ ꯏꯌꯥꯒꯤꯕꯨ ꯀꯔꯤ ꯋꯥꯠꯇꯣꯏꯅꯣ? ꯅꯦꯅꯦ ꯂꯩꯔꯤꯁꯤꯗꯤ꯫ ꯑꯁꯨꯛ ꯅꯨꯡꯁꯤꯕꯁꯤꯕꯨ ꯑꯃꯃꯨꯛ ꯂꯥꯛꯈꯤꯗꯣ ꯊꯥꯖꯗ꯭ꯔꯦꯗ꯫ ꯍꯌꯦꯡ ꯅꯪꯒꯤꯅ ꯍꯦꯜꯂꯛꯂꯣꯏꯗ꯭ꯔꯅꯦ? ꯑꯗꯨꯗꯤ ꯎꯗ꯭ꯔꯤꯕꯅꯤꯅ ꯈꯪꯗ꯭ꯔꯤꯌꯦ꯫ ꯑꯗꯨꯕꯨ ꯍꯦꯟꯗꯧ ꯃꯥꯟꯗꯦꯗ꯫ ꯏꯌꯥꯁꯤꯅꯅꯦ ꯑꯗꯨꯝ ꯍꯦꯜꯂꯅꯤꯌꯦ꯫ ꯍꯩꯃꯥ, ꯀꯔꯤꯅꯣ ꯑꯩꯈꯣꯏ ꯃꯥꯅ ꯑꯃꯨꯛ ꯇꯧꯔꯛꯏꯁꯤꯅ? ꯏꯃꯥꯏ ꯄꯦꯝꯃ, ꯏꯃꯥꯏ ꯄꯦꯝꯃ, ꯊꯣꯡꯒꯥꯜ ꯐꯥꯎꯕꯗꯪ ꯊꯣꯛꯂꯨꯕꯗꯅꯦ ꯁꯥꯗꯧꯕꯨ ꯊꯣꯡꯉꯤ꯫ ꯉꯝꯗꯦ, ꯉꯝꯗꯦ, ꯏꯆꯥ ꯁꯥ ꯉꯝꯗꯦ꯫ ꯏꯁ! ꯑꯗꯨꯕꯨ ꯍꯪꯒꯥꯝꯗꯨꯅ ꯀꯗꯥꯏꯗꯒꯤꯅꯣ ꯏꯃꯥ? ꯍꯥꯏ, ꯅꯅꯝꯃꯅ ꯆꯥꯅꯤꯡꯉꯤ ꯍꯥꯏꯕꯗꯨꯗꯅꯦ ꯂꯧꯍꯧꯕꯅꯤ꯫ ꯃꯅꯤꯡꯒꯤ ꯏꯕꯦꯝꯆꯥꯅ ꯀꯩꯊꯦꯜꯗ ꯌꯣꯜꯂꯨꯅꯤ ꯍꯥꯏꯕꯗꯨꯗꯅꯦ ꯂꯧꯍꯧꯕꯅꯦ꯫ ꯏꯁ, ꯉꯝꯗꯦ, ꯉꯝꯗꯦ꯫ ꯍꯧꯗꯦ꯫ ꯑꯁꯨꯝꯅ ꯃꯤꯑꯣꯏ ꯆꯥꯗꯅ ꯂꯩꯗꯣꯏ ꯁꯔꯨꯛꯄꯨꯗꯤ ꯁꯤꯈꯤꯕꯅ ꯑꯗꯨꯝ ꯍꯦꯟꯅ ꯐꯔꯕꯅꯤ꯫ ꯑꯗꯨꯕꯨ ꯏꯃꯥꯗ ꯀꯅꯥꯅ ꯆꯠꯄꯤꯌꯨ ꯍꯥꯏꯒꯦꯅꯦ? ꯍꯥꯏ, ꯍꯛꯆꯥꯡꯅꯒ ꯆꯥꯎꯈꯠꯂꯛꯄꯁꯤꯗ ꯈꯔ ꯈꯔ ꯆꯠꯄ ꯐꯩ ꯍꯥꯏꯗꯥꯏꯅꯦ ꯅꯣꯏꯕꯨ? ꯑꯗꯨꯗ ꯆꯠꯂꯨꯔꯤꯕ꯫ ꯏꯁ, ꯍꯩ, ꯑꯉꯥꯡ ꯂꯛꯅꯗꯨꯅ ꯂꯩꯗꯣꯏ ꯁꯔꯨꯛꯄꯨꯗꯤ ꯅꯅꯝꯃꯅ ꯁꯨꯔꯤ ꯈꯣꯠꯂꯤꯕꯁꯤꯡ ꯑꯁꯤ ꯈꯔꯁꯨ ꯃꯌꯥꯎꯁꯤꯜꯂꯣ꯫ ꯅꯪꯅ ꯍꯦꯛ ꯄꯥꯏꯃꯟꯗꯅ ꯑꯉꯥꯡꯗꯣ ꯈꯨꯠ ꯈꯪꯂꯕꯅꯦ꯫ ꯅꯅꯝꯃꯒꯤ ꯃꯇꯧꯁꯦ ꯏꯃꯥꯗꯤ ꯌꯦꯡꯕꯕꯨ ꯉꯝꯂꯛꯇ꯭ꯔꯦꯗ ꯏꯕꯦꯝꯃ꯫ ꯅꯨꯄꯥꯁꯤꯅ ꯄꯨꯁꯜꯂꯛꯄꯗ ꯉꯥꯏꯔꯕꯗꯤ ꯃꯀꯣꯛ ꯃꯃꯩ ꯈꯪꯂꯔꯣꯏꯌꯦ꯫ ꯏꯁ, ꯉꯥꯏꯍꯥꯛꯇ ꯄꯣꯊꯥꯖꯕꯁꯨ ꯐꯪꯗ꯭ꯔꯕꯅꯤꯅꯦ꯫ ꯏꯃꯥ, ꯇꯥꯃꯣꯗꯨꯕꯨ ꯅꯍꯥꯟꯋꯥꯏꯗꯤ ꯇꯣꯏꯅ ꯂꯥꯛꯂꯝꯕꯅꯤ, ꯍꯟꯗꯛ ꯊꯥ ꯑꯃꯅꯤꯁꯤꯗꯤ ꯂꯥꯛꯈꯤꯗ꯭ꯔꯦ꯫ ꯏꯅꯝꯃꯒꯤ ꯃꯇꯦꯡ ꯑꯣꯏꯅꯅꯕ ꯁꯦꯜꯗꯣ ꯑꯃꯠꯇ ꯄꯤꯔꯛꯇ꯭ꯔꯣ? ꯃꯁꯤꯅ ꯉꯥꯡꯊꯣꯔꯛꯄꯁꯤꯗꯤꯕ꯫ ꯑꯃꯠꯇꯁꯨ ꯎꯍꯧꯗ꯭ꯔꯕ꯭ꯔꯣ? ꯍꯣꯏ ꯏꯕꯦꯝꯃ, ꯎꯍꯧꯋꯦ꯫ ꯑꯗꯨꯅꯅꯤꯅꯦ, ꯇꯨꯃꯤꯟ ꯇꯨꯃꯤꯟ ꯁꯦꯜ ꯌꯥꯝ ꯄꯥꯏ ꯍꯥꯏꯗꯅ ꯂꯩꯀꯥꯏꯅ ꯉꯥꯡꯅꯩꯌꯦ꯫ ꯍꯥꯏ, ꯅꯪ ꯇꯥꯃꯣꯗꯨꯁꯨꯅꯦ, ꯃꯌꯨꯝꯗ ꯃꯄꯥ ꯇꯥꯗꯗꯨꯒꯤ ꯑꯅꯥꯕ ꯑꯃ ꯍꯣꯠꯅꯕꯗꯨꯗ ꯋꯥꯔꯤꯕꯅꯤ꯫ ꯃꯇꯥꯡ ꯆꯥꯗꯅ ꯄꯪꯍꯥꯏ ꯍꯥꯏꯔꯨꯕ ꯌꯥꯕ ꯅꯠꯇꯦꯀꯣ꯫ ꯑꯗꯨ ꯑꯣꯏꯔꯕꯁꯨ ꯅꯨꯄꯤ ꯑꯉꯥꯡ ꯂꯩꯔꯕꯅꯤꯅ ꯋꯥꯔꯕꯁꯨ ꯋꯥꯅ ꯍꯣꯠꯅꯐꯝ ꯊꯣꯛꯄ ꯈꯔꯗꯤ ꯍꯣꯠꯅꯕ ꯇꯥꯔꯦꯗꯅ꯫ ꯃꯈꯣꯏ ꯕꯕꯥꯗꯨꯁꯨ ꯃꯁꯥ ꯌꯥꯝ ꯐꯒꯠꯂꯦ ꯍꯥꯏꯅ꯫ ꯃꯤꯉꯣꯟꯗ ꯇꯥꯏꯅꯔꯨꯕ ꯌꯥꯕ ꯅꯠꯇꯦꯅꯦ ꯏꯕꯦꯝꯃ꯫ ꯅꯪꯒꯤ ꯇꯥꯃꯣ ꯅꯅꯝꯃꯁꯦ ꯊꯥꯛꯄ ꯉꯝꯗ꯭ꯔꯦ ꯍꯥꯏꯗꯨꯅ ꯌꯨꯝꯁꯤꯗ ꯊꯤꯜꯂꯛꯈꯤꯕꯗꯤ ꯅꯠꯇꯦ꯫ ꯃꯤꯗꯤ ꯀꯔꯤꯁꯨ ꯂꯥꯟꯗꯦ꯫ ꯅꯅꯝꯃꯅ ꯂꯨꯍꯣꯡꯈ꯭ꯔꯕ ꯃꯇꯨꯡ ꯏꯃꯥꯅ ꯀꯟꯅ ꯅꯥꯈꯤꯕ ꯑꯗꯨꯗ ꯑꯍꯤꯡ ꯂꯦꯛꯇꯅ ꯂꯥꯏꯀꯟꯅꯕ ꯌꯥꯎꯈꯤꯕꯗꯣ ꯃꯗꯨꯗꯒꯤ ꯆꯠꯇ꯭ꯔꯤꯕꯅꯤ꯫ ꯑꯉꯥꯡ ꯐꯥꯎꯕ ꯁꯤꯗ ꯎꯅꯔꯦꯗꯅ꯫ ꯃꯤꯉꯣꯟꯗ ꯍꯥꯏꯔꯨꯕ ꯌꯥꯕ ꯅꯠꯇꯦꯀꯣ, ꯅꯅꯝꯃꯅ ꯂꯥꯜꯂꯤꯕꯅꯤ꯫ ꯑꯩꯒꯤ ꯃꯑꯣꯡꯁꯦ ꯈꯪꯕꯤꯗꯨꯅ ꯃꯈꯣꯏꯅ ꯀꯔꯤꯁꯨ ꯍꯥꯏꯗꯦ꯫ ꯑꯁ, ꯈꯪꯗ꯭ꯔꯦꯗ ꯏꯕꯦꯝꯃ, ꯆꯥꯁꯥ꯫ ꯑꯩꯅ ꯍꯧꯖꯤꯛꯇꯤ ꯆꯠꯂꯨ ꯍꯥꯏꯗꯅ ꯐꯅ ꯌꯥꯝꯅ ꯍꯥꯏꯕꯅꯤ, ꯑꯗꯨꯕꯨ ꯃꯥꯒꯤ ꯃꯅꯥꯁꯤꯗ ꯑꯃꯠꯇ ꯍꯥꯞꯇꯦꯕ꯫ ꯃꯥꯅ ꯑꯥꯗ ꯂꯩꯖꯔꯒꯕꯨ ꯑꯁꯨꯝꯅ ꯋꯥꯅ ꯂꯦꯟꯒꯗ꯭ꯔꯣ? ꯏꯃꯥ, ꯏꯃꯥ ꯏꯄꯥꯕꯨ ꯊꯥꯗꯣꯛꯄ ꯉꯝꯂꯣꯏꯗꯕ ꯂꯩꯔꯕꯗꯤ ꯆꯠꯅꯕꯤꯅꯤ ꯍꯥꯏꯗꯨꯅꯁꯨ ꯌꯨꯝ ꯄꯥꯟꯗꯕ ꯇꯥꯔꯦ꯫ ꯅꯨꯄꯤꯅ ꯌꯨꯝ ꯄꯥꯜꯂꯕꯗꯤ ꯅꯨꯄꯥ ꯃꯌꯨꯝꯗ ꯂꯩꯕ ꯍꯥꯏꯕꯁꯦ ꯂꯥꯏ ꯍꯥꯛꯇꯛꯇꯒꯤ ꯆꯠꯅꯔꯛꯂꯕꯅꯤ꯫ ꯃꯃꯥꯡꯉꯩꯅ ꯃꯃꯥꯡꯉꯩ ꯑꯣꯏꯔꯦ, ꯍꯧꯖꯤꯛꯇꯤ ꯏꯃꯥꯁꯨ ꯍꯣ ꯀꯥꯈꯠꯄ ꯉꯝꯂꯦꯗꯅ꯫ ꯑꯩꯁꯨ ꯂꯥꯛꯂꯕꯅꯤꯅ ꯏꯅꯝꯃꯒꯤ ꯃꯍꯨꯠ ꯁꯤꯟꯗꯨꯅ ꯏꯃꯥꯒꯤ ꯁꯦꯕꯥ ꯇꯧꯍꯧꯕ ꯌꯥꯔꯦꯗꯅ꯫ ꯍꯣꯏ ꯏꯕꯦꯝꯃ, ꯅꯪꯒꯤꯗꯃꯛꯇ ꯍꯥꯏꯕꯤꯕꯒꯤ ꯋꯥꯅꯤꯗ꯫ ꯀꯅꯥꯅꯣ? ꯑꯦꯍꯦ, ꯏꯕꯨꯡꯉꯣ ꯃꯆꯥ, ꯉꯁꯤꯁꯤꯕꯨ ꯀꯔꯤ ꯅꯨꯃꯤꯠꯅꯣ? ꯀꯅꯥꯅꯣ ꯏꯕꯦꯝꯃ? ꯍꯥ? ꯏꯃꯥ꯫ ꯅꯪꯅ ꯀꯔꯦꯝꯅꯅꯤ ꯊꯝꯂꯩ꯫ ꯂꯥꯛꯄꯨ ꯂꯥꯛꯅꯤꯡꯗꯦ꯫ ꯁꯤꯕꯨ ꯑꯩꯅ ꯍꯥꯏꯖꯤꯟꯕ꯭ꯔꯣ? ꯌꯦꯡꯉꯨꯅꯦ, ꯅꯍꯥꯟ ꯅꯣꯡꯃ ꯎꯈꯤꯕꯗꯨꯗꯒꯤ ꯉꯁꯤꯅ ꯈꯪꯆꯥꯎ ꯆꯥꯎꯔꯝꯗ꯭ꯔꯣ? ꯏꯕꯨꯡꯉꯣ, ꯅꯪ ꯂꯥꯛꯏꯕꯔꯥ? ꯑꯧ, ꯏꯃꯥ꯫ ꯏꯃꯨꯡꯗ ꯄꯣꯊꯥꯒꯗ꯭ꯔꯣ, ꯃꯄꯥꯟꯗ ꯐꯝꯒꯗ꯭ꯔꯣꯅꯦ? ꯏꯃꯥ, ꯁꯨꯝ ꯑꯩ ꯃꯄꯥꯟ ꯁꯨꯝ ꯂꯩꯖꯩ꯫ ꯑꯣ, ꯑꯗꯨꯗꯤꯅꯦ, ꯐꯝꯃꯣꯀꯣ, ꯏꯃꯥ ꯏꯃꯨꯡꯗ ꯉꯥꯏꯍꯥꯛꯇ ꯆꯪꯉꯨꯈꯤꯒꯦ꯫ ꯑꯧ, ꯐꯅꯤ, ꯏꯃꯥ꯫ ꯑꯗꯨꯒꯅꯦ, ꯇꯥꯃꯣ꯫ ꯀꯩꯅꯣ? ꯑꯩꯒꯤ ꯐꯅꯦꯛ ꯂꯥꯐꯤ ꯑꯃꯗꯤ ꯂꯩꯅꯅꯕ ꯊꯧꯔꯥꯡ ꯇꯧꯀꯣ꯫ ꯑꯦ, ꯅꯪꯒꯤꯗꯤ ꯀꯔꯤꯒꯤ ꯂꯩꯗꯣꯏꯅꯣ? ꯍꯣ, ꯏꯕꯨꯡꯉꯣ, ꯑꯉꯥꯡ ꯁꯦꯟꯅꯕꯒꯤ ꯁꯔꯨꯛꯁꯦ ꯑꯩꯅ ꯑꯣꯏꯔꯤꯌꯦ꯫ ꯑꯣ, ꯑꯉꯥꯡ ꯁꯦꯟꯅꯕꯤ ꯍꯥꯏꯔꯃꯤꯅ ꯂꯩꯇꯥꯔꯦ꯫ ꯑꯗꯣ ꯂꯥꯛꯊꯣꯛꯇꯅꯁꯨ ꯂꯥꯛꯂꯒ ꯑꯉꯥꯡꯒꯤ ꯆꯥꯅꯅꯕ ꯑꯆꯥꯄꯣꯠ ꯑꯃꯠꯇ ꯌꯥꯎꯔꯛꯇ꯭ꯔꯣ? ꯃꯇꯤꯟꯃꯛꯁꯨ ꯌꯣꯠꯄ ꯍꯩꯇ꯭ꯔꯤꯕ ꯑꯉꯥꯡꯁꯤꯒꯤ ꯎꯅꯕ ꯃꯤꯊꯥꯏ ꯂꯩꯔꯛꯑꯣ ꯍꯥꯏꯔꯤꯕ꯫ ꯑꯁ, ꯕꯤꯠ ꯍꯜꯂꯤꯌꯦ꯫ ꯑꯗꯨ ꯑꯣꯏꯔꯒ ꯆꯥꯛ ꯑꯣꯏꯅ ꯆꯥꯃꯤꯟꯅꯕ ꯇꯥꯔꯦꯗꯅ꯫ ꯆꯒꯨꯝꯕꯗ ꯇꯥꯔꯦꯗꯅ, ꯉꯁꯤꯗꯤ ꯌꯥꯗ꯭ꯔꯦ꯫ ꯆꯒꯨꯝꯕꯗ? ꯇꯧꯔꯛꯑꯗꯕꯅꯤ, ꯅꯪ ꯍꯧꯅꯕꯤ꯫ ꯇꯥꯃꯣ, ꯐꯝꯕꯤꯌꯣ꯫ ꯍꯧꯖꯤꯛ ꯑꯃꯨꯛ ꯌꯨꯝꯗ ꯍꯟꯕꯤꯒꯗꯧꯔꯤꯕ꯭ꯔꯥ? ꯍꯦ, ꯌꯨꯝꯗ ꯅꯠꯇꯦꯗ꯫ ꯀꯗꯥꯏꯗ? ꯊꯧꯕꯥꯜꯗ ꯃꯤꯅꯤꯁꯇꯔꯒ ꯇꯨꯔ ꯑꯃ ꯆꯠꯀꯗꯩ ꯊꯣꯛꯂꯛꯑꯕ꯫ ꯆꯥꯛꯇꯤ? ꯆꯥꯗ꯭ꯔꯤ꯫ ꯌꯨꯝꯗ ꯑꯉꯥꯡ ꯑꯃ ꯊꯝꯕꯤꯌꯣ ꯍꯥꯏꯕꯗꯣ ꯊꯝꯕꯤꯗ꯭ꯔꯕ꯭ꯔꯣ? ꯊꯝꯗ꯭ꯔꯤꯗ꯫ ꯆꯥꯛ ꯏꯁꯤꯡꯗꯤ ꯀꯅꯥꯅ ꯊꯣꯡꯉꯤꯕ? ꯑꯩꯅ ꯊꯣꯡꯉꯤ꯫ ꯑꯩꯅ ꯇꯧꯔꯤꯁꯤ꯫ ꯀꯩꯁꯨ ꯀꯥꯏꯗꯦꯗ꯫ ꯄꯥꯕꯨꯡꯗꯣ ꯃꯁꯥ ꯉꯝꯃꯛꯇꯕ ꯍꯞꯇꯥ ꯑꯃ ꯐꯥꯔꯦ꯫ ꯗꯥꯛꯇꯔ ꯅꯦꯔꯖꯇꯨ ꯍꯌꯦꯡ ꯑꯃꯨꯛꯇ ꯂꯥꯛꯇ ꯌꯥꯗꯦ ꯍꯥꯏꯔꯝꯃꯤ꯫ ꯑꯗꯨꯗ ꯉꯔꯥꯡ ꯃꯪꯗ ꯎꯕ꯫ ꯀꯅꯥ ꯎꯔꯤꯕ? ꯅꯪꯕꯨ꯫ ꯍꯥꯏ, ꯍꯥꯏ, ꯏꯕꯦꯝꯃ, ꯅꯣꯏꯕꯨ ꯆꯥ ꯂꯣꯟꯕ ꯇꯧꯗ꯭ꯔꯤꯕ꯭ꯔꯅꯦ? ꯏꯃꯥ, ꯍꯥꯏ, ꯔꯣꯍꯤꯅꯤ꯫ ꯏꯕꯨꯡꯉꯣ, ꯏꯃꯥ꯫ ꯇꯥꯏꯕꯨꯡꯉꯣ ꯃꯁꯥ ꯉꯝꯗ꯭ꯔꯦ ꯍꯥꯏꯕ꯫ ꯏꯃꯥ, ꯍꯟꯗꯛꯇꯤ ꯗꯣꯛꯇꯔꯅꯁꯨ ꯌꯥꯝ ꯂꯨꯅ ꯍꯥꯏꯔꯤ꯫ ꯑꯦ, ꯇꯥꯏꯕꯨꯡꯉꯣꯗꯤꯅꯦ ꯃꯇꯝ ꯁꯥꯡꯅ ꯍꯤꯡꯕ ꯌꯥꯝꯅ ꯌꯥꯔꯤꯕꯅꯤ꯫ ꯇꯥꯏꯕꯨꯡꯉꯣꯒꯤ ꯃꯍꯨꯠ ꯁꯤꯟꯗꯨꯅ ꯏꯃꯥ ꯑꯣꯏꯅ ꯁꯤꯕ ꯑꯗꯨꯝ ꯏꯁꯣꯔꯗ ꯈꯨꯔꯨꯝꯂꯤꯕꯅꯤꯅꯦ꯫ ꯀꯔꯤ ꯋꯥꯅꯣ, ꯏꯃꯥ? ꯏꯃꯥꯅ ꯍꯥꯏꯔꯤꯕꯁꯦ ꯑꯁꯦꯡꯕꯅꯤ ꯏꯕꯨꯡꯉꯣ꯫ ꯑꯩ ꯑꯃ ꯍꯤꯡꯗꯨꯅ ꯂꯩꯕꯗꯒꯤ ꯅꯈꯣꯏ ꯀꯌꯥ ꯋꯥꯔꯦ꯫ ꯅꯪꯁꯨ ꯋꯥꯔꯦ, ꯃꯥꯁꯨ ꯋꯥꯔꯦ꯫ ꯁꯦꯜꯁꯨ ꯇꯞ ꯇꯥꯅ ꯆꯪꯉꯤ꯫ ꯏꯃꯥꯅ ꯂꯥꯏꯅꯥ ꯐꯠꯇꯕ ꯅꯥꯔꯨꯕꯗꯒꯤ ꯅꯠꯇ꯭ꯔꯣ ꯏꯆꯥꯅ ꯅꯪꯒꯤ ꯅꯥꯛꯇ ꯂꯩꯕ ꯐꯪꯗ꯭ꯔꯤꯕꯁꯦ? ꯏꯃꯥꯗꯤ ꯍꯥꯏꯔꯕꯅꯤ, ꯑꯩꯒꯤꯗꯃꯛꯇ ꯀꯔꯤꯁꯨ ꯈꯜꯂꯨꯔꯒꯅꯨ, ꯅꯪꯒꯤ ꯅꯥꯛꯇ ꯆꯠꯂꯣ ꯍꯥꯏꯕꯅꯤ꯫ ꯏꯃꯥ, ꯃꯇꯥꯡ ꯃꯇꯥꯡꯒꯤ ꯍꯥꯏꯕꯅꯤ꯫ ꯏꯃꯥꯁꯨ ꯍꯥꯟꯅꯗꯒꯤꯗꯤ ꯌꯥꯝ ꯐꯒꯠꯂꯦꯗ꯫ ꯐꯔꯛꯏꯕ ꯈꯨꯐꯁꯦ ꯏꯃꯥ ꯄꯥꯝꯗꯦ ꯏꯕꯨꯡꯉꯣ, ꯏꯃꯥ ꯄꯥꯝꯗ꯭ꯔꯦ꯫ ꯑꯦ, ꯑꯗꯨꯗꯤꯅꯦ, ꯅꯪ ꯆꯥ ꯅꯨꯡ ꯊꯛꯇꯅꯅꯦ ꯉꯥꯏꯍꯥꯛ ꯋꯥꯔꯤ ꯁꯥꯟꯅꯧꯀꯣ꯫ ꯏꯃꯥ ꯊꯣꯡꯒꯥꯜ ꯐꯥꯎꯕꯗꯪ ꯊꯣꯛꯎꯕꯒꯤꯅꯦ ꯁꯥꯗꯧ ꯊꯣꯡꯗꯅ ꯂꯩꯔꯝꯃꯤꯕꯁꯤꯅꯤ꯫ ꯏꯃꯥ ꯏꯃꯨꯡꯗ ꯉꯥꯏꯍꯥꯛꯇ ꯄꯣꯊꯥꯔꯨꯈꯤꯒꯦꯀꯣ ꯏꯕꯨꯡꯉꯣ꯫ ꯐꯅꯤ, ꯏꯃꯥ꯫ ꯑꯁ, ꯉꯝꯗꯦ, ꯉꯝꯗꯦ꯫ ꯁꯨꯝꯅ ꯃꯤꯑꯣꯏ ꯆꯥꯗꯅ ꯂꯩꯗꯣꯏ ꯁꯔꯨꯛꯄꯨꯗꯤ ꯁꯤꯈꯤꯕꯅ ꯑꯗꯨꯝ ꯍꯦꯟꯅ ꯐꯔꯕ ꯒ꯭ꯌꯥꯟ ꯇꯥꯅ ꯄꯣꯊꯥꯔꯣ, ꯏꯃꯥ꯫ ꯏꯕꯨꯡꯉꯣ꯫ ꯇꯥꯃꯣ, ꯄꯥꯕꯨꯡꯗꯣ ꯑꯃꯨꯛ ꯉꯝꯂꯛꯇ꯭ꯔꯕꯗꯤ ꯌꯥꯝꯅ ꯋꯥꯔꯝꯂꯒꯅꯤ꯫ ꯑꯩꯕꯨ ꯆꯠꯂꯁꯤꯔꯥ? ꯉꯥꯏꯈꯣ꯫ ꯗꯣꯛꯇꯔꯒꯤ ꯋꯥ ꯑꯃ ꯇꯥꯈꯤꯁꯤ꯫ ꯑꯗꯨ ꯈꯟꯅꯁꯤ꯫ ꯏꯃꯥꯅ ꯎꯔꯤ ꯐꯤꯕꯝꯁꯤꯗ ꯑꯩꯁꯨ ꯚꯥꯞ ꯇꯥꯗꯦ꯫ ꯑꯗꯣ ꯏꯅꯝꯃ, ꯑꯣ, ꯆꯥꯛꯁꯦ ꯑꯩꯅ ꯊꯣꯡꯗꯣꯔꯤꯕ꯭ꯔꯣ, ꯏꯅꯝꯃꯅ ꯊꯣꯡꯗꯣꯔꯤꯕ꯭ꯔꯣ? ꯉꯁꯤꯗꯤ ꯅꯪ ꯈꯔ ꯊꯣꯡꯗꯣꯛꯎꯔꯣ꯫ ꯊꯣꯡꯗꯗꯤꯀꯣ, ꯂꯥꯞꯊꯣꯛꯇꯅ ꯂꯥꯛꯄꯅꯦ꯫ ꯄꯨꯛꯃꯦꯟ ꯇꯥꯎꯃꯤꯟꯅꯍꯧꯋꯣ꯫ ꯇꯥꯃꯣ꯫ ꯀꯩꯅꯣ? ꯆꯥꯛꯁꯤ ꯍꯥꯞꯀꯗ꯭ꯔꯣ ꯍꯥꯞꯂꯣꯏꯗ꯭ꯔꯣ? ꯑꯁꯦꯡꯕ ꯑꯃ ꯍꯥꯏꯔꯣ꯫ ꯍꯣꯔꯦꯟ ꯑꯩꯈꯣꯏ ꯑꯃꯨꯛ ꯀꯣꯏꯆꯦꯟ ꯆꯦꯟꯅꯅꯤꯀꯣ꯫ ꯀꯌꯥꯝ ꯀꯨꯏꯅꯤ ꯍꯥꯏꯒꯦ? ꯆꯥꯔꯒ ꯆꯠꯄꯤꯌꯣꯗꯅ꯫ ꯍꯌꯦꯡ ꯀꯣꯟꯅ ꯆꯥꯔꯁꯤ꯫ ꯉꯁꯤꯗꯤ ꯑꯩ ꯊꯦꯡꯅꯤꯡꯗ꯭ꯔꯦ꯫ ꯏꯁ! ꯏꯅꯝꯃꯅ ꯑꯁꯨꯛ ꯄꯤꯖꯅꯤꯅ ꯍꯥꯏꯔꯤꯁꯤꯕꯨ ꯀꯣꯛ ꯆꯥꯔꯒ ꯆꯠꯀꯦ ꯍꯥꯏꯗꯣꯏꯅꯦ꯫ ꯏꯅꯝꯃ, ꯇꯥꯃꯣꯁꯦ ꯅꯍꯥꯟ ꯃꯈꯩꯒ ꯏꯃꯥꯟ ꯃꯥꯟꯅꯗꯦ꯫ ꯃꯑꯣꯡ ꯑꯃ ꯏꯇꯧ ꯇꯧꯏ꯫ ꯀꯨꯞꯅ ꯁꯦꯟꯅꯖꯧꯀꯣ꯫ ꯇꯥꯃꯣ, ꯑꯉꯥꯡ ꯆꯒꯨꯝꯕꯒ ꯄꯤꯛꯄ ꯌꯥꯔꯣꯏꯀꯣ꯫ ꯏꯆꯥ ꯆꯒꯨꯝꯕꯕꯨ ꯀꯔꯤ ꯄꯤꯛꯅ ꯆꯒꯨꯝꯗꯣꯏꯅꯣ? ꯆꯥꯎꯅ ꯆꯥꯎꯕꯅꯦ꯫ ꯑꯩꯅ ꯑꯉꯝꯕ ꯄꯨꯊꯣꯛꯀꯅꯤ꯫ ꯋꯥꯠꯂꯦꯗꯅ ꯅꯪ ꯍꯥꯞꯍꯟꯒꯦ꯫ ꯑꯁ, ꯂꯣꯏꯔꯦꯍꯦ꯫ ꯍꯧꯖꯤꯛꯇꯒꯤ ꯋꯥ ꯊꯩꯕ ꯍꯧꯔꯦꯅ꯫ ꯑꯗꯨꯗꯤ ꯁꯦ, ꯅꯆꯥꯁꯦ ꯀꯣꯟꯖꯍꯧꯔꯣ꯫ ꯁꯦ꯫ ꯍꯦ, ꯍꯦ, ꯃꯥ, ꯐꯤ ꯑꯐꯕꯗꯨꯗ ꯉꯥꯎꯕ꯭ꯔꯣ ꯅꯪꯕꯣ? ꯇꯥꯃꯣ, ꯑꯉꯥꯡꯁꯦ ꯉꯁꯤꯒꯗꯤ ꯀꯌꯥꯔꯛ ꯁꯨꯔꯦ ꯎꯕꯤꯕ? ꯉꯁꯤꯒꯗꯤ ꯃꯔꯤꯔꯛ ꯁꯨꯔ ꯃꯥꯜꯂꯦ꯫ ꯑꯗꯨꯕꯨ ꯆꯨꯝꯕ꯭ꯔꯣ? ꯁꯨꯛ ꯅꯨꯡꯁꯤꯕ ꯏꯆꯥꯁꯤꯕꯨ ꯈꯔ ꯇꯣꯏꯅ ꯌꯦꯡꯕꯤꯔꯗꯤ ꯐꯩꯗꯅ꯫ ꯁꯤꯕꯨ ꯑꯩꯅ ꯑꯁꯨꯛ ꯅꯨꯡꯁꯤꯈꯤꯕ ꯏꯆꯥꯁꯤ ꯇꯣꯏꯅ ꯎꯍꯟꯗꯕꯁꯨ ꯅꯪꯅ, ꯏꯕꯥꯅꯤ ꯄꯨꯟꯅ ꯂꯩꯕ ꯐꯪꯗ꯭ꯔꯤꯕꯁꯨ ꯅꯪꯅ꯫ ꯍꯦ, ꯑꯆꯨꯝꯕ ꯍꯥꯏꯕꯗꯤ ꯃꯤꯁꯦ ꯈꯔ ꯈꯨꯝꯕ ꯉꯝꯗꯦꯀꯣ꯫ ꯋꯥꯍꯩꯗꯨꯗ ꯆꯤꯟꯐꯥ ꯄꯨꯗꯨꯅ ꯂꯩꯕꯤ꯫ ꯆꯤꯟꯐꯥ ꯄꯨꯕ ꯋꯥ ꯅꯠꯇꯦ, ꯅꯪꯁꯨ ꯈꯟꯅ ꯌꯦꯡꯉꯨꯅꯦ, ꯑꯩꯅ ꯀꯌꯥꯝ ꯋꯥꯔꯝꯒꯅꯤ꯫ ꯃꯆꯥ ꯅꯨꯡꯁꯤꯗꯕ ꯃꯄꯥ ꯁꯪꯁꯥꯔꯁꯤꯗ ꯂꯩꯕ ꯍꯧꯅꯗꯦ꯫ ꯏꯆꯥꯕꯨ ꯅꯨꯡꯁꯤ ꯍꯥꯏꯗꯨꯅ ꯅꯪꯒꯤ ꯅꯥꯛꯇꯁꯨ ꯂꯩꯊꯣꯛꯂꯣ꯫ ꯄꯥꯕꯨꯡꯅ ꯀꯔꯤ ꯈꯟꯈꯤꯅꯤ? ꯃꯥꯒꯤ ꯅꯨꯄꯤ ꯑꯉꯥꯡꯅ ꯍꯦꯟꯕꯅ ꯑꯍꯜ ꯑꯣꯏꯔꯕ ꯃꯄꯥ ꯏꯕꯨ ꯍꯨꯟꯗꯣꯛꯇꯅ ꯆꯠꯈ꯭ꯔꯦ ꯍꯥꯏꯔꯣꯏꯗ꯭ꯔꯣ? ꯐꯤꯕꯝꯅ ꯌꯥꯗꯕꯗꯒꯤ ꯊꯣꯛꯈꯤꯕ ꯉꯥꯛꯇꯅꯤ꯫ ꯑꯩ ꯃꯈꯣꯏ ꯕꯕꯥꯗ ꯀꯔꯤꯁꯨ ꯋꯥꯔꯧꯖꯗꯦ꯫ ꯃꯄꯨꯔꯣꯏꯕꯒꯤ ꯃꯅꯥꯛꯇ ꯂꯩꯅꯤꯡꯗꯕ ꯅꯨꯄꯤꯕꯨ ꯂꯩꯕ ꯍꯧꯅꯕ꯭ꯔꯅꯦ? ꯍꯦ, ꯑꯗꯨꯒꯅꯦ, ꯅꯣꯏꯅ ꯍꯩꯔꯕꯅꯤ ꯀꯥꯏꯅ ꯑꯉꯥꯡꯒꯤ ꯃꯤꯡꯁꯦ ꯑꯗꯨ ꯑꯗꯥ ꯑꯗꯩ ꯀꯧꯁꯤꯜꯂꯝꯒꯅꯨꯀꯣ꯫ ꯑꯩꯅ ꯃꯨꯟꯅ ꯈꯜꯂꯒ ꯊꯝꯂꯕꯅꯤ꯫ ꯃꯄꯥꯅ ꯃꯆꯥꯒꯤ ꯃꯤꯡꯊꯣꯟꯕꯕꯨ ꯀꯅꯥꯅ ꯊꯤꯡꯕ ꯉꯝꯗꯣꯏꯅꯣ? ꯑꯗꯨꯒꯅꯦ ꯇꯥꯃꯣ, ꯑꯩꯁꯨ ꯃꯃꯥꯅꯤ꯫ ꯃꯃꯥ ꯑꯩꯅ ꯄꯥꯝꯖꯕ ꯃꯤꯡꯗꯤ ꯏꯆꯥꯗ ꯊꯣꯟꯕꯤꯌꯨꯀꯣ꯫ ꯑꯗꯣ ꯀꯔꯤ ꯃꯤꯡ ꯊꯣꯟꯗꯣꯏꯅꯣꯕ? ꯏꯆꯥꯒꯤ ꯃꯤꯡꯁꯤꯔꯣ? ꯍꯣꯏ꯫ ꯅꯪꯒꯤ ꯃꯤꯡꯗꯒꯤ ꯇꯪꯈꯥꯏ ꯑꯃ, ꯑꯩꯒꯤ ꯃꯤꯡꯗꯒꯤ ꯇꯪꯈꯥꯏ ꯑꯃ ꯂꯧꯔꯒ ꯁꯥꯟꯇꯤꯀꯨꯃꯥꯔ꯫ ꯁꯥꯟꯇꯤꯀꯨꯃꯥꯔ꯫ ꯐꯖꯗ꯭ꯔꯕꯣ? ꯌꯥꯝ ꯐꯖꯩꯌꯦ꯫ ꯀꯝꯗꯧꯅꯕꯤꯔꯤ? ꯀꯝꯗꯧꯅꯕꯤꯁꯤ ꯀꯩꯅꯣ? ꯃꯥꯁꯨ ꯃꯥꯅ ꯄꯥꯝꯕ ꯂꯝꯕꯤꯗ, ꯑꯩꯁꯨ ꯑꯩꯅ ꯄꯥꯝꯕ꯫ ꯐꯅ ꯅꯨꯡꯁꯤꯅꯕ ꯑꯣꯏꯗꯨꯅꯁꯨ ꯑꯩꯗꯤ ꯌꯥꯎꯕꯗꯤ ꯄꯥꯝꯗꯦ꯫ ꯏꯄꯥ ꯏꯄꯨ ꯍꯥꯛꯇꯛ ꯆꯠꯅꯕꯤ꯫ ꯀꯧꯕꯒꯗꯤ ꯏꯆꯠ ꯆꯠꯄꯤꯔꯨꯗ꯭ꯔ ꯃꯥꯜꯂꯦ꯫ ꯂꯨꯍꯣꯡꯂꯕꯗꯤ ꯅꯨꯄꯤꯅ ꯅꯨꯄꯥ ꯃꯌꯨꯝꯗ ꯂꯩꯕꯁꯤ ꯆꯠꯅꯕꯤ ꯅꯠꯇ꯭ꯔꯣ? ꯅꯣꯡꯃ ꯅꯤꯅꯤ ꯃꯄꯥꯝꯗ ꯂꯩꯗꯨꯅ ꯑꯅꯥꯕꯒꯤ ꯁꯦꯕꯥ ꯇꯧꯕꯗꯤ ꯀꯔꯤ ꯀꯧꯏ? ꯇꯥꯏꯕꯪꯗ ꯆꯠꯂꯤ꯫ ꯌꯨꯝ ꯄꯥꯜꯂꯒ ꯃꯃꯥ ꯊꯥꯗꯣꯛꯄ ꯉꯝꯗ꯭ꯔꯒꯗꯤ꯫ ꯇꯥꯃꯣ, ꯅꯨꯄꯤꯅ ꯅꯨꯄꯥ ꯃꯌꯨꯝꯕꯨ ꯌꯨꯝ ꯅꯠꯇꯦ ꯍꯥꯏꯕ ꯋꯥꯈꯜ ꯊꯥꯗꯣꯛꯄ ꯉꯝꯍꯟꯗꯕꯁꯦ ꯅꯨꯄꯥꯒꯤ ꯑꯁꯣꯏꯕ ꯅꯠꯇ꯭ꯔꯥ? ꯀꯔꯤ ꯍꯥꯏꯅꯤ? ꯑꯉꯥꯡ ꯌꯥꯎꯊꯕ ꯍꯥꯏꯕꯁꯦ ꯇꯔꯥꯏꯅ ꯈꯟꯐꯝ ꯊꯣꯛꯇꯤ꯫ ꯑꯩꯁꯨ ꯈꯪꯉꯦ, ꯐꯤꯕꯝ ꯃꯇꯝꯅ ꯃꯥꯕꯨ ꯋꯥꯈꯜꯗ ꯄꯤꯛꯊꯍꯟꯈꯤꯕꯅꯦ꯫ ꯔꯦꯕꯤꯀꯥ, ꯅꯪ ꯑꯉꯥꯡ ꯆꯥꯛꯎꯝꯈ꯭ꯔꯕ꯭ꯔꯣ? ꯅꯍꯥꯟ ꯏꯕꯥꯅꯤ ꯁꯤꯃꯥ ꯌꯦꯡꯕ ꯅꯨꯃꯤꯠꯇꯨ ꯑꯉꯥꯡ ꯆꯥꯎꯕ꯫ ꯑꯦ, ꯇꯥꯃꯣꯗꯤ ꯊꯃꯣꯏ ꯌꯥꯝꯅ ꯀꯜꯂꯤꯅ꯫ ꯑꯁ, ꯁꯤ ꯋꯥꯔꯤ ꯇꯣꯛꯊꯣꯛꯁꯤꯗ꯫ ꯅꯪ ꯀꯌꯥꯝ ꯇꯥꯅꯤꯡꯉꯤ? ꯑꯩꯗꯤ ꯃꯁꯤꯒꯤ ꯋꯥꯔꯤꯗ ꯁꯥꯟꯅꯅꯤꯡꯉꯦ꯫ ꯃꯥꯁꯨ ꯅꯨꯄꯤꯅꯤ, ꯑꯩꯁꯨ ꯅꯨꯄꯤ꯫ ꯅꯨꯄꯤꯒꯤ ꯄꯨꯟꯁꯤꯗꯤ ꯅꯨꯄꯤꯇꯅ ꯈꯪꯒꯅꯤꯌꯦ꯫ ꯅꯨꯄꯤꯗꯤ ꯅꯨꯄꯤꯒꯤ ꯃꯤꯆꯪ ꯆꯪꯕ ꯇꯥꯕ꯫ ꯑꯩ ꯃꯉꯣꯟꯗ ꯋꯥꯍꯪ ꯍꯪꯉꯤꯅꯦ꯫ ꯀꯔꯝꯕ ꯋꯥꯍꯪ? ꯍꯥ? ꯃꯇꯝ ꯑꯃꯗ ꯊꯕꯛ ꯊꯣꯛꯇ꯭ꯔꯤꯉꯩꯗ ꯃꯃꯥ ꯑꯃꯗꯤ ꯃꯄꯥꯕꯨ ꯊꯥꯗꯣꯛꯄ ꯉꯝꯗ꯭ꯔꯒ, ꯊꯕꯛ ꯊꯣꯛꯑꯕ ꯃꯇꯝꯗꯗ ꯄꯨꯝꯅꯃꯛ ꯊꯥꯗꯣꯛꯄ ꯉꯝꯕꯒꯤ ꯃꯔꯝ ꯀꯩꯅꯣ? ꯍꯥ? ꯁꯤꯗ ꯃꯥꯒꯤ ꯈꯨꯝꯐꯝ ꯀꯔꯤꯅꯣ? ꯃꯗꯨꯃꯛꯄꯨ꯫ ꯔꯦꯕꯤꯀꯥ, ꯑꯩꯒꯤꯁꯦ ꯍꯥꯏꯉꯝ ꯇꯣꯡꯕꯒꯤ ꯋꯥꯅꯤ꯫ ꯑꯩꯒꯤ ꯐꯤꯔꯦꯞ ꯃꯥꯒꯤ ꯃꯅꯤꯡ ꯊꯨꯡ꯫ ꯀ꯭ꯋꯥ ꯆꯥꯅꯤꯡꯉꯛꯏꯗ꯫ ꯂꯩꯍꯜꯂꯨꯒꯦ꯫ ꯍꯣ, ꯑꯩ ꯂꯩꯖꯔꯨꯒꯦ꯫ ꯑꯩꯅ ꯁꯤꯗ ꯁꯨꯝ ꯂꯩꯔꯒ ꯇꯥꯃꯣꯅ ꯃꯤꯉꯣꯟꯗ ꯄꯥꯈꯣꯟ ꯁꯤꯕꯗꯣ ꯐꯖꯗꯕ ꯈꯔ ꯂꯩꯌꯦ꯫ ꯊꯣꯛꯎꯈꯤꯒꯦ꯫ ꯃꯔꯝꯗꯤ? ꯃꯔꯝ ꯂꯩ꯫ ꯀꯣꯟꯅ ꯍꯥꯏꯒꯦ꯫ ꯁꯣꯝꯅ ꯂꯦꯡꯁꯤꯟꯕꯤꯔꯣ꯫ ꯃꯇꯥ꯫ ꯑꯩꯗꯗꯤ ꯑꯃꯨꯛꯇ ꯆꯪꯖꯔꯛꯀꯦ꯫ ꯑꯦ, ꯇꯥꯗ ꯆꯪꯕꯤꯔꯣ, ꯇꯥꯗ꯫ ꯆꯥꯁꯤ ꯏꯍꯦ꯫ ꯆꯥꯁꯤ꯫ ꯗꯗꯥ꯫ ꯆꯥꯁꯤ ꯍꯣꯜꯗ꯭ꯔꯤꯡ ꯑꯣꯜꯂꯄꯣꯠꯅꯤ ꯁꯥꯍꯦꯕ꯫ ꯐꯅ ꯀꯨꯏꯔꯦ ꯃꯄꯥꯟꯗ ꯁꯨꯝ ꯉꯥꯏꯖꯕ꯫ ꯗꯗꯥ, ꯆꯤꯟ ꯀꯩꯗꯧꯔꯒꯦꯅꯦ? ꯑꯩꯅ ꯋꯥ ꯉꯥꯡꯕꯗꯣ ꯏꯕꯨꯡꯉꯣꯒꯤ ꯆꯥꯗ ꯆꯣꯡꯒꯗ꯭ꯔꯥ ꯍꯥꯏꯗꯨꯅ ꯈꯟꯖꯕ꯫ ꯗꯗꯥ ꯋꯥꯔꯝꯃꯅꯤꯕꯨ꯫ ꯑꯦ, ꯏꯕꯨꯡꯉꯣ, ꯋꯥꯕ ꯍꯥꯏꯕꯁꯦ ꯋꯥꯕꯗꯅꯦ ꯋꯥꯇꯣꯟ ꯑꯃꯅꯦ꯫ ꯈꯜꯂꯨꯕꯗꯅꯦ ꯏꯕꯨꯡꯉꯣ, ꯈꯖꯥꯏꯁꯦ ꯍꯔꯥꯎꯔꯦ ꯏꯕꯨꯡꯉꯣ꯫ ꯀꯔꯤ ꯈꯜꯂꯨꯔꯤꯅꯣ? ꯏꯕꯨꯡꯉꯣ, ꯌꯨꯝ ꯄꯥꯟꯕ ꯍꯥꯏꯕꯁꯦ ꯁꯟ ꯒꯥꯔꯤ ꯅꯠꯇ꯭ꯔꯅꯦ? ꯀꯔꯤꯅꯣ? ꯍꯥꯏꯕꯗꯤ ꯁꯟ ꯑꯅꯤꯅ ꯑꯣꯔꯣ ꯔꯣ ꯔꯣ ꯆꯤꯡꯃꯤꯟꯅꯕ ꯑꯣꯏꯔꯣꯏꯗ꯭ꯔꯣ ꯏꯕꯨꯡꯉꯣ? ꯇꯥꯗꯁꯤꯗꯤ꯫ ꯏꯕꯨꯡꯉꯣ, ꯏꯕꯨꯡꯉꯣ, ꯑꯣ, ꯑꯁꯤꯒꯤ ꯅꯨꯄꯤꯁꯦ꯫ ꯀꯅꯥꯅꯣ? ꯑꯣ, ꯁꯤꯗ ꯐꯝꯃꯝꯕ ꯃꯁꯛ ꯌꯥꯝꯅ ꯐꯖꯕ꯫ ꯑꯣ, ꯑꯩꯈꯣꯏ ꯁꯥꯏꯒ ꯋꯥꯔꯤ ꯁꯥꯟꯅꯔꯝꯕꯗꯣ꯫ ꯏꯕꯨꯡꯉꯣ, ꯃꯁꯛ ꯃꯨꯟꯅ ꯈꯪꯉꯤ꯫ ꯁꯦ, ꯆꯍꯤ 3-4ꯒꯤ ꯃꯃꯥꯡꯗ ꯌꯥꯝꯅ ꯇꯣꯏꯅ ꯃꯐꯝꯁꯤꯗ ꯂꯥꯛꯑꯝꯃꯤ꯫ ꯃꯍꯥꯛ ꯅꯨꯡꯁꯤꯕꯕꯨ ꯂꯂꯣꯟꯕꯤꯅꯤ꯫ ꯁꯦ, ꯊꯋꯥꯏꯕꯨ ꯁꯥꯟꯅꯄꯣꯠꯀꯨꯝꯅ ꯈꯟꯕꯤꯅꯤ꯫ ꯃꯥꯒ ꯃꯔꯤ ꯂꯩꯅꯔꯝꯕ ꯅꯨꯄꯥ ꯃꯁꯤꯡ ꯊꯤꯕ ꯉꯝꯗ꯭ꯔꯕꯅꯤ, ꯏꯕꯨꯡꯉꯣ꯫ ꯇꯥꯗ꯫ ꯁꯦ, ꯀꯥꯟꯅꯗꯦ꯫ ꯃꯥꯒ ꯅꯛꯅꯔꯝꯕ ꯀꯌꯥꯒꯤ ꯊꯃꯣꯏ ꯏꯪꯍꯜꯂꯝꯗꯕ ꯑꯃꯠꯇ ꯌꯥꯎꯈꯤꯗ꯭ꯔꯕꯅꯤꯁꯦ꯫ ꯏꯕꯨꯡꯉꯣ ꯁꯥꯍꯦꯕ, ꯁꯝꯅ ꯍꯥꯏꯔꯕꯗ ꯃꯍꯥꯛ ꯏꯔꯥꯡꯒꯤ ꯂꯩꯆꯜꯅꯤ꯫ ꯐꯤꯖꯦꯠꯇ ꯅꯨꯡꯁꯤꯕ ꯁꯟꯗꯣꯛꯂꯨꯅꯨ, ꯋꯥꯍꯩꯗ ꯋꯥꯈꯜ ꯇꯧꯔꯨꯅꯨ, ꯀꯜꯂꯛꯄꯗ ꯈꯝ ꯃꯥꯕꯨ ꯑꯍꯜ ꯂꯃꯟꯒꯤ ꯁꯦꯕꯥ ꯇꯧꯍꯟꯗꯅ ꯏꯕꯨꯡꯉꯣ ꯁꯥꯍꯦꯕꯀꯤ ꯗꯣꯁ ꯂꯪꯁꯤꯜꯍꯟꯅꯤꯡꯗꯦ꯫ ꯊꯣꯛꯂꯒꯗꯕ ꯄꯨꯝꯕꯗꯨꯗꯤ ꯏꯕꯨꯡꯉꯣꯒꯤ ꯑꯅꯤꯡꯕꯒꯤ ꯃꯈꯥ ꯄꯣꯜꯂꯦ꯫ ꯇꯥꯗ꯫ ꯏꯕꯦꯝꯃ, ꯏꯕꯦꯝꯃ꯫ ꯑꯩꯕꯨ ꯈꯪꯕꯤꯔꯤꯀꯣ, ꯇꯥꯗ? ꯀꯔꯤ ꯈꯪꯗꯅꯤ, ꯏꯕꯦꯝꯃ? ꯀꯔꯤ ꯇꯧꯔꯦ, ꯏꯕꯦꯝꯃ? ꯍꯔꯥꯎ ꯃꯃꯣꯟ ꯃꯤꯅꯣꯛꯀ ꯂꯣꯏꯅꯅ ꯂꯦꯟꯊꯣꯛꯈ꯭ꯔꯒ ꯏꯁꯨꯛ ꯁꯨꯛꯊꯅ ꯆꯪꯉꯛꯏꯁꯤꯕꯣ? ꯀꯝꯗꯧꯕꯤꯔꯤ, ꯇꯥꯗ? ꯏꯕꯦꯝꯃ, ꯋꯥꯈꯜꯒꯤ ꯋꯥꯄꯜꯗ ꯆꯪꯗꯨꯅ ꯆꯤꯟꯇꯥꯒꯤ ꯆꯩꯁꯨ ꯁꯨꯖꯔꯤ, ꯏꯕꯦꯝꯃ꯫ ꯇꯥꯗꯒꯤ ꯐꯥꯒꯤꯁꯤ ꯇꯣꯛꯂꯝꯗ꯭ꯔꯤꯅꯦ꯫ ꯏꯕꯦꯝꯃ, ꯆꯦꯛꯁꯤꯜꯂꯨ꯫ ꯅꯨꯡꯁꯤꯅꯕꯁꯦ ꯋꯥꯕꯅꯤꯀꯣ꯫ ꯀꯗꯥꯏꯗꯒꯤ ꯇꯥꯗ? ꯅꯄꯨꯟꯁꯤ ꯆꯨꯞꯄ ꯅꯌꯨꯝ ꯄꯥꯜꯂꯣꯏꯗꯕ ꯇꯥꯗꯅ ꯅꯨꯡꯁꯤꯕꯒ ꯈꯪꯕꯤ꯫ ꯍꯦꯔꯥ, ꯏꯕꯨꯡꯉꯣ, ꯑꯗꯨꯗꯤ ꯍꯥꯏꯅꯨꯗ꯫ ꯑꯩꯈꯣꯏꯁꯨ ꯌꯥꯝꯅ ꯅꯨꯡꯁꯤꯅꯖꯔꯛꯏ ꯄꯣꯠꯅꯤꯗ꯫ ꯁꯦ, ꯑꯗꯨꯕꯨ ꯈꯣꯡꯐꯝ ꯑꯃ ꯁꯣꯏꯈꯤꯕꯅ ꯊꯃꯣꯏꯒꯤ ꯊꯣꯡꯒ꯭ꯔꯥ ꯇꯦꯛꯇꯨꯅ ꯑꯣꯏꯈꯤꯕꯅꯤ ꯂꯩꯅꯥꯡ ꯆꯥꯔꯕ ꯂꯧꯕꯨꯛ ꯊꯔꯣꯏ꯫ ꯅꯠꯇ꯭ꯔꯅꯦ ꯑꯗꯨ? ꯇꯥꯗ, ꯑꯗꯨꯗꯤ ꯍꯥꯏꯌꯨꯅꯦ, ꯅꯨꯡꯁꯤꯅꯕ ꯍꯥꯏꯁꯦ ꯀꯃꯥꯏꯅ ꯇꯧꯗꯣꯏꯅꯣ? ꯅꯨꯡꯁꯤꯅꯕ ꯍꯥꯏꯕꯣ? ꯍꯣꯏꯅꯦ, ꯍꯣꯏꯅꯦ꯫ ꯅꯣꯏꯗꯤ ꯑꯗꯨꯐꯥꯎ ꯈꯪꯗꯅ ꯑꯗꯨꯝ ꯀꯣꯏꯅ ꯀꯃꯥꯏꯅ ꯅꯨꯡꯁꯤꯅꯒꯗꯣꯏꯕ ꯑꯗꯨꯗꯤ? ꯁꯦ, ꯑꯩ ꯍꯥꯏꯒꯦꯁꯦ, ꯕꯨꯙꯤ ꯂꯧꯁꯤꯡ ꯑꯣꯏꯅꯕꯀꯣ꯫ ꯅꯨꯡ ꯍꯥꯏꯕꯗꯤ ꯅꯨꯡꯉꯥꯏꯅ, ꯁꯤ ꯍꯥꯏꯕꯅ ꯁꯤꯗ꯭ꯔꯤ ꯐꯥꯎꯕ, ꯅꯕ ꯍꯥꯏꯕꯅ ꯏꯕꯨꯡꯉꯣ, ꯂꯩꯃꯤꯟꯅꯕ꯫ ꯅꯨꯡꯉꯥꯏꯅ ꯁꯤꯗ꯭ꯔꯤ ꯐꯥꯎꯕ ꯂꯩꯃꯤꯟꯅꯕ ꯍꯥꯏꯕꯅꯤꯅꯦ ꯏꯕꯨꯡꯉꯣ꯫ ꯆꯠꯂꯒꯦꯔꯥ? ꯏꯕꯨꯡꯉꯣ ꯁꯥꯍꯦꯕ, ꯊꯕꯛ ꯐꯪꯗ꯭ꯔꯤꯕ ꯗꯥꯛꯇꯔ ꯈꯔꯅ ꯚꯥꯔꯠ ꯌꯣꯟꯕ ꯈꯔꯗ ꯁꯦꯟꯊꯪ ꯄꯤꯊꯅꯤ ꯍꯥꯏꯔꯤ꯫ ꯏꯌꯥꯝꯕꯅ ꯆꯥ ꯑꯁꯥꯕ ꯌꯣꯟꯕꯁꯦ ꯃꯊꯥ ꯌꯥꯝꯅ ꯁꯥꯔꯦꯅꯦ꯫ ꯑꯏꯪꯕ ꯕꯔꯞꯇꯨ ꯌꯣꯜꯂꯦ ꯍꯥꯏꯔꯒ ꯏꯌꯥꯝꯕ ꯃꯊꯥꯁꯦ ꯈꯔ ꯏꯪꯕ꯭ꯔꯥ ꯌꯦꯡꯖꯔꯒꯦ꯫ ꯑꯗꯨꯗꯤ ꯊꯣꯛꯆꯔꯝꯃꯒꯦ, ꯏꯕꯦꯝꯃ, ꯊꯣꯛꯆꯔꯝꯃꯒꯦ꯫ ꯇꯥꯗ, ꯒ꯭ꯂꯥꯁꯇꯤ? ꯀꯣꯟꯅ ꯂꯧꯖꯔꯒꯦ꯫ ꯄꯩꯁꯥꯗꯤ? ꯑꯣ, ꯑꯗꯨꯁꯨ꯫ ꯑꯩꯒꯤ ꯅꯠꯇ꯭ꯔꯣ? ꯁ꯭ꯋꯥꯏꯒꯤ ꯃꯤꯁꯤꯡꯁꯦ ꯑꯣꯟꯊꯣꯛꯅ ꯆꯥꯎꯈꯠꯈꯤꯗ꯭ꯔꯦ꯫ ꯀꯩꯗꯧꯔꯦ? ꯂꯛꯅꯔꯛꯏꯕ꯫ ꯆꯥꯁꯤꯁꯨ ꯎꯟ ꯑꯣꯜꯂꯦꯅꯦ꯫ ꯃꯗꯨꯒꯤ ꯃꯔꯝꯗꯤ ꯁꯣꯝꯗ ꯂꯩꯔꯝꯅꯤꯗ꯫ ꯑꯩꯉꯣꯟꯗ? ꯀꯔꯤ ꯃꯔꯝ? ꯉꯥꯏꯍꯥꯛ ꯑꯩꯅ ꯑꯣꯐꯤꯁ ꯑꯁꯤꯗ ꯂꯥꯛꯇ꯭ꯔꯤꯉꯩꯗ ꯑꯌꯥꯝꯕ ꯃꯇꯝꯗ ꯁ꯭ꯋꯥꯏꯗ ꯁꯨꯝ ꯂꯩ꯫ ꯍꯥꯏꯌꯨ꯫ ꯂꯩꯔꯝꯃꯤ꯫ ꯃꯇꯝ ꯑꯃꯗ ꯁꯔꯀꯥꯔꯒꯤ ꯑꯃꯇꯪ ꯐꯪꯅꯅꯕ ꯍꯣꯠꯅꯕꯗ ꯈꯥꯒꯩ ꯈꯣꯡꯒꯩꯗꯤ ꯆꯦꯟꯖꯔꯝꯃꯤ꯫ ꯊꯕꯛꯇꯤ? ꯑꯗꯨꯝ ꯐꯪꯈꯤꯗ꯭ꯔꯦ꯫ ꯑꯗꯨꯛ ꯇꯣꯏꯅ ꯂꯥꯛꯂꯝꯕꯗꯨꯕꯨ ꯊꯕꯛ ꯀꯔꯤꯝꯇ ꯐꯪꯈꯤꯗꯕ? ꯃꯇꯝꯗꯨꯗ ꯑꯩꯅ ꯐꯪꯖꯈꯤ꯫ ꯅꯨꯄꯤꯒꯤ ꯄꯨꯟꯁꯤꯕꯨ ꯉꯥꯏꯍꯥꯛꯀꯤ ꯂꯩꯅꯨꯡꯒꯨꯝꯅ ꯈꯜꯂꯕ ꯅꯨꯄꯥ ꯀꯌꯥꯒꯤ ꯀꯔꯦꯝ ꯃꯤꯅꯣꯛ, ꯃꯤꯋꯥ ꯉꯥꯡꯅꯂꯤꯕ ꯁꯃꯥꯖꯀꯤ ꯃꯤꯆꯝ꯫ ꯑꯗꯨꯗꯤ ꯃꯁꯥꯅ ꯇꯥꯕꯅꯤ ꯀꯩꯅꯣ꯫ ꯃꯉꯥꯜ ꯂꯩꯔꯗꯤ ꯃꯃꯤ ꯇꯥ ꯇꯥꯕ꯫ ꯇꯥꯃꯣ, ꯇꯥꯃꯣꯅ ꯈꯪꯕꯗ ꯋꯥꯠꯈꯤꯕ ꯀꯌꯥ ꯑꯃꯁꯨ ꯂꯩ꯫ ꯑꯩꯅ ꯂꯩꯔꯝꯕ ꯑꯣꯐꯤꯁ ꯑꯁꯤꯇ ꯅꯠꯇꯦ꯫ ꯑꯌꯥꯝꯕ ꯑꯣꯐꯤꯁꯇ ꯑꯩꯒꯤ ꯄꯣꯊꯥꯐꯝ ꯑꯣꯏꯔꯝꯃꯤ꯫ ꯑꯣꯐꯤꯁꯥꯔ ꯀꯌꯥꯕꯨꯁꯨ ꯑꯩꯒꯤ ꯃꯔꯨꯞ ꯑꯣꯏꯅꯅꯕ ꯍꯣꯠꯅꯔꯝꯈꯤ꯫ ꯑꯗꯨ ꯃꯤꯆꯪ ꯁꯪꯒ ꯐꯕꯤ ꯅꯍꯥꯛꯅ ꯀꯔꯝꯅ ꯊꯕꯛ ꯐꯪꯗ꯭ꯔꯤ? ꯄꯥꯎꯊꯣꯛꯄꯤꯈꯤ ꯑꯩꯕꯨ ꯁꯃꯥꯖꯇ꯫ ꯀꯩꯗꯧꯅꯤ? ꯏꯀꯥꯏꯈꯤ, ꯄꯟꯕ ꯂꯥꯛꯈꯤ꯫ ꯋꯥꯔꯧꯅꯤꯡꯕ ꯇꯥꯟꯖꯥꯗ ꯋꯥꯈꯜꯗ ꯄꯤꯁꯥꯈꯤ꯫ ꯑꯗꯨꯕꯨ ꯅꯨꯃꯤꯠ ꯑꯗꯣ ꯊꯧꯗꯣꯛ ꯀꯌꯥ ꯀꯌꯥꯅ ꯄꯥꯞ ꯆꯦꯟꯗꯕꯤ ꯑꯩꯒꯤ ꯊꯃꯣꯏ ꯂꯩꯀꯥꯕꯨ ꯅꯩꯈꯤꯕꯗꯤ ꯀꯅꯥꯒꯤꯁꯨ ꯃꯇꯤꯛ ꯂꯩꯈꯤꯗꯦ꯫ ꯍꯤꯡꯅꯅꯕꯒꯤ ꯂꯥꯟꯐꯝꯗ ꯃꯥꯏ ꯄꯥꯛꯄ ꯄꯥꯛꯇꯕꯗꯤ ꯂꯥꯏꯕꯛꯀꯤ ꯋꯥꯅꯤ꯫ ꯍꯣꯠꯅꯕꯗꯤ ꯂꯦꯞꯄ ꯌꯥꯗꯦ꯫ ꯑꯗꯨꯗꯤ ꯅꯍꯥꯛ ꯑꯩꯕꯨ ꯀꯝꯗꯧꯅ ꯀꯔꯤ ꯑꯣꯏꯅ ꯂꯦꯞꯄꯤꯒꯦ? ꯀꯔꯤꯒꯤꯅꯣ ꯅꯪꯒꯤ ꯃꯔꯣꯟ ꯊꯣꯛꯇꯕ ꯃꯤꯠꯌꯦꯡꯗꯨꯅ ꯑꯩꯒꯤ ꯊꯃꯣꯏꯒꯤ ꯄꯥꯎꯈꯨꯝ ꯑꯣꯏ? ꯇꯥꯃꯣ, ꯉꯁꯤꯗꯤ ꯑꯩ ꯌꯥꯝꯅ ꯅꯨꯡꯉꯥꯏꯌꯦ꯫ ꯑꯩ ꯍꯥꯟꯅ ꯈꯪꯂꯕꯗꯤ ꯅꯣꯡꯃꯗꯤ ꯋꯥꯍꯪ ꯑꯗꯣ ꯁꯣꯏꯗꯅ ꯍꯪꯂꯛꯀꯅꯤ ꯍꯥꯏꯕ꯫ ꯑꯗꯨꯕꯨ ꯑꯩꯒꯤꯁꯨ ꯋꯥꯀꯠ ꯑꯃꯗꯤ ꯈꯥꯛꯂꯤ꯫ ꯇꯨꯁꯣꯜꯂꯕꯤ ꯀꯌꯥꯕꯨ ꯁꯧꯒꯠꯄꯤꯅꯅꯕ ꯀꯅꯥꯗꯤ ꯂꯩ? ꯑꯩꯗꯤ ꯑꯣꯏꯖꯕ ꯇꯥꯟꯅꯅꯕ ꯅꯨꯡꯁꯤꯕꯗꯤ ꯍꯩꯇꯦ꯫ ꯀꯂꯛ ꯆꯥꯎꯔꯕ ꯇꯥꯏꯕꯪꯁꯤꯗ ꯑꯩꯕꯨ ꯊꯃꯣꯏ ꯁꯦꯡꯅ ꯅꯨꯡꯁꯤꯕꯤꯕꯗꯣ ꯑꯗꯨ ꯈꯛꯇꯅꯤ ꯑꯩꯅ ꯀꯂꯛꯆꯕ꯫ ꯗꯦꯕꯤꯀꯥ! ꯉꯁꯤꯗꯤ ꯑꯩꯒꯤ ꯑꯋꯥꯕ ꯄꯨꯝꯕ, ꯑꯩꯒꯤ ꯃꯔꯝꯗ ꯈꯪꯕꯤꯅꯤꯡꯕꯒꯤ ꯈꯣꯏꯔꯥꯡꯕ ꯄꯨꯝꯅꯃꯛ ꯈꯪꯕꯤꯔꯦ꯫ ꯕꯦꯕꯤ, ꯉꯁꯤꯗꯤ ꯅꯪ ꯊꯃꯣꯏ ꯅꯤꯡꯉꯝꯗꯕꯅ ꯄꯤꯛ ꯊꯟꯈ꯭ꯔꯦ꯫ ꯃꯆꯨ ꯊꯣꯛꯇ꯭ꯔꯕ ꯄꯨꯟꯁꯤꯒꯤ ꯉꯝꯈꯩ ꯅꯥꯏꯗ꯭ꯔꯕ ꯏꯄꯥꯛꯇ ꯀꯔꯤꯒꯤ ꯊꯃꯣꯏꯁꯤꯗ ꯅꯪꯕꯨ ꯑꯁꯨꯛ ꯅꯛꯅ ꯈꯜꯂꯨꯔꯤꯕ? ꯑꯩ ꯆꯠꯈ꯭ꯔꯒꯦ꯫ ꯍꯦ, ꯕꯦꯕꯤ! ꯗꯦꯕꯤꯀꯥ! ꯗꯦꯕꯤꯀꯥ! ꯕꯦꯕꯤ! ꯏꯃꯥ! ꯍꯣ, ꯏꯃꯥ! ꯏꯃꯥ! ꯑꯣ, ꯇꯥꯔꯦ, ꯇꯥꯔꯦ꯫ ꯏꯃꯥꯅꯦ, ꯅꯨꯡꯁꯥ ꯐꯪꯗ꯭ꯔꯦꯅ ꯐꯤ ꯂꯧꯁꯤꯜꯂꯤꯌꯦ꯫ ꯅꯪꯕꯨ ꯑꯣꯐꯤꯁꯇ ꯀꯨꯝꯃꯛꯑꯕꯣ? ꯍꯣꯏ, ꯏꯃꯥ꯫ ꯏꯃꯥ, ꯉꯁꯤꯗꯤ ꯇꯣꯂꯣꯞ ꯐꯪꯉꯦ꯫ ꯇꯣꯂꯣꯞ ꯐꯪꯉꯦ? ꯐꯃꯨꯡꯗ ꯐꯖꯅ ꯐꯝꯂꯒ ꯃꯁꯤꯡ ꯊꯤꯕꯤꯔꯣ, ꯏꯃꯥ꯫ ꯀꯔꯤꯝꯇ ꯀꯥꯏꯗ꯭ꯔꯤꯕꯅꯤ, ꯏꯃꯥ꯫ ꯅꯣꯏ ꯑꯗꯨꯝ ꯄꯥꯏꯖꯧꯗ꯫ ꯃꯤꯠ ꯅꯥꯅꯒ ꯏꯟꯊꯤ ꯅꯨꯡꯉꯥꯏꯅ ꯎꯗꯕꯅꯦ꯫ ꯍꯩꯖ ꯂꯥꯛꯆꯗꯦ꯫ ꯁꯦ, ꯁꯦ, ꯅꯪ ꯑꯗꯨꯝ ꯄꯥꯏꯖꯧꯁꯦ꯫ ꯑꯣ, ꯍꯩꯇ꯭ꯔꯕꯁꯨ ꯄꯥꯏꯗ ꯄꯥꯏꯁꯤꯟꯕꯤꯌꯣ꯫ ꯍꯧꯈꯤꯕ ꯊꯥꯗꯁꯨ ꯇꯣꯂꯣꯞ ꯍꯦꯛ ꯐꯪꯂꯛꯄꯒ ꯏꯃꯥꯗ ꯁꯦꯟ ꯄꯤꯁꯤꯟꯗꯦ ꯍꯥꯏꯗꯨꯅ ꯊꯣꯛꯈꯤꯕ ꯂꯥꯟꯗꯣ ꯈꯔ ꯈꯔ ꯅꯤꯡꯁꯤꯡꯕꯤꯌꯣ꯫ ꯁꯦ, ꯁꯦ, ꯏꯃꯥ, ꯁꯦ꯫ ꯃꯆꯤꯟ ꯀꯌꯥ ꯊꯤꯔꯤꯅꯣ ꯌꯦꯡꯉꯨꯅꯦ꯫ ꯑꯩꯅ ꯀꯗꯥꯏ ꯆꯩꯔꯤꯕ? ꯍꯥ? ꯑꯩꯅꯕꯨ ꯀꯗꯥꯏ ꯆꯩꯒꯦꯕ? ꯑꯩꯉꯣꯟꯗ ꯄꯤꯁꯤꯜꯂꯕꯁꯨ ꯅꯈꯣꯏꯅ ꯁꯤꯟꯒꯗꯕ ꯑꯗꯨꯝ ꯃꯔꯩꯔꯦ꯫ ꯀꯔꯤ ꯇꯧꯔꯨꯒꯗꯒꯦꯅꯦ? ꯑꯩꯅ ꯑꯃꯨꯛ ꯁꯤ ꯄꯩꯁꯥꯁꯦ ꯄꯥꯏꯁꯤꯜꯂꯒ꯫ ꯑꯣ, ꯄꯥꯏꯗ ꯄꯥꯏꯁꯤꯟꯕꯤꯌꯣ꯫ ꯆꯠꯅꯔꯝꯗꯥꯏꯗ ꯍꯥꯏꯖꯔꯛꯀꯦ꯫ ꯃꯁꯤꯗꯤꯕ ꯏꯟꯊꯣꯛ ꯏꯟꯊꯣꯛꯄꯅꯤꯗꯀꯣ꯫ ꯀꯩꯗꯧꯔꯒꯦ? ꯏꯃꯥ, ꯍꯥꯎꯅꯦ꯫ ꯑꯩꯈꯣꯏ ꯏꯅꯝꯃꯗꯤ? ꯍꯥꯏ, ꯑꯀꯛꯄ ꯐꯤꯗꯣ ꯅꯅꯝꯃ ꯇꯣꯝꯕꯤꯗ ꯄꯤꯔꯨꯅꯤ ꯍꯥꯏꯗꯅ ꯆꯠꯈꯤꯕꯅꯤ, ꯏꯕꯦꯝꯃ꯫ ꯏꯃꯥ, ꯍꯥꯎꯅꯦ꯫ ꯑꯩꯗꯤ ꯏꯅꯝꯃꯒꯤ ꯈꯟꯕꯗ ꯅꯨꯡꯉꯥꯏꯐꯝꯕꯨ ꯈꯪꯗ꯭ꯔꯦꯗ꯫ ꯀꯩꯗꯧꯔꯒꯦ, ꯏꯕꯦꯝꯃ? ꯋꯥꯁꯦ ꯏꯅꯝꯃꯕꯨꯗꯤ ꯇꯥꯍꯜꯂꯨꯈꯤꯅꯨꯀꯣ꯫ ꯇꯥꯃꯣꯗꯣ ꯍꯟꯗꯛ ꯃꯔꯛꯁꯦ ꯋꯥꯌꯣꯡ ꯆꯥꯗꯕ ꯃꯑꯣꯡ ꯈꯔ ꯎꯏ꯫ ꯍꯟꯗꯛꯁꯦ ꯀꯗꯥꯏꯋꯥꯏꯗꯒꯤꯅꯣ ꯅꯨꯄꯤ ꯑꯃꯒ ꯌꯥꯝ ꯇꯣꯏꯅ ꯆꯠꯃꯤꯟꯅꯕ ꯎꯏ꯫ ꯏꯃꯥ, ꯉꯁꯤꯃꯛꯁꯨꯅꯤ ꯍꯣꯇꯦꯜꯗ ꯆꯪꯃꯤꯟꯅꯈꯤꯕ꯫ ꯉꯥꯏꯈꯣꯅꯦ, ꯑꯩꯅ ꯅꯍꯥꯟ ꯅꯣꯡꯃ ꯇꯥꯕꯕꯨ꯫ ꯑꯉꯥꯡꯒꯤ ꯆꯒꯨꯝꯕ ꯍꯦꯛ ꯂꯣꯏꯕꯒ ꯑꯥꯗ ꯂꯩꯔꯨꯔꯅꯤ ꯍꯥꯏꯈꯤꯕꯗꯥꯏꯅꯦ? ꯑꯗꯨꯕꯨꯗꯤ ꯑꯩꯁꯨ ꯇꯥꯏꯌꯦ꯫ ꯍꯥꯏꯅꯈꯤꯕ ꯍꯥꯏꯕꯗꯨ ꯃꯉꯥꯏ꯫ ꯆꯍꯨꯝꯈꯤꯕ ꯊꯥ 2 ꯐꯥꯒꯗꯧꯔꯦꯗꯅ꯫ ꯆꯍꯨꯝꯕꯁꯨ ꯇꯥꯃꯣ ꯂꯥꯛꯈꯤꯗꯦ꯫ ꯉꯁꯤ ꯐꯥꯎꯕꯗꯁꯨ ꯂꯥꯛꯈꯤꯗꯦ꯫ ꯏꯃꯥ, ꯄꯨꯛ ꯄꯪꯐ ꯐꯕꯤꯒꯅꯨ꯫ ꯇꯥꯃꯣꯒꯤ ꯃꯑꯣꯡꯁꯦ ꯑꯩ ꯇꯁꯦꯡꯅ ꯆꯤꯡꯅꯩ꯫ ꯅꯪꯁꯨ ꯇꯥꯔꯤꯕꯗꯨ ꯃꯉꯥꯏ꯫ ꯏꯃꯥꯁꯨ ꯅꯥꯕ ꯈꯔ ꯐꯔꯦ, ꯃꯄꯨꯔꯣꯏꯕꯒꯤ ꯅꯥꯛꯇ ꯂꯩꯔꯨꯔꯣ ꯍꯥꯏꯗꯅ ꯀꯌꯥꯔꯛꯅꯣ ꯏꯃꯥꯅ ꯍꯥꯏꯔꯤ꯫ ꯃꯥꯅ ꯃꯅꯥꯗ ꯑꯃꯠꯇ ꯍꯥꯞꯇꯦ ꯍꯥꯏꯕ꯫ ꯍꯣꯏ, ꯍꯣꯏ, ꯑꯗꯨ ꯑꯣꯏꯔꯕꯗꯤ ꯏꯅꯝꯃꯒꯤ ꯑꯅꯤꯡꯕ ꯑꯃ ꯂꯩꯔꯝꯕ ꯇꯥꯔꯦꯗꯅ꯫ ꯍꯌꯦꯡ ꯈꯨꯗꯣꯡꯊꯤꯕ ꯊꯣꯛꯂꯛꯄ ꯇꯥꯔꯕꯗꯤꯅꯦ, ꯑꯩꯈꯣꯏꯕꯨꯗꯤ ꯆꯦꯟꯅꯕꯤꯒꯅꯨꯀꯣ꯫ ꯅꯪꯅ ꯑꯩꯉꯣꯟꯗ ꯁꯥꯎꯔ ꯀꯩꯗꯧꯗꯣꯏꯅꯣ ꯏꯕꯦꯝꯃ? ꯀꯅꯥ ꯅꯠꯇꯦ ꯅꯅꯝꯃꯅꯤ꯫ ꯅꯪꯁꯨ ꯏꯟꯊꯤꯅ ꯒ꯭ꯌꯥꯟ ꯇꯥꯅ ꯑꯃꯨꯛꯇꯗꯤ ꯃꯍꯥꯏꯌꯣ꯫ ꯅꯅꯝꯃꯁꯦ ꯂꯩꯀꯥꯏꯒꯤ ꯅꯅꯝꯃꯗꯤ ꯅꯠꯇꯦꯗꯅ꯫ ꯀꯔꯤ ꯋꯥꯔꯤꯅꯣ ꯆꯤꯛꯊꯅꯔꯝꯃꯤꯕꯗꯨꯕꯣ? ꯏꯃꯥꯁꯦ ꯃꯃꯤꯠꯁꯨ ꯀꯌꯥ ꯎꯗ꯭ꯔꯦ, ꯁꯤꯅꯦꯃꯥ ꯌꯦꯡꯉꯨꯁꯦ ꯍꯥꯏꯗꯨꯅ ꯇꯠꯂꯝꯃꯤꯕ꯫ ꯅꯪꯗꯤ ꯀꯔꯦꯝ ꯀꯊꯥꯏꯅꯗꯨꯅ ꯑꯗꯨꯝ ꯂꯩꯌꯨ ꯏꯕꯦꯝꯃ꯫ ꯏꯃꯥ, ꯍꯥꯎꯗꯦ꯫ ꯍꯧꯗꯦ, ꯍꯧꯗꯦ, ꯃꯇꯝ ꯆꯥꯗ꯭ꯔꯦ, ꯈꯔ ꯍꯧꯗꯣꯛꯄꯤꯔꯨꯔꯣ ꯏꯕꯦꯝꯃ꯫ ꯏꯅꯝꯃ꯫ ꯀꯩꯅꯣ? ꯏꯅꯝꯃꯅ ꯈꯜꯂꯤ ꯋꯥꯈꯜꯁꯦ ꯀꯔꯤꯅꯣ? ꯀꯔꯤ ꯇꯧꯔꯒꯦ ꯍꯥꯏꯕ? ꯏꯅꯝꯃꯅ ꯌꯨꯝꯁꯤꯗ ꯁꯨꯝ ꯂꯩꯁꯤꯟꯗꯨꯅ ꯂꯩꯔꯤꯕꯁꯤꯕꯨ ꯇꯥꯃꯣꯗꯨꯕꯨ ꯌꯨꯝꯁꯤꯗ ꯌꯥꯑꯣꯡ ꯏꯜꯍꯜꯂꯒꯦ ꯈꯜꯂꯤꯕ꯭ꯔꯣ? ꯅꯠꯇ꯭ꯔꯒ ꯏꯅꯝꯃꯅ ꯇꯥꯃꯣꯗꯨꯕꯨ ꯂꯥꯞꯊꯣꯛꯂꯒꯦ ꯍꯥꯏꯅ ꯁꯤꯜꯂꯤꯕ꯭ꯔꯣ? ꯅꯈꯣꯏ ꯑꯅꯤꯅ ꯇꯣꯂꯣꯞ ꯆꯥꯔꯒ ꯏꯅꯝꯃꯕꯨ ꯈꯨꯠꯇ ꯍꯥꯝꯗꯨꯅ ꯄꯤꯖꯅꯤ ꯍꯥꯏꯈꯤꯗꯥꯏꯅꯦ? ꯆꯠꯂꯣ ꯍꯥꯏꯔꯤꯔꯣ? ꯐꯥꯒꯤ ꯇꯧꯔꯛꯀꯅꯨ ꯏꯅꯝꯃ꯫ ꯊꯛꯈꯥ ꯋꯥꯡꯃꯂꯥꯅ ꯍꯥꯏꯔꯤꯕ ꯋꯥꯁꯦ ꯀꯔꯤ ꯂꯩꯕꯒꯦ ꯃꯨꯟꯅ ꯈꯟꯊꯕꯤꯌꯨ꯫ ꯀꯌꯥꯃꯨꯛ ꯆꯝꯅ ꯂꯩꯕ ꯇꯥꯔꯒꯁꯨ ꯃꯤꯑꯣꯏꯕꯒꯤ ꯑꯍꯣꯡꯕꯗꯤ ꯈꯔ ꯈꯔ ꯈꯪꯅ ꯆꯠꯄ ꯐꯩꯌꯦ꯫ ꯍꯌꯦꯡ ꯈꯨꯗꯣꯡꯊꯤꯕ ꯊꯣꯛꯂꯛꯄꯗ ꯃꯤꯉꯣꯟꯗ ꯏꯍꯨꯠ ꯁꯤꯟꯕꯤꯌꯨ ꯍꯥꯏꯕ ꯌꯥꯔꯣꯏꯌꯦ꯫ ꯅꯆꯟꯅꯨꯄꯤꯅ ꯍꯥꯏꯔꯤꯕꯁꯦ ꯑꯆꯨꯝꯕꯅꯤ ꯏꯕꯦꯝꯃ꯫ ꯏꯃꯥꯒꯤ ꯏꯕꯦꯝꯃ, ꯅꯪ ꯏꯃꯥꯒꯤꯗꯃꯛꯇ ꯀꯔꯤꯁꯨ ꯈꯜꯂꯨꯔꯒꯅꯨ꯫ ꯅꯄꯨꯔꯣꯏꯕꯒꯤ ꯅꯥꯛꯇ ꯆꯠꯂꯨ꯫ ꯏꯅꯝꯃ, ꯑꯩꯁꯨ ꯆꯤꯟꯗ ꯑꯗꯨꯛ ꯍꯥꯏꯖꯕ ꯍꯥꯏꯕꯗꯨꯅꯤꯅꯦ꯫ ꯏꯅꯝꯃꯅ ꯑꯥꯗ ꯂꯩꯈ꯭ꯔꯕ ꯃꯇꯝꯗ ꯂꯩꯐꯝ ꯈꯪꯂꯣꯏꯗꯕꯗꯤ ꯑꯩꯅꯤꯅꯦ꯫ ꯏꯅꯝꯃ ꯂꯩꯕꯒꯤ ꯅꯄꯥꯅ ꯑꯩꯅ ꯑꯉꯥꯡ ꯃꯆꯥꯒꯨꯝ ꯂꯩꯕ ꯐꯪꯖꯕꯅꯤ꯫ ꯑꯗꯨꯕꯨ ꯑꯩꯈꯣꯏꯒꯤ ꯉꯥꯛꯇ ꯌꯦꯡꯕꯗꯁꯨ ꯌꯥꯗꯦ꯫ ꯅꯨꯄꯥꯒꯤ ꯄꯨꯛꯆꯦꯜꯕꯨ ꯀꯅꯥꯅ ꯈꯪꯕ ꯉꯝꯒꯗꯒꯦ? ꯌꯨꯝꯕꯥꯟꯅꯔꯤꯕ ꯅꯨꯄꯥ ꯅꯨꯄꯤ ꯐꯥꯎꯕ ꯄꯦꯟꯅꯔꯛꯇꯕꯗꯒꯤ ꯃꯥꯅ ꯃꯥꯅ ꯄꯥꯝꯕ ꯂꯝꯕꯤꯗ ꯆꯠꯅꯕ ꯌꯥꯎꯔꯤꯕꯅꯦ꯫ ꯃꯗꯣ ꯏꯅꯝꯃꯗꯁꯨ ꯊꯣꯛꯂꯣꯏ ꯍꯥꯏꯅꯤꯡꯉꯥꯏ ꯂꯩꯇꯦ꯫ ꯏꯅꯦ꯫ ꯍꯦ, ꯅꯪꯅ ꯑꯃꯨꯛ ꯀꯗꯥꯏꯗ ꯆꯠꯀꯗꯧꯔꯤꯕꯅꯣ, ꯏꯕꯦꯝꯃ? ꯏꯃꯥ, ꯁꯅꯥꯔꯩꯈꯣꯏꯗ ꯅꯍꯥꯟꯒꯤ ꯄꯩꯁꯥꯗꯣ ꯈꯔ ꯄꯤꯊꯣꯛꯂꯨꯈꯤꯒꯦ꯫ ꯑꯣ, ꯑꯗꯨꯗꯤ ꯊꯨꯅ ꯍꯜꯂꯛꯎꯀꯣ꯫ ꯏꯕꯦꯝꯃ, ꯑꯉꯥꯡꯗꯣ ꯃꯇꯝ ꯆꯥꯗ꯭ꯔꯦ, ꯈꯔ ꯍꯧꯗꯣꯛꯄꯤꯔꯨꯔꯣ꯫ ꯏꯃꯥꯅꯦ, ꯄꯂꯥꯡꯈꯣꯛꯇ ꯐꯤ ꯈꯔ ꯂꯩꯍꯧꯔꯤ, ꯁꯤꯇꯒ ꯂꯧꯁꯟꯕꯤꯔꯛꯈꯤꯒꯦ꯫ ꯍꯦ, ꯉꯥꯏꯈꯣ꯫ ꯀꯩ ꯍꯥꯏꯒꯦ, ꯏꯆꯦ? ꯉꯝꯗ꯭ꯔꯕꯗꯤ ꯌꯨꯝꯁꯤꯗ ꯍꯟꯖꯜꯂꯛꯄ ꯍꯩꯇ꯭ꯔꯦꯅꯦ ꯅꯪ꯫ ꯑꯁ, ꯑꯩꯈꯣꯏ ꯑꯣꯐꯤꯁꯀꯤ ꯏꯃꯥꯟꯅꯕ ꯑꯃꯒꯤ ꯁ꯭ꯋꯁꯇꯤ ꯌꯥꯎꯔꯦ꯫ ꯈꯔ ꯊꯛꯆꯜꯂꯛꯂꯦ, ꯅꯠꯇ꯭ꯔꯥ? ꯑꯁ, ꯀꯥꯏ ꯊꯛꯇꯦ꯫ ꯅꯆꯤꯟꯗꯣ ꯊꯤꯒꯅꯨ꯫ ꯅꯪꯅ ꯇꯧꯕ ꯊꯕꯛ ꯑꯩꯅ ꯈꯪꯂꯣꯏ ꯈꯟꯕ꯭ꯔꯣ? ꯍꯥ? ꯑꯩꯕꯨꯗꯤ ꯑꯩ ꯑꯣꯏꯈ꯭ꯔꯦ꯫ ꯏꯃꯥꯅ ꯍꯤꯡꯂꯤꯕ ꯃꯈꯩ ꯏꯃꯥꯅ ꯄꯥꯝꯗꯕ ꯊꯕꯛ ꯇꯧꯒꯅꯨ ꯍꯥꯏꯕꯁꯦ ꯑꯩꯅ ꯀꯌꯥꯔꯛ ꯍꯟꯅ ꯍꯥꯏꯈ꯭ꯔꯕ ꯅꯠꯇ꯭ꯔꯥ? ꯏꯆꯦ, ꯑꯩꯈꯣꯏ ꯏꯃꯥꯟꯅꯕꯗꯣ ꯃꯥꯅ ꯍꯦꯛ ꯌꯥꯝꯃꯟꯗꯅ ꯅꯃꯥꯟꯅꯕꯗ ꯇꯥꯏꯅꯒꯅꯨ꯫ ꯃꯇꯨꯡ ꯃꯅꯥꯎ ꯑꯃꯨꯛꯀ ꯇꯧꯔꯕ ꯑꯩꯕꯨ ꯐꯠꯇꯦ ꯍꯥꯏꯒꯅꯨ꯫ ꯍꯣꯏ, ꯏꯆꯦ꯫ ꯉꯥꯏꯈꯣ, ꯏꯆꯦ ꯋꯥ ꯍꯥꯏꯈꯤꯒꯦ꯫ ꯀꯩ ꯍꯥꯏꯅꯣ, ꯏꯆꯦ? ꯀꯩ ꯍꯥꯏꯒꯦ, ꯏꯆꯦ? ꯏꯆꯦ, ꯅꯪ ꯒ꯭ꯌꯥꯟ ꯇꯥꯎꯅꯦ꯫ ꯏꯆꯦꯅ ꯁꯤꯜꯂꯤꯕꯁꯦ ꯅꯪꯒꯤ ꯐꯅꯕ ꯉꯥꯛꯇꯅꯤ꯫ ꯏꯆꯦ꯫ ꯏꯃꯥ ꯀꯌꯥꯝ ꯀꯨꯏꯅ ꯍꯤꯡꯈꯤꯅꯤ ꯈꯪꯗꯦ꯫ ꯄꯨꯝꯅꯃꯛ ꯅꯪꯒꯤ ꯅꯊꯛꯇ ꯂꯣꯏꯅ ꯇꯥꯒꯗꯧꯔꯤꯕꯅꯤ꯫ ꯏꯆꯦ꯫ ꯋꯥꯉꯥꯡ ꯁꯉꯥꯡ, ꯊꯛꯁꯤ ꯈꯥꯁꯤꯅ ꯅꯪꯒꯤ ꯅꯔꯜ ꯑꯣꯏꯒꯗꯧꯔꯤꯕꯅꯤ꯫ ꯏꯆꯦ, ꯅꯠꯇ꯭ꯔꯣ? ꯔꯨꯍꯤ! ꯔꯨꯍꯤ! ꯂꯩꯇꯕꯅꯤ꯫ ꯀꯥꯏ ꯆꯠꯈꯤꯒꯦ? ꯁꯅꯥꯔꯩꯈꯣꯏꯗ ꯄꯩꯁꯥ ꯊꯤꯜꯂꯨꯅꯤ ꯍꯥꯏꯗꯨꯅ ꯆꯠꯈꯤ꯫ ꯃꯁꯤ ꯅꯨꯄꯤꯁꯦ ꯑꯗꯨꯝꯅꯁꯨ ꯂꯩ꯫ ꯕꯔꯥꯕꯔ꯫ ꯍꯥꯏ, ꯍꯥꯏ, ꯀꯗꯥꯏꯗꯅꯣ ꯇꯧꯔꯤꯗꯨꯅ? ꯀꯗꯥꯏ ꯆꯠꯇꯣꯔꯤꯕꯅꯣ? ꯑꯁ, ꯀꯩꯁꯨ ꯆꯠꯂꯣꯏ꯫ ꯑꯁ, ꯀꯔꯤꯅꯣ? ꯀꯩꯁꯨ ꯆꯠꯂꯣꯏ ꯍꯥꯏꯔꯒ ꯑꯗꯣꯝꯗ ꯑꯃꯨꯛ ꯆꯠꯂꯤꯗꯨꯅ ꯀꯗꯥꯏꯗꯅꯣ? ꯑꯁ꯭ꯋꯥꯏꯕꯨꯛꯇꯅꯦꯕ꯫ ꯍꯦ, ꯊꯨꯅ ꯍꯟꯖꯜꯂꯛꯎꯀꯣ꯫ ꯐꯤꯕꯝꯗꯨꯒ꯫ ꯍꯩꯃꯥ, ꯀꯔꯤꯅꯣ ꯅꯪꯅ ꯑꯗꯨꯛ ꯃꯨꯟꯅ ꯑꯃꯨꯛ ꯌꯦꯡꯉꯤꯗꯨꯅ? ꯅꯍꯥꯟ ꯏꯅꯝꯃꯅ ꯑꯗꯨꯛ ꯊꯤꯅ ꯆꯩꯕ ꯃꯛꯇꯗ ꯉꯁꯤꯁꯨ ꯑꯃꯨꯛ꯫ ꯃꯇꯨꯡ ꯃꯅꯥꯎ ꯇꯧꯔꯔꯣꯏ ꯍꯥꯏꯔꯦ꯫ ꯑꯩꯅꯁꯨ ꯌꯥꯝꯅ ꯊꯤꯅ ꯉꯥꯡꯈ꯭ꯔꯕꯅꯤ꯫ ꯑꯣꯐꯤꯁꯇꯒꯤ ꯁ꯭ꯋꯁꯇꯤ ꯑꯃ ꯃꯈꯣꯏ ꯃꯌꯥꯝ ꯆꯠꯂꯨꯔꯕꯖꯥꯠꯅꯤ꯫ ꯏꯕꯦꯝꯃ, ꯍꯧꯖꯤꯛꯀꯥꯟꯁꯤꯗꯤꯅꯦ, ꯀꯟꯅꯁꯨ ꯍꯥꯏꯕ ꯌꯥꯗ꯭ꯔꯕꯅꯤ꯫ ꯃꯥꯗ ꯅꯠꯇꯦꯅꯦ꯫ ꯏꯕꯦꯝꯃ꯫ ꯇꯥ ꯏꯕꯨꯡꯉꯣ꯫ ꯀꯔꯤ ꯈꯟꯅꯔꯤꯕ ꯅꯈꯣꯏꯗꯤ? ꯀꯗꯣꯝꯗꯒꯤꯅꯣ ꯇꯥ ꯏꯕꯨꯡꯉꯣ, ꯏꯊꯥ ꯊꯥꯖꯗꯅ ꯂꯦꯡꯕꯤꯔꯛꯄꯁꯨ? ꯌꯥꯔꯦ꯫ ꯅꯆꯟ ꯚꯛꯇꯤ ꯑꯝꯇ ꯆꯣꯏꯆꯣ꯫ ꯇꯥ ꯏꯕꯨꯡꯉꯣ, ꯍꯛꯆꯥꯡꯗꯨꯕꯨ ꯈꯔ ꯅꯨꯡꯉꯥꯏꯕꯤꯔꯕꯣ? ꯍꯣꯏ, ꯍꯣꯏ꯫ ꯏꯕꯨꯡ ꯍꯛꯆꯥꯡ ꯈꯔ ꯅꯨꯡꯉꯥꯏꯔꯦ꯫ ꯍꯥꯏ, ꯍꯥꯏ, ꯅꯪ ꯃꯣꯔꯥ ꯄꯨꯔꯛꯎꯅꯦ, ꯏꯕꯦꯝꯃ꯫ ꯏꯅꯦ, ꯅꯪ ꯄꯥꯕꯨꯡꯒꯤ ꯆꯥꯕꯤꯗꯣ ꯂꯣꯜꯂꯨꯆꯣ꯫ ꯍꯣꯏ, ꯏꯅꯝꯃ꯫ ꯄꯥꯕꯨꯡ, ꯇꯥ ꯍꯥꯎꯅꯦ꯫ ꯄꯥꯕꯨꯡꯕꯨ ꯁꯤꯗ ꯁꯨꯝ ꯂꯥꯛꯄꯤꯕ꯭ꯔꯥ? ꯀꯗꯣꯝꯗ ꯅꯤꯡꯕꯤꯔꯨꯕꯅꯣ, ꯄꯥꯕꯨꯡ? ꯅꯃꯥꯒ ꯋꯥꯔꯤ ꯈꯔ ꯁꯥꯟꯅꯅꯤꯡꯗꯨꯅ ꯏꯄꯥ ꯇꯝꯗꯨꯅ ꯃꯐꯝ ꯑꯁꯤꯗ ꯂꯥꯛꯄꯅꯤ꯫ ꯏꯁꯨꯗꯤ ꯆꯥꯎꯔꯅꯤꯅꯤꯗ, ꯀꯗꯥꯏꯗ ꯂꯩꯈ꯭ꯔꯒꯦꯅꯦꯍꯦ? ꯇꯨꯝꯃꯤꯌꯦ, ꯄꯥꯕꯨꯡ꯫ ꯍꯥ? ꯇꯨꯝꯖꯈꯤꯁꯅꯨ, ꯌꯥꯔꯦ, ꯌꯥꯔꯦ꯫ ꯇꯥ ꯏꯕꯨꯡꯉꯣ, ꯅꯆꯟꯗ ꯀꯔꯤ ꯇꯥꯛꯄꯤꯒꯗꯕ? ꯋꯥ ꯍꯥꯏꯕꯕꯨ ꯑꯇꯩ ꯅꯠꯇꯦ, ꯏꯕꯦꯝꯃ꯫ ꯅꯆꯥ ꯏꯆꯥꯒꯤ ꯋꯥꯅꯤ, ꯏꯕꯦꯝꯃ꯫ ꯏꯕꯦꯝꯃꯁꯨ ꯈꯔ ꯐꯔꯕꯅꯤꯅ ꯏꯃꯧꯁꯦ ꯑꯥꯗ ꯂꯩꯅꯅꯕ ꯇꯧꯁꯤ꯫ ꯃꯥꯅꯤ, ꯃꯥꯅꯤ꯫ ꯅꯈꯣꯏ ꯑꯩꯈꯣꯏ ꯄꯪꯂꯥꯞ ꯂꯥꯞꯅꯕ ꯂꯝꯁꯨ ꯅꯠꯇꯦ꯫ ꯆꯠꯅ ꯊꯣꯛꯅ ꯂꯩꯕ ꯌꯥꯕ ꯃꯐꯝꯅꯤ꯫ ꯏꯕꯨꯡꯒꯤꯁꯨ ꯏꯆꯥ ꯑꯅꯤ ꯁꯨꯕ ꯅꯠꯇꯦꯗꯣ꯫ ꯌꯨꯝꯗꯨꯗ ꯏꯄꯥ ꯏꯆꯥꯇ ꯂꯩꯕꯗ ꯃꯥꯅ ꯁꯤꯗ ꯂꯩꯈ꯭ꯔꯒ ꯏꯊꯟꯇ ꯌꯨꯝꯗꯨꯗ ꯂꯩꯕꯗꯨꯁꯨ ꯑꯍꯜꯒ ꯑꯣꯏꯁꯤꯜꯂꯛꯂꯦ꯫ ꯃꯤꯠ ꯅꯥꯅꯒ ꯐꯠꯆꯤꯜꯂꯛꯇ꯭ꯔꯦ꯫ ꯏꯕꯨꯡꯁꯨ ꯏꯅꯨꯡ ꯅꯨꯡꯉꯥꯏꯇ꯭ꯔꯦ꯫ ꯆꯨꯝꯃꯤ, ꯆꯨꯝꯃꯤ꯫ ꯃꯆꯥꯕꯨ ꯅꯨꯡꯁꯤꯗꯕ ꯃꯃꯥ ꯃꯄꯥꯗꯤ ꯂꯩꯕ ꯅꯠꯇꯕꯅꯤꯅ ꯃꯥꯅ ꯃꯆꯥ ꯎꯅꯤꯡꯗꯨꯅ ꯅꯣꯡꯃ ꯅꯤꯅꯤ ꯁꯤꯗ ꯂꯩꯈꯤꯕꯗꯣ ꯊꯤꯡꯂꯨꯕ ꯌꯥꯔꯤꯕ꯭ꯔꯥꯗꯣ? ꯏꯁ, ꯏꯁꯨꯒꯤ ꯃꯁꯛ ꯌꯦꯡꯅꯤꯡꯉꯩꯗ꯫ ꯆꯥꯎꯔꯕꯅꯤ ꯇꯥ ꯏꯕꯨꯡꯉꯣ꯫ ꯃꯁꯛ ꯑꯁꯨ ꯑꯣꯟꯊꯣꯛꯅ ꯐꯖꯈ꯭ꯔ ꯄꯣꯠꯅꯤ ꯇꯥ ꯏꯕꯨꯡꯉꯣ꯫ ꯑꯃꯁꯨ ꯑꯃꯁꯨ ꯀꯥꯏꯗꯅꯕ ꯁꯤꯜꯂꯁꯤ ꯍꯥꯏꯒꯦ ꯂꯥꯛꯄꯅꯤ, ꯏꯕꯦꯝꯃ꯫ ꯆꯨꯝꯃꯤ, ꯆꯨꯝꯃꯤ ꯇꯥ ꯏꯕꯨꯡꯉꯣ꯫ ꯏꯕꯨꯡꯅ ꯁꯣꯟꯖꯤꯜꯂꯛꯂꯕꯅꯤꯅ ꯏꯆꯥ ꯏꯃꯧꯒꯤ ꯁꯦꯕꯥꯁꯨ ꯄꯥꯡꯂꯛꯂꯦꯅꯦꯍꯦ, ꯁꯥꯟꯇꯤꯃꯥ꯫ ꯆꯨꯝꯃꯤ, ꯆꯨꯝꯃꯤ ꯇꯥ ꯏꯕꯨꯡꯉꯣ꯫ ꯍꯥꯏ ꯔꯣꯍꯤꯅꯤ꯫ ꯍꯥꯏ, ꯅꯪ ꯉꯥ ꯃꯩꯆꯥꯗꯨꯕꯨ ꯂꯣꯏꯗ꯭ꯔꯤꯕꯣ? ꯂꯣꯏꯔꯦ, ꯂꯣꯏꯔꯦ, ꯏꯃꯥ꯫ ꯄꯨꯔꯛꯑꯣꯅꯦ, ꯀꯩꯗꯧꯔꯤꯒꯦꯅꯦ ꯅꯪꯕꯣ? ꯃꯥꯃ꯫ ꯍꯥꯎꯅꯦ꯫ ꯏꯃꯥꯒꯤꯁꯨ ꯆꯥꯏꯌꯣ꯫ ꯑꯣ꯫ ꯏꯕꯦꯝꯃ, ꯁꯤ ꯄꯥꯏꯁꯟꯀꯣꯁꯦ, ꯐꯤꯁꯤꯡꯁꯦ꯫ ꯄꯥꯕꯨꯡ꯫ ꯍꯥꯎꯅꯦ꯫ ꯇꯥꯃꯣꯕꯨ ꯌꯨꯝꯗ ꯍꯜꯂꯛꯇꯦ ꯍꯥꯏꯕ꯫ ꯍꯥꯏ, ꯅꯪꯒꯤꯁꯤꯗ ꯂꯩꯔꯨꯏ ꯍꯥꯏꯗꯨꯅ ꯃꯥꯗꯤ ꯅꯤꯅꯤꯁꯨ ꯍꯜꯂꯛꯇꯦ, ꯍꯨꯝꯅꯤꯁꯨ ꯍꯜꯂꯛꯇꯦ ꯍꯥꯏ꯫ ꯇꯥꯃꯣꯕꯣ? ꯍꯣꯏꯅꯦ꯫ ꯇꯥꯃꯣꯗꯤ ꯌꯨꯝꯁꯤꯗ ꯂꯥꯛꯈꯤꯗꯕ ꯀꯨꯏꯔꯦ, ꯄꯥꯕꯨꯡ꯫ ꯀꯔꯤ? ꯀꯔꯤ ꯍꯥꯏꯕ? ꯑꯉꯥꯡꯒꯤ ꯆꯥꯛꯎꯝꯕ ꯐꯥꯎꯕ ꯊꯕꯛ ꯆꯤꯜꯂꯤ ꯍꯥꯏꯗꯨꯅ ꯂꯥꯛꯈꯤꯗꯦ, ꯄꯥꯕꯨꯡ꯫ ꯀꯔꯤꯅꯣꯅꯦ ꯍꯥꯏꯔꯤꯁꯤꯕꯨ, ꯁꯥꯟꯇꯤꯃꯥ? ꯇꯥ ꯏꯕꯨꯡꯉꯣ, ꯃꯄꯥꯗꯤ ꯌꯨꯝꯁꯤꯗ ꯂꯥꯛꯈꯤꯗꯕ ꯀꯨꯏꯔꯦ꯫ ꯏꯁꯨꯒꯤ ꯆꯥꯛꯎꯝꯕꯗꯨꯁꯨ ꯃꯃꯥꯅꯗꯤ ꯃꯄꯥꯕꯨ ꯌꯥꯎꯍꯟꯖꯅꯤꯡꯗꯨꯅ ꯃꯧꯄ꯭ꯋꯥ ꯊꯥꯗꯨꯅ ꯀꯧꯍꯟꯕꯅꯤ꯫ ꯑꯗꯨꯕꯨ ꯏꯁꯨꯒꯤ ꯂꯤꯛ ꯈꯨꯖꯤ ꯁꯥꯕ ꯅꯪꯍꯧꯗ꯭ꯔꯦ, ꯂꯥꯛꯄ ꯏꯀꯥꯏꯔꯦ ꯍꯥꯏꯕꯗꯒꯤ ꯂꯥꯛꯈꯤꯗꯕꯗꯒꯤ ꯑꯗꯨꯝ ꯂꯥꯛꯈꯤꯗ꯭ꯔꯦꯅꯦ ꯇꯥꯏꯕꯨꯡꯉꯣ꯫ ꯏꯁ! ꯃꯥꯕꯨ ꯄꯣꯛꯄ ꯃꯄꯥ ꯑꯩꯉꯣꯟꯗ ꯆꯥꯎꯅ ꯃꯤꯠꯂꯝꯃꯦꯗ꯫ ꯏꯁꯨ ꯑꯁꯤꯒꯤ ꯆꯥꯎꯝꯕꯒꯤ ꯃꯇꯥꯡꯗ ꯇꯣꯂꯣꯞ ꯐꯪꯕ ꯃꯇꯥꯡ ꯊꯣꯛꯇꯦ꯫ ꯂꯤꯛ ꯈꯨꯖꯤ ꯁꯥꯅꯅꯕ ꯂꯨꯄꯥ 5,000 ꯈꯛꯇ ꯄꯤꯌꯨ ꯍꯥꯏꯗꯨꯅ ꯄꯤꯈꯤꯕꯅꯤ꯫ ꯑꯗꯨꯒ ꯁꯣꯝꯗꯅ ꯑꯣꯟꯅ ꯇꯩꯅꯕ ꯄꯥꯎ ꯉꯥꯛꯇ ꯇꯥꯔꯦ꯫ ꯏꯁ, ꯕꯦꯝꯃ, ꯏꯄꯥꯅ ꯍꯥꯏꯕ ꯏꯜꯂꯨ꯫ ꯑꯥꯗ ꯆꯠꯅꯅꯕ ꯇꯧꯁꯤ꯫ ꯃꯃꯥ ꯃꯄꯥꯅ ꯌꯦꯡꯁꯤꯟꯕꯤꯗ꯭ꯔꯕ ꯃꯆꯥꯅ ꯂꯝꯒꯤ ꯁꯥ ꯑꯣꯏꯗꯨꯅ ꯃꯥꯡꯕꯒꯨꯝ, ꯅꯨꯄꯤ ꯑꯣꯏꯕꯤꯅ ꯆꯦꯛꯀꯣꯟ ꯅꯥꯀꯣꯟꯕꯤꯗ꯭ꯔꯕ ꯅꯨꯄꯥꯗꯤ ꯊꯃꯣꯏ ꯋꯥꯔꯛꯄ ꯉꯝꯗꯕꯗꯒꯤ ꯂꯝꯕꯤ ꯂꯝꯐꯥꯡꯅꯔꯛꯄꯅꯤ꯫ ꯏꯆꯥ ꯃꯥꯕꯨ ꯊꯥꯒꯠꯇꯨꯅ ꯍꯥꯏꯕ ꯅꯠꯇꯦꯀꯣ, ꯑꯁꯨꯝ ꯇꯧꯔꯝꯗꯕ ꯏꯆꯥꯅꯤꯗ꯫ ꯐꯅꯤ, ꯐꯅꯤ, ꯇꯥꯏꯕꯨꯡꯉꯣ꯫ ꯑꯩꯈꯣꯏꯁꯨ ꯏꯃꯥ ꯏꯆꯥ ꯄꯨꯟꯅ ꯈꯟꯅꯖꯔꯝꯃꯤꯕ ꯑꯁꯤꯅꯤ꯫ ꯏꯕꯦꯝꯃ꯫ ꯏꯆꯥꯕꯨ ꯊꯨꯅ ꯊꯤꯟꯖꯔꯛꯀꯦ꯫ ꯄꯨꯝꯅꯃꯛ ꯏꯆꯥꯅ ꯂꯥꯟꯕ ꯉꯥꯛꯇꯅꯦ꯫ ꯏꯌꯥꯒꯤ ꯃꯔꯥꯜ ꯑꯃꯠꯇ ꯅꯠꯇꯦ, ꯇꯥꯏꯕꯨꯡꯉꯣ꯫ ꯍꯧꯈꯤꯕꯁꯤꯡ ꯑꯗꯣ ꯍꯧꯈ꯭ꯔꯁꯅꯨ, ꯏꯕꯦꯝꯃ꯫ ꯇꯨꯡꯗ ꯊꯣꯛꯇꯅꯕ ꯃꯃꯥ ꯃꯄꯥ ꯑꯣꯏꯕ ꯑꯩꯈꯣꯏꯅ ꯁꯤꯜꯂꯒ ꯂꯣꯏꯔꯦꯗꯅ꯫ ꯕꯦꯝꯃ, ꯅꯪꯅ ꯇꯥꯔꯤꯕ ꯄꯥꯎ ꯃꯌꯥꯝ ꯑꯁꯦ ꯌꯨꯝꯒꯤ ꯅꯨꯄꯤ ꯑꯃ ꯑꯣꯏꯅ ꯅꯨꯡꯉꯥꯏꯐꯝ ꯊꯣꯛꯇꯦ꯫ ꯄꯨꯝꯅꯃꯛ ꯑꯁꯤꯕꯨ ꯉꯥꯛꯊꯣꯛꯄꯗꯤ ꯑꯩꯈꯣꯏꯒꯤ ꯏꯊꯧ ꯅꯠꯇꯦꯅꯦ꯫ ꯅꯨꯄꯤ ꯑꯣꯏꯕꯤ ꯅꯈꯣꯏꯒꯤ ꯅꯊꯧꯅꯤꯅꯦ꯫ ꯑꯗꯨꯗꯤ ꯏꯄꯥ ꯑꯃꯨꯛ ꯌꯧꯔꯒꯦꯀꯣ꯫ ꯁꯥꯟꯇꯤꯃꯥ꯫ ꯇꯥꯏꯕꯨꯡꯉꯣ꯫ ꯏꯕꯨꯡ ꯑꯃꯨꯛ ꯌꯧꯔꯦꯀꯣ꯫ ꯇꯥꯏꯕꯨꯡꯉꯣ, ꯅꯆꯟ ꯚꯛꯇꯤ ꯑꯝꯇ꯫ ꯌꯥꯔꯦ, ꯌꯥꯔꯦ꯫ ꯏꯕꯦꯝꯃ, ꯅꯪ ꯄꯥꯕꯨꯡꯃꯛ ꯍꯦꯛ ꯂꯥꯛꯇꯨꯅ ꯍꯥꯏꯔꯝꯃꯕꯅꯤꯅ ꯅꯪ ꯇꯔꯥꯏ ꯇꯔꯥꯏ ꯈꯟꯕ ꯌꯥꯕ ꯅꯠꯇꯦꯀꯣ꯫ ꯏꯃꯥ ꯉꯝꯗ꯭ꯔꯕꯁꯨ ꯉꯝꯗꯅ ꯑꯋꯥꯡ ꯊꯪꯕꯒꯤ ꯅꯪꯒꯤ ꯃꯥꯝꯇꯣꯝꯕꯗ ꯑꯐꯕ ꯅꯨꯃꯤꯠ ꯑꯃꯈꯛꯇ ꯌꯦꯡꯍꯜꯂꯨ꯫ ꯏꯃꯥꯒꯤ ꯏꯕꯦꯝꯃ, ꯅꯪ ꯏꯃꯥꯒꯤꯗꯃꯛꯇ ꯀꯔꯤꯁꯨ ꯈꯜꯂꯨꯔꯒꯅꯣ꯫ ꯅꯄꯨꯔꯣꯏꯕꯒꯤ ꯅꯥꯛꯇ ꯆꯠꯂꯣ ꯀꯩꯗꯧꯒꯦ? ꯏꯃꯥ ꯋꯥꯅꯅꯕꯅꯦ꯫ ꯌꯦꯡꯕꯤꯔꯨꯔꯒꯅꯨ ꯏꯃꯥ꯫ ꯑꯩ ꯍꯌꯦꯡ ꯑꯌꯨꯛ ꯉꯟꯇꯥ ꯁꯣꯏꯗꯅ ꯆꯠꯈ꯭ꯔꯒꯦ ꯏꯃꯥ꯫ ꯏꯔꯥꯏꯕꯛꯇ ꯇꯝꯕꯤꯔꯝꯂꯕ ꯑꯋꯥ ꯅꯨꯡꯉꯥꯏꯕꯨ ꯑꯐꯕ ꯅꯨꯃꯤꯠ ꯊꯥꯅꯈꯛ ꯊꯩꯗꯣꯛꯄ ꯉꯝꯕ ꯍꯧꯅꯗꯦ ꯏꯃꯥ꯫ ꯑꯩ ꯈꯪꯉꯦ, ꯄꯨꯝꯅꯃꯛ ꯑꯩꯇꯅ ꯂꯥꯟꯕ ꯇꯥꯔꯛꯀꯅꯤ ꯍꯥꯏꯕ꯫ ꯑꯗꯨꯕꯨ ꯏꯃꯥ, ꯏꯃꯥꯒꯤ ꯃꯤꯃꯥꯟꯅꯗ꯭ꯔꯕ ꯐꯤꯕꯝꯁꯤꯗ ꯊꯧꯔꯤ ꯑꯣꯏꯗꯨꯅ ꯅꯆꯥꯒꯤ ꯈꯣꯡꯁꯦ ꯄꯨꯟꯈꯤꯗꯨꯅ ꯅꯆꯥ ꯈꯣꯡꯕ ꯏꯃꯥ! ꯑꯩꯈꯣꯏꯁꯤ ꯀꯩꯗꯧꯔꯒꯦ? ꯑꯥꯗ ꯂꯩꯅ ꯃꯥꯃꯗꯣ ꯍꯧꯖꯤꯛ ꯀꯧꯕ ꯂꯥꯛꯂꯝꯃꯤ꯫ ꯑꯩꯈꯣꯏꯁꯦ ꯀꯩꯗꯧꯕ ꯆꯠꯄ ꯇꯥꯕ? ꯀꯗꯥꯏꯗ ꯑꯃꯨꯛ ꯆꯠꯇꯧꯔꯤꯅꯣ? ꯑꯩꯅꯦ, ꯏꯆꯦꯅ ꯆꯥꯅꯕ ꯉꯥ ꯃꯆꯥ ꯑꯝꯇ ꯂꯩꯔꯨꯒꯦꯗ꯫ ꯏꯆꯦ, ꯂꯩꯔꯨꯔꯒꯅꯨ꯫ ꯏꯆꯦ꯫ ꯏꯆꯦ ꯀꯔꯤꯁꯨ ꯆꯥꯅꯤꯡꯗꯦ꯫ ꯑꯗꯨꯒꯤ ꯁꯔꯨꯛ ꯏꯆꯦ ꯋꯥ ꯍꯥꯏꯒꯦ, ꯏꯆꯦꯒꯤ ꯅꯥꯛꯇ ꯂꯥꯛꯑꯣ꯫ ꯏꯆꯦ꯫ ꯏꯆꯦꯒꯤ ꯏꯕꯨꯡꯉꯣ, ꯏꯆꯦ ꯂꯤꯄꯥꯅ ꯏꯃꯥꯒꯤ ꯃꯇꯥꯗ ꯀꯔꯝꯅ ꯄꯨꯟꯁꯤ ꯂꯦꯜꯂꯛꯄꯒꯦ ꯍꯥꯏꯕꯗꯣ ꯅꯤꯡꯁꯤꯡꯂꯒ ꯅꯪ ꯏꯃꯥꯕꯨ ꯅꯤꯡꯊꯤꯅ ꯊꯝꯕꯤꯌꯨꯀꯣ꯫ ꯃꯤꯃꯥꯟꯅꯗ꯭ꯔꯕ ꯏꯃꯥꯅꯦ ꯅꯆꯦ ꯑꯩꯗꯤ꯫ ꯌꯨꯝꯅꯥꯛ ꯁꯥꯒꯩ ꯇꯣꯉꯥꯟꯈ꯭ꯔꯕꯤ, ꯃꯤꯒꯤ ꯈꯗꯥꯡ ꯃꯈꯥꯗ ꯍꯤꯡꯂꯕꯤ ꯅꯆꯦꯅꯦ꯫ ꯅꯆꯦ ꯑꯩꯅ ꯏꯄ꯭ꯋꯥꯒꯤ ꯃꯐꯝꯗꯒꯤ ꯅꯤꯒꯗꯕꯗꯤ ꯏꯃꯥꯒꯤ ꯄꯨꯟꯁꯤꯅ ꯑꯔꯣꯏꯕ ꯌꯥꯍꯤꯞ ꯇꯥꯟꯗ꯭ꯔꯤ ꯐꯥꯎꯕꯗꯪꯅꯤ꯫ ꯅꯪ ꯅꯆꯦ ꯑꯩꯒꯤ ꯃꯤꯠꯁꯤꯗ ꯋꯥꯖꯔꯕꯤ ꯏꯃꯥꯒꯤ ꯃꯃꯤꯠꯇꯒꯤ ꯑꯋꯥꯕꯒꯤ ꯄꯤꯔꯥꯡꯇꯗꯤ ꯁꯤꯟꯊꯍꯜꯂꯛꯀꯅꯨꯀꯣ꯫ ꯏꯆꯦꯒꯤ ꯏꯕꯨꯡꯉꯣ꯫ ꯏꯆꯦ! ꯏꯕꯨꯡꯉꯣ, ꯄꯥꯕꯨꯡ꯫ ꯑꯩꯅ ꯁꯨꯛꯌꯥ ꯌꯥꯗꯦ ꯍꯥꯏꯗꯨꯅꯅꯦ, ꯃꯁꯥꯃꯛꯅ ꯄꯥꯕꯨꯡ꯫ ꯃꯥꯅ ꯇꯧꯔꯛꯂꯤꯕ ꯊꯕꯛ ꯑꯁꯦ ꯃꯄꯥ ꯑꯩꯕꯨ ꯆꯉꯥꯟ ꯍꯥꯠꯄꯅꯤ꯫ ꯉꯔꯥꯡꯗꯒꯤ ꯏꯃꯧ ꯑꯗꯣ ꯉꯁꯤ ꯁꯣꯏꯗꯅ ꯂꯥꯛꯂꯒꯅꯤ ꯍꯥꯏꯗꯨꯅ ꯃꯁꯥꯃꯛꯇꯁꯨ ꯍꯥꯏꯈ꯭ꯔꯤꯕ꯫ ꯏꯃꯧ ꯑꯁꯤꯁꯨ ꯑꯍꯜ ꯑꯩꯈꯣꯏꯅ ꯍꯥꯏꯅ ꯁꯤꯡꯅꯗꯅ ꯂꯧꯈꯤꯕ ꯅꯠꯇꯦ ꯏꯕꯨꯡꯉꯣ꯫ ꯄꯥꯕꯨꯡ꯫ ꯄꯥꯕꯨꯡ, ꯀꯨꯃꯥꯔ ꯁꯥꯍꯦꯕꯀꯤ ꯃꯇꯥꯡꯁꯤꯗ ꯑꯩꯁꯨ ꯆꯦꯟꯅꯕꯤꯔꯕꯅꯤꯅ ꯑꯩꯕꯨ ꯊꯥꯖꯕꯤꯗꯕꯒꯤ ꯋꯥꯗꯤ ꯈꯪꯗ꯭ꯔꯦ ꯄꯥꯕꯨꯡ꯫ ꯃꯃꯥꯡꯗꯒꯤ ꯍꯧꯅ ꯑꯩꯗꯤ ꯌꯥꯝꯅ ꯈꯥꯝꯖꯕꯅꯦ ꯄꯥꯕꯨꯡ꯫ ꯏꯕꯨꯡꯉꯣ꯫ ꯄꯥꯕꯨꯡ꯫ ꯏꯄꯥꯅ ꯍꯥꯏꯕ ꯏꯜꯂꯨ꯫ ꯌꯦꯡꯉꯣ, ꯅꯪ ꯍꯧꯖꯤꯛꯃꯛ ꯃꯥꯒꯤ ꯃꯅꯥꯛꯇ ꯆꯠꯂꯒꯅꯦ, ꯃꯥ ꯍꯧꯖꯤꯛ ꯑꯩꯒꯤ ꯅꯥꯛꯇ ꯊꯨꯅ ꯑꯃꯨꯛꯇ ꯊꯥꯔꯛꯎ ꯏꯕꯨꯡꯉꯣ꯫ ꯆꯠꯂꯣ ꯏꯕꯨꯡꯉꯣ꯫ ꯐꯅꯤ ꯄꯥꯕꯨꯡ꯫ ꯏꯆꯥꯅꯤ ꯍꯥꯏꯗꯨꯅ ꯑꯅꯤꯁꯨꯕ ꯅꯠꯇꯦꯀꯣ꯫ ꯏꯆꯥ ꯑꯃꯇꯪ ꯄꯣꯛꯆꯕꯗ ꯃꯄꯥꯒꯤ ꯃꯥꯏ ꯆꯣꯞꯅꯕ ꯊꯕꯛ ꯉꯥꯛꯇ ꯍꯦꯛ ꯇꯧꯏꯗ꯫ ꯏꯁ! ꯌꯧꯔꯛꯑꯦꯗꯅ꯫ ꯀꯔꯤꯅꯣꯅꯦ ꯑꯩꯅ ꯍꯧꯖꯤꯛ ꯇꯧꯒꯗꯧꯔꯤꯕꯁꯤꯕꯨ? ꯂꯥꯎ, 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 ꯂꯥꯎ꯫ ꯇꯥꯏꯕꯨꯡꯉꯣ, ꯅꯆꯟ ꯌꯧꯖꯔꯛꯑꯦ, ꯇꯥꯏꯕꯨꯡꯉꯣ꯫ ꯏꯕꯦꯝꯃ꯫ ꯄꯥꯕꯨꯡ, ꯃꯥꯃ, ꯅꯁꯨꯁꯦ ꯀꯌꯥꯝ ꯆꯥꯎꯔꯒꯦ ꯌꯦꯡꯗꯧꯅꯦ꯫ ꯆꯥꯎꯗꯧ ꯃꯥꯟꯗ꯭ꯔꯥ? ꯅꯤꯡꯉꯥꯏꯗꯗꯤ ꯄꯨꯔꯥ ꯃꯄꯥꯅꯤ, ꯃꯥꯃ꯫ ꯇꯥꯏꯕꯨꯡꯉꯣ, ꯏꯅꯨꯡ ꯅꯨꯡꯉꯥꯏꯇꯅ ꯎꯕꯕꯨ ꯍꯛꯆꯥꯡꯗꯨꯕꯨ ꯈꯔ ꯅꯨꯡꯉꯥꯏꯕꯤꯗꯕ꯭ꯔꯣ, ꯇꯥꯏꯕꯨꯡꯉꯣ? ꯏꯕꯦꯝꯃ, ꯏꯕꯦꯅꯤ꯫ ꯇꯥꯏꯕꯨꯡꯉꯣ꯫ ꯏꯕꯨꯡ, ꯀꯔꯤ ꯍꯥꯏꯒꯗꯕꯅꯣ ꯈꯪꯗ꯭ꯔꯦꯅꯦ꯫ ꯑꯩꯒꯤ ꯏꯆꯥꯗꯣ ꯃꯕꯨꯛ ꯌꯥꯝꯅ ꯐꯠꯂꯝꯗ꯭ꯔꯦ꯫ ꯑꯩꯈꯣꯏ ꯄꯨꯝꯅꯃꯛꯄꯨ꯫ ꯄꯥꯕꯨꯡ, ꯇꯥꯃꯣꯕꯨ ꯀꯩꯗꯧꯔꯒꯦ? ꯇꯥꯏꯕꯨꯡꯉꯣ, ꯏꯕꯨꯡꯉꯣꯕꯨ ꯀꯩꯗꯧꯔꯒꯦ? ꯏꯕꯦꯅꯤ꯫ ꯇꯥꯏꯕꯨꯡꯉꯣ꯫ ꯏꯕꯨꯡꯕꯨ ꯏꯔꯩ ꯑꯁꯤ ꯈꯠꯄ ꯊꯣꯛꯇ꯭ꯔꯦꯅꯦ꯫ ꯏꯄꯥꯒꯤ ꯁꯥꯟꯇꯤ꯫ ꯄꯥꯕꯨꯡ, ꯇꯥꯏꯕꯨꯡꯉꯣ꯫ ꯏꯄꯥ ꯈꯠꯐꯝ ꯈꯪꯂꯛꯇ꯭ꯔꯦꯅꯦ꯫ ꯀꯨꯃꯥꯔꯗꯣ ꯉꯔꯥꯡ ꯅꯨꯃꯤꯗꯥꯡ ꯅꯨꯄꯤ ꯑꯃ ꯄꯨꯗꯨꯅ ꯂꯥꯛꯂꯦ ꯍꯥꯏꯗꯨꯅ ꯍꯧꯖꯤꯛꯇ ꯄꯥꯎ ꯍꯥꯏꯔꯝꯃꯦ꯫ ꯃꯗꯨꯒꯤ ꯄꯥꯎ ꯍꯥꯏꯗꯣꯛꯄ ꯆꯠꯀꯦ ꯍꯥꯏꯗꯨꯅ ꯏꯄꯥ ꯊꯧꯔꯥꯡ ꯇꯧꯔꯝꯂꯤꯕꯅꯦ꯫ ꯏꯄꯥꯒꯤ ꯁꯥꯟꯇꯤ, ꯅꯪ ꯏꯄꯥꯒꯤ ꯃꯤꯠ ꯑꯁꯤꯗ ꯏꯄꯥꯅ ꯏꯍꯥꯟ ꯍꯥꯟꯅ ꯎꯖꯕ ꯏꯃꯧꯅꯤꯅꯦ꯫ ꯏꯃꯧ ꯑꯣꯏꯖꯔꯕꯁꯨ ꯏꯆꯥ ꯅꯤꯉꯣꯜ ꯄꯣꯛꯆꯗꯕꯅꯤꯅ ꯏꯆꯥ ꯅꯤꯉꯣꯜꯃꯛꯅꯤ ꯈꯜꯂꯁꯨ ꯈꯟꯖꯕꯅꯤ꯫ ꯑꯌꯣ, ꯅꯪꯒꯤ ꯑꯄꯥꯝꯕꯗꯨ ꯀꯔꯤꯅꯣ? ꯇꯥꯔꯦ꯫ ꯏꯆꯥꯒꯤ ꯋꯥ ꯇꯥꯔꯒ ꯏꯄꯥ ꯊꯕꯛ ꯃꯈꯥ ꯆꯠꯊꯒꯦ꯫ ꯍꯥꯏꯌꯣ, ꯏꯆꯥꯒꯤ ꯑꯄꯥꯝꯕꯗꯣ ꯏꯄꯥꯗ ꯁꯦꯡꯅ ꯍꯥꯏꯌꯨꯅꯦ꯫ ꯍꯥꯏꯌꯨꯅꯦ, ꯀꯔꯤ ꯆꯤꯡꯅꯔꯤꯕꯅꯣ? ꯄꯨꯝꯅꯃꯛ ꯅꯪꯒꯤ ꯅꯈꯨꯠꯇ ꯂꯩꯕ ꯉꯥꯛꯇꯅꯤꯅꯦ꯫ ꯍꯥꯏ, ꯅꯪ ꯀꯥꯎꯔꯕ? ꯅꯪ ꯅꯆꯥ ꯅꯨꯄꯥ ꯄꯣꯛꯂꯤꯕ ꯌꯨꯝ ꯑꯁꯤꯒꯤ ꯃꯧꯅꯤꯅꯦ, ꯏꯕꯦꯝꯃ꯫ ꯍꯥꯏꯌꯨꯅꯦ, ꯏꯆꯥꯒꯤ ꯑꯄꯥꯝꯕꯗꯣ ꯏꯄꯥꯗ꯫ ꯄꯥꯕꯨꯡ, ꯄꯨꯝꯅꯃꯛ ꯅꯆꯥꯅ ꯂꯥꯟꯕ ꯉꯥꯛꯇꯅꯦ꯫ ꯏꯆꯥꯒꯤ ꯀꯔꯤꯕ? ꯇꯥꯃꯣꯒꯤ ꯅꯤꯡꯕꯕꯨ ꯊꯨꯡꯖꯔꯁꯅꯨ, ꯄꯥꯕꯨꯡ꯫ ꯏꯕꯦꯝꯃ꯫ ꯑꯗꯨꯕꯨ ꯄꯥꯕꯨꯡ, ꯑꯩ ꯏꯁꯥꯅ ꯂꯥꯜꯂꯒꯦ ꯈꯟꯅ ꯇꯥꯃꯣꯒꯤ ꯃꯐꯝꯗ ꯂꯥꯟꯈꯤꯕꯗꯤ ꯅꯠꯇꯦ꯫ ꯎꯄꯥꯏ ꯂꯩꯇ꯭ꯔꯕꯤ ꯏꯃꯥꯁꯤꯒꯤ ꯈꯜꯂꯨꯕꯗ ꯄꯥꯕꯨꯡ ꯑꯃꯗꯤ ꯇꯥꯃꯣꯕꯨ ꯃꯤꯔꯥꯏꯕ ꯑꯣꯏꯅ ꯇꯣꯛꯈ꯭ꯔꯦ꯫ ꯄꯥꯕꯨꯡ, ꯃꯗꯨꯒꯤꯗꯃꯛꯇ ꯅꯆꯥꯕꯨ ꯃꯤꯔꯥꯏꯕꯤꯒꯅꯨ, ꯄꯥꯕꯨꯡ꯫ ꯑꯗꯨꯗꯤ ꯅꯪꯁꯨ ꯏꯄꯥꯒꯤ ꯅꯥꯛꯇ ꯂꯩꯗꯨꯅꯅꯦ, ꯅꯄꯨꯔꯣꯏꯕꯒꯤ ꯁꯦꯕꯥ ꯇꯧꯗꯨꯅ ꯏꯁꯨꯁꯦ ꯌꯦꯡꯗꯨꯅ ꯂꯩꯔꯒꯦꯅꯦ, ꯏꯕꯦꯝꯃ꯫ ꯄꯥꯕꯨꯡ, ꯑꯩꯕꯨ ꯃꯇꯝ ꯑꯁꯤꯗ ꯄꯥꯕꯨꯡꯅ ꯍꯥꯏꯕ ꯏꯟꯗꯦ ꯍꯥꯏꯗꯨꯅ ꯈꯟꯕꯤꯒꯅꯨ, ꯄꯥꯕꯨꯡ꯫ ꯏꯕꯦꯝꯃ, ꯅꯪꯅ ꯍꯥꯏꯔꯤꯕꯁꯤꯕꯨ ꯌꯨꯝ ꯑꯁꯤꯗ ꯅꯪ ꯂꯩꯔꯔꯣꯏ ꯑꯁꯤꯔꯅꯦ, ꯏꯕꯦꯝꯃ? ꯑꯩ ꯏꯊꯟꯇꯅ ꯂꯥꯞꯊꯣꯛꯅꯕ ꯍꯣꯠꯅꯖꯔꯨꯕ ꯅꯆꯥ ꯑꯩꯒꯤ ꯄꯨꯟꯁꯤꯗꯤ ꯂꯥꯞꯅ ꯑꯁꯨꯝ ꯂꯦꯟꯖꯈ꯭ꯔꯒꯦ, ꯄꯥꯕꯨꯡ꯫ ꯑꯩ ꯀꯅꯥꯗꯁꯨ ꯋꯥꯔꯧꯖꯗꯦ, ꯄꯥꯕꯨꯡ꯫ ꯏꯕꯦꯝꯃ, ꯏꯕꯦꯝꯃ, ꯃꯥꯅ ꯍꯥꯏꯔꯤꯕꯁꯤꯕꯨ꯫ ꯇꯥꯏꯕꯨꯡꯉꯣ, ꯃꯇꯥꯡ ꯑꯁꯤꯅ ꯂꯨꯕꯅꯤꯅ ꯅꯆꯟ ꯀꯔꯤ ꯍꯥꯏꯒꯗꯕꯅꯣ ꯈꯪꯗꯦ, ꯇꯥꯏꯕꯨꯡꯉꯣ꯫ ꯑꯩꯈꯣꯏꯅ ꯑꯍꯜꯅꯤ ꯍꯥꯏꯗꯨꯅ ꯁꯤꯜꯂꯨꯕ ꯉꯝꯕ ꯅꯠꯇꯦꯅꯦ, ꯇꯥꯏꯕꯨꯡꯉꯣ꯫ ꯁꯦ, ꯏꯙꯧ ꯈꯨꯔꯨꯝꯁꯦ꯫ ꯏꯙꯧ ꯈꯨꯔꯨꯝꯁꯦ꯫ ꯄꯨꯝꯅꯃꯛ ꯅꯆꯥꯅ ꯂꯥꯟꯕ ꯉꯥꯛꯇꯅꯦ꯫ ꯏꯕꯦꯝꯃ꯫ ꯇꯥꯃꯣꯗ ꯇꯥꯏꯅꯕꯤꯔꯨꯒꯅꯨ, ꯄꯥꯕꯨꯡ꯫ ꯏꯕꯦꯝꯃ! ꯏꯄꯥꯅ ꯇꯧꯒꯗꯧꯔꯤꯕꯁꯤꯕꯨ ꯀꯔꯤꯅꯣꯅꯦ? ꯏꯄꯥ, ꯏꯄꯥ ꯈꯪꯐꯝ ꯈꯪꯂꯛꯇ꯭ꯔꯦꯅꯦ꯫ ꯄꯥꯕꯨꯡ, ꯅꯆꯥ ꯑꯃꯨꯛ ꯍꯟꯖꯈ꯭ꯔꯒꯦ, ꯄꯥꯕꯨꯡ꯫ ꯏꯃꯥ! ꯏꯃꯥ, ꯆꯠꯂꯁꯤ ꯂꯥꯛꯑꯣ꯫ ꯇꯥꯃꯣ, ꯀꯩꯗꯧꯔꯦ? ꯑꯩꯕꯨ ꯎꯔꯒ ꯀꯧꯕꯤꯗ꯭ꯔꯕꯗꯤ? ꯑꯩ ꯁꯥꯟꯇꯤꯕꯂꯥꯅꯤ꯫ ꯅꯨꯄꯤ ꯑꯍꯜ ꯑꯁꯤꯅ ꯑꯩꯒꯤ ꯏꯃꯥ, ꯑꯗꯨꯒ ꯃꯥꯅ ꯑꯩꯒꯤ ꯏꯅꯥꯎꯅꯨꯄꯤ, ꯏꯄ꯭ꯋꯥꯒꯤ ꯅꯨꯄꯤ꯫ ꯇꯥꯃꯣ, ꯃꯧꯅꯤꯀꯣ, ꯂꯩꯁꯥꯕꯤ ꯅꯠꯇꯦ꯫ ꯅꯪ ꯑꯩꯕꯨ ꯋꯥꯔꯧꯐꯝ ꯊꯣꯛꯏ꯫ ꯑꯩ ꯃꯤꯅꯨꯡꯁꯤ ꯈꯪꯗꯕ ꯃꯤꯅꯤꯀꯣ꯫ ꯇꯥꯃꯣ, ꯑꯗꯨ ꯍꯥꯛꯅ ꯊꯃꯣꯏ ꯀꯟꯕ ꯇꯧꯕꯤꯒꯅꯨ꯫ ꯅꯨꯄꯤꯒꯤ ꯄꯨꯟꯁꯤ ꯁꯥꯟꯅꯄꯣꯠ ꯅꯠꯇꯦ꯫ ꯀꯔꯤꯁꯨ ꯈꯪꯖꯗ꯭ꯔꯤꯕꯤ ꯅꯨꯄꯤ ꯑꯗꯨꯅ ꯑꯊꯤꯕ ꯃꯤꯡꯆꯠꯀ ꯂꯣꯏꯅꯅ ꯄꯨꯟꯁꯤ ꯃꯥꯡꯂꯒ ꯇꯥꯃꯣꯒꯤ ꯀꯥꯟꯅꯕ ꯀꯔꯤꯅꯣ? ꯊꯣꯛꯈ꯭ꯔꯕꯗꯤ ꯊꯣꯛꯈ꯭ꯔꯦ꯫ ꯃꯁꯤꯗ ꯈꯟꯊꯅꯤꯡꯉꯥꯏ ꯀꯔꯤꯁꯨ ꯂꯩꯇꯦ꯫ ꯑꯩꯁꯨ ꯊꯃꯣꯏ ꯄꯥꯟꯗꯕꯤ ꯅꯨꯄꯤ ꯑꯃꯒꯨꯝ ꯏꯁꯥꯒꯤ ꯑꯣꯏꯖꯕꯗꯤ ꯑꯩ ꯈꯛ ꯊꯤꯖꯔꯣꯏ, ꯇꯥꯃꯣ꯫ ꯑꯩ ꯑꯁꯦ ꯇꯥꯃꯣꯒꯤ ꯅꯨꯄꯤꯅꯤ ꯍꯥꯏꯕꯁꯦ ꯁꯤꯈ꯭ꯔ ꯐꯥꯎꯕ ꯑꯗꯨꯃꯛ ꯂꯩꯍꯧꯔꯒꯗꯕ꯫ ꯏꯊꯥꯗ ꯀꯣꯜꯂꯤꯕ ꯃꯤꯔꯣꯜ ꯀꯪꯗ꯭ꯔꯤꯕ ꯏꯆꯥꯁꯤꯁꯨ ꯅꯨꯃꯤꯠ ꯇꯥꯅ ꯊꯣꯛꯂꯤꯕ ꯃꯈꯩ ꯇꯥꯃꯣꯒꯤ ꯅꯆꯥ ꯅꯠꯇꯦ ꯍꯥꯏꯕ ꯌꯥꯒꯗꯕ ꯂꯩꯇꯦ꯫ ꯄꯨꯡꯐꯝ ꯑꯃꯇꯪ ꯁꯣꯏꯈꯤꯕꯗ ꯃꯤꯡꯆꯠ ꯊꯤꯔꯕꯤ ꯅꯨꯄꯤꯒꯤ ꯄꯨꯟꯁꯤꯕꯨ ꯀꯟꯕꯤꯌꯨ ꯇꯥꯃꯣ꯫ ꯊꯣꯛꯂꯤꯕ ꯊꯧꯗꯣꯛ ꯑꯁꯤꯗ ꯇꯥꯃꯣꯒꯤ ꯅꯔꯥꯜ ꯀꯔꯤꯁꯨ ꯂꯩꯇꯦ꯫ ꯄꯨꯝꯅꯃꯛ ꯑꯩꯅ ꯂꯥꯟꯕ ꯉꯥꯛꯇꯅꯦ꯫ ꯑꯩꯇꯒꯤ ꯏꯔꯥꯜꯅꯦ꯫ ꯏꯃꯥ, ꯆꯠꯂꯁꯤ ꯂꯥꯛꯑꯣ꯫ ꯏꯃꯥ꯫ ꯇꯥꯏꯕꯨꯡꯉꯣ, ꯅꯆꯜ ꯑꯃꯨꯛ ꯌꯧꯖꯔꯒꯦ, ꯇꯥꯏꯕꯨꯡꯉꯣ꯫ ꯃꯥ, ꯉꯥꯏꯈꯣ꯫ ꯅꯪꯅ ꯇꯧꯔꯤꯕꯁꯤ ꯀꯔꯤꯅꯣ? ꯅꯪ ꯃꯨꯟꯅ ꯈꯜꯂꯒ ꯑꯃꯨꯛꯇ ꯍꯥꯏꯌꯨ꯫ ꯆꯠꯈꯤꯕ ꯅꯨꯄꯤꯁꯦ ꯀꯅꯥ? ꯑꯗꯨꯒ ꯐꯪꯈ꯭ꯔꯤꯕ ꯑꯉꯥꯡ ꯑꯁꯤꯅ ꯅꯪ ꯀꯅꯥ? ꯑꯗꯨꯒ ꯅꯪꯅ ꯇꯧꯊꯣꯛꯂꯤꯕ ꯊꯕꯛ ꯑꯁꯤꯅ ꯀꯔꯤ? ꯄꯥꯕꯨꯡ, ꯑꯩ ꯄꯨꯝꯅꯃꯛ ꯈꯪꯖꯩ, ꯄꯥꯕꯨꯡ꯫ ꯈꯨꯗꯣꯡꯊꯤꯕ ꯊꯧꯗꯣꯛ꯫ ꯌꯥꯔꯦ! ꯏꯄꯥ, ꯌꯥꯔꯦ! ꯃꯤꯑꯣꯏꯕ ꯍꯥꯏꯕꯁꯦ ꯁꯣꯏꯗꯕ ꯉꯝꯗꯕ ꯀꯅꯥꯁꯨ ꯌꯥꯎꯗꯦ꯫ ꯑꯃꯔꯣꯝꯗ ꯅꯪ ꯅꯨꯄꯥꯅꯤ꯫ ꯊꯣꯛꯈꯤꯕ ꯊꯧꯗꯣꯛ ꯑꯗꯨ ꯁꯣꯏꯈꯤꯕꯅꯤ ꯍꯥꯏꯅ ꯅꯁꯥꯅ ꯂꯧꯖꯔꯒꯗꯤ, ꯍꯦ, ꯄꯥꯎ ꯅꯨꯡ ꯍꯥꯏꯗꯣꯛꯇ꯭ꯔꯤꯉꯩꯗ ꯅꯨꯄꯤꯗꯣ ꯊꯤꯗꯣꯛꯈꯤꯅꯕ ꯅꯁꯥꯅ ꯁꯤꯟꯖꯧ꯫ ꯑꯩꯅ ꯅꯪꯒꯤ ꯄꯥꯎ ꯅꯨꯡ ꯍꯥꯏꯗꯣꯛꯄ ꯆꯠꯀꯅꯤ ꯍꯥꯏꯕꯗꯨꯃꯗꯤ ꯅꯄꯨꯟꯁꯤꯗ ꯈꯜꯂꯨꯒꯅꯨ꯫ ꯁꯤꯌꯥ, ꯅꯪꯒꯨꯝꯕꯅꯁꯨ ꯃꯄꯥꯏꯒꯤ ꯃꯥꯌꯣꯛꯇ ꯊꯕꯛ ꯇꯧꯔꯛꯄ ꯁꯥꯏ꯫ ꯑꯩꯅ ꯍꯥꯏꯔꯤꯕꯁꯤꯅꯤ, ꯅꯪꯅ ꯄꯥꯝꯖꯅ ꯈꯪꯅ ꯄꯨꯔꯛꯂꯤꯕ ꯅꯨꯄꯤꯗꯣ ꯍꯧꯖꯤꯛꯃꯛ ꯊꯤꯗꯣꯔꯛꯆꯣ꯫ ꯑꯗꯨꯒ ꯑꯩꯒꯤ ꯏꯃꯧ ꯅꯨꯄꯤ ꯁꯟꯖꯤꯕꯂꯥꯗꯣ ꯍꯧꯖꯤꯛꯃꯛ, ꯍꯧꯖꯤꯛꯃꯛ ꯊꯨꯅ ꯀꯧꯔꯨꯆꯣ꯫ ꯆꯠꯂꯣ! ꯐꯅꯤ, ꯄꯥꯕꯨꯡ꯫ ꯑꯩ, ꯀꯅꯥ ꯀꯅꯥ ꯂꯩꯒꯦꯅꯦ ꯍꯩ? ꯀꯅꯥ ꯑꯃꯠꯇ ꯂꯩꯇꯕ ꯖꯥꯠꯂꯅꯦ? ꯀꯗꯥꯏ ꯀꯗꯥꯏ ꯆꯠꯅꯈ꯭ꯔꯕ ꯖꯥꯠꯅꯣ? ꯃꯥꯃ, ꯃꯥꯃ ꯂꯥꯛꯄꯤꯔꯤꯕ꯭ꯔꯣ? ꯂꯥꯛꯑꯝꯃꯤ꯫ ꯁꯣꯝꯗ ꯐꯝꯕꯤꯌꯨ, ꯃꯥꯃ꯫ ꯌꯥꯅꯤ, ꯌꯥꯅꯤ꯫ ꯅꯃꯥ ꯃꯁꯥ ꯉꯝꯗꯦ ꯇꯥꯕꯗꯨꯗ ꯂꯥꯛꯄꯅꯤ꯫ ꯅꯃꯥꯕꯨ ꯀꯔꯤ ꯑꯣꯏꯅ ꯉꯝꯗ꯭ꯔꯤꯕꯅꯣꯅꯦ? ꯃꯥꯃ, ꯏꯃꯥꯒꯤ ꯂꯥꯏꯅꯥ ꯍꯥꯏꯕꯨ ꯑꯩꯈꯣꯏ ꯏꯆꯦꯒꯤ ꯋꯥꯈꯜꯗꯒꯤꯅꯤꯅ ꯍꯌꯦꯡ ꯁꯤꯕꯁꯨ ꯃꯁꯤꯗ ꯁꯨꯝ ꯁꯤꯔꯒꯗꯕ꯫ ꯍꯣꯏꯅꯦ, ꯅꯆꯦꯒꯤ ꯋꯥꯐꯝꯗꯨꯁꯨ ꯇꯥꯕꯗ ꯅꯨꯡꯉꯥꯏꯇꯦ꯫ ꯑꯩ ꯀꯝꯗꯧꯅꯈ꯭ꯔꯒꯦꯅꯦ ꯑꯗꯨꯕꯣ? ꯀꯝꯗꯧꯅꯕ ꯍꯥꯏꯕꯕꯨ ꯁꯤꯗ ꯁꯨꯝ ꯂꯩꯔꯦꯗꯅ, ꯃꯥꯃ꯫ ꯃꯥꯅ ꯃꯥꯅ ꯇꯧꯕꯅ ꯃꯥꯅ ꯃꯥꯅ ꯐꯪꯉꯤ ꯍꯥꯏꯕꯗꯨꯅꯤ, ꯃꯥꯃ꯫ ꯍꯣꯏ, ꯍꯣꯏ, ꯍꯣꯏ꯫ ꯍꯩ, ꯅꯃꯥ ꯑꯩꯈꯣꯏ ꯅꯆꯦ ꯑꯩꯈꯣꯏ ꯎꯗꯕꯕꯨ ꯀꯗꯥꯏ ꯀꯗꯥꯏ ꯆꯠꯅꯈꯤꯒꯦ? ꯏꯃꯥꯗꯤ ꯍꯤꯞꯂꯤꯕꯅꯦ꯫ ꯏꯃꯥ! ꯏꯃꯥ! ꯃꯥꯃ ꯂꯥꯛꯑꯦ꯫ ꯏꯕꯨꯡꯉꯣ, ꯅꯃꯥꯕꯨ ꯗꯣꯛꯇꯔꯒ ꯑꯃꯠꯇ ꯌꯦꯡ ꯈꯣꯠ ꯇꯧꯗ꯭ꯔꯕ꯭ꯔꯣ ꯅꯈꯣꯏꯕꯣ? ꯀꯔꯤ ꯌꯦꯡꯗꯣꯏꯕꯒꯦꯅꯦ ꯃꯥꯃ? ꯗꯥꯛꯇꯔꯅ ꯏꯔꯛꯏꯕ ꯍꯤꯗꯥꯛꯁꯤꯡꯗꯣ ꯑꯃꯠꯇ ꯆꯥꯎꯁꯨ ꯌꯥꯕꯤꯗꯦ꯫ ꯍꯤꯗꯥꯛ ꯆꯥꯎ ꯌꯥꯗ꯭ꯔꯕꯗꯤ ꯗꯣꯛꯇꯔ ꯀꯧꯗꯨꯅ ꯌꯦꯡꯕꯒꯤ ꯀꯔꯤ ꯀꯥꯟꯅꯒꯗꯧꯔꯤꯕ? ꯈꯪꯗꯦ, ꯃꯥꯃꯅ ꯈꯔ ꯉꯥꯡꯕꯤꯔꯝꯃꯨ, ꯈꯔ ꯆꯩꯕꯤꯔꯝꯃꯨ, ꯁꯨꯡꯌꯥ ꯌꯥꯗꯦ ꯍꯥꯏꯁꯤꯅꯤ꯫ ꯂꯥꯛꯏꯕꯔꯣ ꯅꯪꯕꯣ? ꯏꯆꯦ, ꯏꯆꯦ ꯍꯛꯆꯥꯡ ꯉꯝꯗꯦ ꯇꯥꯕꯗꯨꯗ ꯂꯥꯛꯏꯕꯅꯤ꯫ ꯍꯛꯆꯥꯡ ꯉꯝꯗꯦ ꯇꯥꯕꯗꯤ ꯏꯆꯦ, ꯉꯁꯤ ꯃꯔꯤꯅꯤ ꯃꯉꯥꯅꯤ ꯁꯨꯔꯕꯅꯤ꯫ ꯑꯗꯨꯗ ꯊꯕꯛ ꯆꯤꯟꯕ ꯃꯇꯝ ꯑꯣꯏꯕꯅꯤꯅ ꯍꯦꯛ ꯂꯥꯛꯄ ꯉꯝꯗꯦꯗꯣ꯫ ꯏꯆꯦꯕꯨ ꯍꯛꯆꯥꯡ ꯈꯔ ꯅꯨꯡꯉꯥꯏꯕꯤꯔꯕ꯭ꯔꯣ? ꯏꯆꯦ ꯅꯨꯡꯉꯥꯏꯔꯦ, ꯏꯆꯦ ꯅꯨꯡꯉꯥꯏꯔꯦ ꯏꯕꯨꯡꯉꯣ꯫ ꯁꯤꯗꯒꯤ ꯍꯦꯟꯅ ꯅꯨꯡꯉꯥꯏꯕꯕꯨ ꯀꯗꯥꯏꯗꯒꯤ ꯑꯃꯨꯛ ꯂꯧꯔꯨꯒꯗꯒꯦ? ꯅꯃꯧ ꯅꯨꯄꯤ ꯑꯁꯤꯅ ꯂꯦꯜꯍꯧꯒꯗꯕ ꯄꯨꯟꯁꯤꯗꯣ ꯈꯜꯂꯨꯕꯗ ꯏꯆꯦ ꯂꯩꯇꯥꯐꯝ ꯈꯪꯗ꯭ꯔꯦ ꯏꯕꯨꯡꯉꯣ꯫ ꯄꯨꯝꯅꯃꯛꯁꯦ ꯏꯃꯥꯒ ꯏꯆꯦꯒꯅꯅꯦ ꯈꯟꯊꯕ ꯋꯥꯠꯄꯗꯒꯤꯅꯦ ꯊꯣꯛꯄ ꯉꯥꯛꯇꯅꯤ꯫ ꯑꯩꯅ ꯁꯤꯟꯕꯅꯦ꯫ ꯏꯆꯦꯁꯦ ꯑꯩꯅ ꯁꯤꯟꯕ ꯉꯥꯛꯇꯅ ꯐꯔꯦꯅꯅꯦ ꯏꯃꯥꯅꯅꯦ ꯇꯧꯍꯟꯕ ꯀꯥꯟꯗꯦ꯫ ꯃꯗꯨꯃꯛꯇꯤ ꯍꯥꯏꯃꯜꯂꯤ꯫ ꯍꯥꯏꯃꯜꯂꯤ ꯏꯃꯥ꯫ ꯏꯆꯦꯅ ꯌꯨꯝ ꯑꯁꯤꯗ ꯂꯩꯕꯁꯦ ꯀꯌꯥꯗꯤ ꯀꯨꯏꯔꯦ꯫ ꯑꯗꯨꯕꯨ ꯅꯣꯡꯃꯇ ꯏꯆꯦꯁꯤꯗ ꯐꯩ ꯐꯠꯇꯦ ꯍꯥꯏꯈꯤꯕ꯭ꯔꯣ? ꯏꯃꯥ, ꯃꯤꯒꯤ ꯏꯃꯨꯡ ꯑꯗꯣ ꯑꯍꯜ ꯂꯃꯟ ꯄꯥꯜꯂꯤꯕ ꯏꯃꯨꯡꯅꯤ ꯏꯃꯥ꯫ ꯅꯆꯦꯅ ꯈꯟꯕꯒ ꯅꯪꯅ ꯈꯟꯕꯒ ꯑꯣꯟꯊꯣꯛꯅ ꯈꯦꯠꯅꯈ꯭ꯔꯦꯗꯀꯣ ꯏꯕꯨꯡꯉꯣ꯫ ꯅꯆꯦꯅ ꯑꯩꯒꯤꯗꯃꯛ ꯈꯟꯕꯗꯤ ꯈꯖꯤꯛꯇꯅꯤꯅꯦ, ꯈꯖꯤꯛ꯫ ꯊꯕꯛ ꯇꯧꯗ꯭ꯔꯒꯁꯨ ꯆꯔꯥ ꯍꯦꯟꯅꯕ ꯍꯣꯠꯅꯕꯗꯤ ꯑꯩ ꯉꯝꯒꯅꯤ꯫ ꯉꯥꯏꯈꯣ, ꯉꯥꯏꯈꯣ, ꯏꯕꯨꯡꯉꯣ꯫ ꯁꯥꯎꯈꯤꯒꯅꯨ꯫ ꯏꯃꯥꯅ ꯉꯥꯡꯕꯕꯨ ꯑꯗꯨꯛ ꯁꯥꯎꯕ ꯍꯧꯅꯕ꯭ꯔꯣ? ꯃꯃꯥ ꯑꯣꯏꯕꯤꯅ ꯃꯆꯥꯕꯨ ꯐꯅꯅꯕ ꯉꯥꯡꯕꯗꯤ ꯖꯒꯠ ꯁꯪꯁꯥꯔ ꯑꯁꯤꯒꯤ ꯍꯧꯅꯁꯥꯅꯤꯅꯦ꯫ ꯑꯗꯨꯒꯤ ꯃꯊꯛꯇ ꯅꯃꯥ ꯑꯁꯤ ꯃꯁꯥ ꯉꯝꯗꯗꯨꯅꯁꯨ ꯂꯩꯔꯤꯗꯅ꯫ ꯃꯃꯥ, ꯑꯩꯅ ꯇꯧꯐꯝ ꯈꯪꯗꯗꯨꯅ ꯇꯨꯃꯤꯟꯅ ꯁꯨꯝ ꯂꯩꯕꯁꯤꯗ ꯏꯃꯥꯈꯣꯏꯅ ꯑꯩꯕꯨ ꯂꯥꯟꯅ ꯂꯧꯕꯒꯤ ꯋꯥꯅꯤ꯫ ꯐꯔꯕꯁꯨ ꯐꯠꯇ꯭ꯔꯕꯁꯨ ꯍꯦꯛ ꯄꯣꯛꯃꯤꯟꯅꯔꯒ ꯏꯆꯦꯅꯤꯅ ꯊꯣꯛꯂꯤꯕ ꯊꯧꯗꯣꯛ ꯑꯁꯦ ꯑꯩꯁꯨ ꯌꯥꯝꯅ ꯄꯦꯟꯗꯦꯅꯦ꯫ ꯄꯤꯛꯂꯤꯕ ꯑꯉꯥꯡ ꯑꯁꯤꯃꯒꯅ ꯂꯦꯟꯅꯒꯗꯕ ꯄꯨꯟꯁꯤ ꯃꯔꯦꯜ ꯑꯗꯣ ꯑꯩ ꯌꯦꯡꯕ ꯉꯝꯃꯣꯏꯅꯦ, ꯃꯃꯥ꯫ ꯏꯆꯦ, ꯀꯔꯤꯅꯣ ꯅꯪꯅ ꯀꯣꯏꯂꯥꯎ ꯂꯥꯎꯔꯤꯕꯗꯨꯕꯣ? ꯃꯃꯥ, ꯍꯥ? ꯃꯃꯥ ꯂꯥꯛꯄꯤꯔꯝꯃꯤ꯫ ꯂꯥꯛꯑꯝꯃꯤ꯫ ꯅꯪꯗꯤ ꯀꯗꯥꯏ ꯆꯠꯂꯨꯔꯤꯕ? ꯃꯃꯥ, ꯑꯩ ꯐꯤꯔꯣꯜ ꯈꯔ ꯁꯨꯖꯔꯨꯕ꯫ ꯀꯔꯤꯅꯣ ꯑꯃꯁꯤꯅ ꯏꯁꯥꯎ ꯁꯥꯎꯅ ꯆꯪꯈ꯭ꯔꯤꯕꯁꯤꯅ, ꯏꯃꯥ? ꯀꯔꯤꯁꯨ ꯁꯥꯎꯅꯕ ꯂꯩꯇꯦꯗ꯫ ꯏꯃꯥꯅ ꯍꯤꯗꯥꯛ ꯈꯔ ꯆꯥꯎꯋꯦ, ꯆꯥꯎ ꯌꯥꯗꯦ ꯍꯥꯏꯅꯗꯤ ꯄꯜꯂꯝꯃꯤ꯫ ꯍꯥꯏꯒꯨꯝꯕꯗꯅ ꯏꯃꯥꯁꯨꯅꯤ, ꯍꯤꯗꯥꯛ ꯆꯥꯕꯁꯤꯗꯅꯦ ꯑꯉꯥꯡ ꯃꯆꯥꯗꯨ ꯃꯉꯥꯏ ꯉꯥꯡꯅꯔꯤꯕ ꯃꯥꯃ꯫ ꯃꯃꯥ, ꯃꯥꯃ ꯂꯥꯛꯇꯕꯁꯨ ꯀꯨꯏꯔꯦ, ꯉꯁꯤꯗꯤ ꯆꯥꯛ ꯆꯥꯈ꯭ꯔꯣ꯫ ꯑꯩ ꯊꯨꯅ ꯊꯣꯡꯉꯛꯀꯦ꯫ ꯊꯣꯡꯉꯨꯔꯅꯨ, ꯊꯣꯡꯉꯨꯔꯅꯨ꯫ ꯃꯥꯃ ꯆꯥꯔꯔꯣꯏ꯫ ꯍꯌꯦꯡ ꯑꯃꯨꯛ ꯂꯥꯛꯄꯗ ꯑꯣꯏꯅ ꯆꯥꯔꯒꯦ꯫ ꯏꯆꯦꯁꯨ ꯌꯥꯝꯅ ꯀꯟꯅ ꯉꯝꯗꯕ ꯅꯠꯇꯕꯅꯤꯅ, ꯃꯥꯃ ꯉꯁꯤꯗꯤ ꯕꯖꯥꯔꯗꯒꯤ ꯄꯣꯠ ꯆꯩ ꯈꯔ ꯂꯩꯔꯒ ꯉꯟꯅ ꯍꯥꯏꯊꯈ꯭ꯔꯒꯦ ꯃꯈꯜꯂꯤꯕ꯫ ꯁꯦ, ꯃꯥꯃꯅꯅꯦ, ꯀꯔꯤ ꯀꯔꯤꯅꯣ ꯈꯔ ꯄꯨꯔꯛꯄꯅꯤ꯫ ꯏꯆꯦꯅ ꯆꯥꯅꯤꯡꯕ ꯑꯃ ꯈꯜꯂꯒꯅꯦ ꯄꯤꯖꯅꯕ ꯇꯧꯁꯤꯀꯣ꯫ ꯍꯣꯏ, ꯃꯥꯃ꯫ ꯀꯔꯤꯕꯨ ꯆꯥꯒꯕꯅꯣꯗ, ꯏꯕꯨꯡꯉꯣ? ꯏꯆꯦ꯫ ꯏꯆꯦꯗꯤꯅꯦ, ꯍꯤꯡꯕꯨ ꯍꯤꯡꯅꯤꯡꯗ꯭ꯔꯦ, ꯏꯕꯨꯡꯉꯣ ꯒꯣꯀꯨꯜ꯫ ꯀꯅꯥ ꯌꯦꯡꯗꯨꯅ ꯅꯨꯡꯉꯥꯏꯒꯗꯧꯔꯤꯕꯅꯣ? ꯅꯌꯥꯅꯦꯗꯨꯅ ꯇꯧꯔꯤꯕꯗꯨꯅ ꯍꯟꯅ ꯌꯦꯡꯕꯤꯔꯛꯈꯤꯗ꯭ꯔꯕꯅꯤ꯫ ꯍꯧꯖꯤꯛꯇꯤ ꯅꯨꯄꯤ ꯑꯃ ꯊꯤꯗꯨꯅ ꯂꯩꯈ꯭ꯔꯕꯅꯤꯅ ꯄꯨꯂꯞ ꯀꯥꯎꯈ꯭ꯔꯦ꯫ ꯏꯆꯥꯁꯤꯅ ꯀꯔꯤꯁꯨ ꯅꯣꯝꯗꯨꯅ ꯃꯥꯒꯤ ꯄꯤꯛꯂꯤꯕ ꯃꯆꯥꯁꯤꯕꯨ ꯆꯥꯎꯅꯕ ꯌꯣꯛꯀꯗꯕꯅꯣ ꯈꯜꯂꯨꯕꯗ ꯏꯆꯦ ꯈꯟꯐꯝ ꯈꯪꯗ꯭ꯔꯦꯅꯦ, ꯏꯕꯨꯡꯉꯣ꯫ ꯃꯥꯒꯤ ꯃꯥꯒꯤ ꯙꯔꯃ ꯍꯥꯏꯕꯗꯨꯅꯤꯗ, ꯏꯆꯦ꯫ ꯌꯦꯡꯕꯤꯔꯛꯑꯦ ꯐꯔꯦ, ꯌꯦꯡꯕꯤꯔꯛꯇ꯭ꯔꯦ ꯐꯔꯦ꯫ ꯑꯩ ꯂꯩꯔꯤꯕꯁꯤꯗꯤ, ꯏꯆꯦ, ꯑꯩ ꯁꯤ ꯑꯇꯣꯞꯄꯗꯤ ꯅꯠꯇꯦꯗꯅ꯫ ꯏꯕꯦꯝꯃ, ꯑꯗꯨ ꯃꯥꯃ ꯑꯃꯨꯛ ꯌꯧꯈ꯭ꯔꯒꯦ꯫ ꯏꯆꯦ, ꯅꯅꯥꯎ ꯑꯃꯨꯛ ꯌꯧꯈ꯭ꯔꯒꯦ꯫ ꯃꯊꯪ ꯑꯃꯨꯛ꯫ ꯏꯕꯦꯝꯃ, ꯌꯧꯔꯦꯀꯣ꯫ ꯌꯧꯔꯣ, ꯌꯧꯔꯣ꯫ ꯀꯩꯗꯧꯔꯒꯦ, ꯏꯃꯥ? ꯍꯥꯏꯕ ꯉꯝꯗꯦ꯫ ꯏꯃꯥ, ꯃꯥꯃꯅ ꯄꯨꯔꯛꯏꯕꯁꯤꯗ ꯀꯔꯤꯅꯣ ꯆꯥꯅꯤꯡꯕ ꯑꯃ ꯈꯜꯂꯣꯕ, ꯑꯩ ꯊꯣꯡꯉꯝꯒꯦꯕ꯫ ꯏꯃꯥ, ꯀꯔꯤꯁꯨ ꯆꯥꯅꯤꯡꯗꯦ ꯏꯕꯦꯝꯃ꯫ ꯏꯃꯥ, ꯀꯔꯤꯝꯇ ꯆꯥꯅꯤꯡꯗꯦ꯫ ꯀꯩꯅꯣꯝꯃ ꯆꯥꯁꯟꯗ꯭ꯔꯗꯤ ꯍꯛꯆꯥꯡꯗꯣ ꯁꯣꯜꯂꯅꯤꯌꯦ꯫ ꯏꯆꯦ! ꯀꯩꯅꯣ? ꯑꯩꯈꯣꯏꯅꯤꯒꯤ ꯊꯕꯛ ꯅꯣꯝꯕꯗ ꯏꯆꯦꯒꯤ ꯄꯩꯁꯥ ꯀꯌꯥꯝ ꯆꯪꯈꯤ? ꯀꯔꯤꯅꯣ ꯅꯪꯅ ꯉꯥꯡꯉꯤꯕꯗꯣ? ꯄꯟꯊꯧꯔꯝꯕꯁꯦ ꯑꯩ ꯄꯥꯝꯗ꯭ꯔꯦ꯫ ꯀꯌꯥ ꯆꯪꯈꯤꯕꯒꯦ? ꯃꯗꯨꯇ ꯍꯥꯏꯕꯤꯌꯨ꯫ ꯃꯤꯄꯨꯝ ꯈꯨꯗꯤꯡ ꯋꯥꯔꯤ ꯁꯥꯕꯗ ꯑꯩꯈꯣꯏ ꯑꯅꯤꯕꯨ ꯁꯦꯡꯅꯕ ꯍꯣꯠꯅꯕꯗ ꯃꯆꯦ ꯑꯁꯦ ꯃꯥꯡꯂꯕꯅꯦ ꯍꯥꯏꯕ ꯋꯥꯍꯩ ꯑꯁꯦ ꯑꯩ ꯇꯥꯕ ꯉꯝꯗ꯭ꯔꯦ꯫ ꯁꯦꯟ ꯍꯟꯗꯣꯛꯄ ꯉꯝꯂꯦꯗꯅ ꯑꯗꯨꯝ ꯊꯕꯛ ꯇꯧꯈꯤꯒꯦ, ꯉꯝꯗ꯭ꯔꯦꯗꯅ ꯊꯕꯛꯁꯦ ꯇꯣꯛꯊꯣꯛꯆꯒꯦ꯫ ꯅꯪꯅ ꯉꯥꯡꯂꯤꯗꯨꯕꯨ ꯏꯃꯥꯅ ꯍꯥꯏ ꯍꯥꯏꯕ꯭ꯔꯣ? ꯍꯣꯏ, ꯍꯣꯏ, ꯅꯪ ꯃꯥꯃꯒ ꯋꯥꯔꯤ ꯁꯥꯕꯗ ꯏꯃꯥꯁꯨ ꯍꯦꯛ ꯍꯥꯏꯔꯨꯔꯦ꯫ ꯃꯁꯤꯕꯨ ꯀꯌꯥꯝ ꯀꯥꯏꯕ ꯋꯥꯅꯣ? ꯃꯆꯦꯅ ꯃꯧꯄ꯭ꯋꯥ ꯁꯦꯝꯃꯦ ꯍꯥꯏꯕꯁꯤꯕꯨ ꯍꯧꯅꯗꯕ ꯋꯥꯔꯥ ꯍꯥꯏꯕ? ꯍꯦ, ꯑꯉꯥꯡ ꯃꯥꯟꯕ ꯊꯕꯛ ꯇꯧꯒꯅꯨ꯫ ꯏꯃꯥꯁꯤꯅꯤ ꯀꯔꯤ ꯇꯧꯕꯒꯤ ꯍꯥꯏꯔꯤꯅꯣ? ꯃꯁꯦ ꯃꯆꯦ ꯑꯃꯒꯤ ꯇꯧꯐꯝ ꯊꯣꯛꯄꯅꯤ꯫ ꯁꯥꯎ ꯁꯥꯎꯗ ꯋꯥ ꯃꯈꯥ ꯇꯥꯕꯤꯗꯕ ꯅꯪꯁꯦ꯫ ꯇꯥꯕꯅꯤ, ꯇꯥꯕꯅꯤ꯫ ꯑꯩꯅ ꯀꯅꯥꯅꯣ ꯆꯤꯡꯊꯒꯦ ꯈꯜꯂꯤꯕ, ꯑꯗꯨꯒ ꯏꯆꯦꯅ ꯀꯅꯥꯅꯣ ꯂꯤꯈꯠꯀꯦ ꯈꯜꯂꯤꯕꯅꯣ? ꯀꯔꯤꯅꯣ? ꯀꯔꯤꯅꯣ? ꯅꯪꯅ ꯉꯁꯤ ꯑꯁꯤꯡꯅꯕ ꯑꯃꯒ ꯂꯣꯏꯅꯅ ꯉꯥꯡꯉꯤꯕ ꯃꯌꯥꯝꯁꯦ? ꯑꯩ ꯑꯁꯤ ꯅꯪ ꯀꯅꯥ ꯑꯣꯏꯅ ꯎꯔꯦ? ꯑꯗꯨꯒꯨꯝꯕ ꯋꯥꯌꯦꯜꯈꯣꯡꯗꯨ ꯑꯩ ꯄꯥꯝꯗꯦ꯫ ꯅꯣꯡꯃꯇ ꯍꯟꯖꯟꯅ ꯈꯨꯝꯂꯝꯗꯕ ꯅꯪꯅ ꯉꯁꯤ ꯎꯠꯂꯤꯕ ꯃꯌꯥꯝꯁꯤ ꯀꯔꯤꯅꯣ? ꯈꯨꯝꯃꯣ! ꯁꯤꯗꯤ ꯃꯇꯥꯡ ꯃꯇꯥꯡꯒꯤ ꯋꯥꯅꯤ꯫ ꯃꯤꯃꯥꯡꯗ ꯑꯆꯧꯕ ꯈꯪꯗ꯭ꯔꯦ꯫ ꯋꯥ ꯉꯥꯡꯕꯗ ꯍꯧꯔꯛꯇꯣꯏꯅꯤ, ꯏꯆꯦ꯫ ꯏꯃꯥꯒꯤ ꯈꯨꯝꯃꯣ! ꯈꯨꯝꯃꯣ! ꯏꯃꯥꯒꯤ ꯆꯤꯜ ꯑꯁꯤꯗ ꯑꯃꯨꯛ ꯍꯟꯅ ꯄꯟꯈ꯭ꯔꯔꯣꯏꯒꯦ꯫ ꯏꯃꯥ! ꯏꯆꯥꯒꯤ ꯄꯥꯎ ꯅꯨꯡꯉꯥꯏꯕ ꯄꯥꯎ ꯇꯝꯂꯒ ꯑꯋꯥꯕ ꯇꯥꯔꯨꯕꯗꯤ ꯅꯆꯤꯟꯅꯧꯕ ꯅꯨꯡꯁꯤꯅꯗꯕ ꯆꯤꯟꯕ ꯑꯣꯏꯅ ꯇꯣꯛꯈ꯭ꯔꯕ꯫ ꯏꯃꯥ! ꯅꯕꯨꯛ ꯊꯣꯛꯇꯒꯤ ꯇꯥꯕ ꯅꯆꯥꯁꯤꯡꯗꯨꯅ ꯃꯤꯆꯪ ꯃꯤꯈꯥꯏ ꯅꯥꯏꯕꯒꯤ ꯃꯑꯣꯡꯅꯤ꯫ ꯏꯆꯦꯕꯨꯅ ꯐꯩ, ꯑꯩꯕꯨ ꯐꯠꯇꯦ꯫ ꯑꯁꯤ ꯅꯠꯇ꯭ꯔꯥ ꯏꯃꯥꯅ ꯇꯝꯂꯤꯕ ꯄꯥꯎ ꯑꯗꯨꯕꯣ? ꯏꯆꯦ, ꯅꯪꯒꯤ ꯋꯥꯈꯜꯅ ꯑꯗꯨ ꯌꯧꯔꯕ? ꯅꯪꯅ ꯃꯤ ꯑꯃ ꯑꯣꯏꯔꯒ ꯋꯥꯖꯔꯕꯤ ꯏꯃꯥ ꯑꯃꯗꯤ ꯅꯆꯦ ꯑꯩꯒꯤꯗꯃꯛ ꯈꯟꯒꯗ꯭ꯔꯥ ꯍꯥꯏꯔꯒ ꯅꯪꯅ ꯑꯣꯟꯅ ꯇꯩꯅꯕ ꯉꯥꯛꯇ ꯈꯜꯂꯛꯑꯕ? ꯑꯩꯅ ꯏꯄ꯭ꯋꯥ ꯂꯩꯔꯦ ꯍꯥꯏꯅ ꯆꯥꯎꯊꯣꯛꯆꯔꯨꯕꯒꯤ ꯃꯍꯩꯗꯤ ꯑꯁꯤꯔꯣ? ꯏꯆꯦ! ꯅꯨꯄꯤꯅꯕꯨ ꯌꯥꯝꯅ ꯍꯩꯁꯤꯡꯕ ꯁꯥꯔꯒ ꯑꯩꯅ ꯁꯤꯡꯕꯅ, ꯑꯩꯅ ꯇꯧꯕꯅ ꯃꯐꯣꯟ ꯌꯥꯝꯅ ꯈꯜꯂꯕ ꯃꯆꯥ ꯃꯥꯡꯕ ꯅꯠꯇ꯭ꯔꯒꯅꯦ, ꯃꯤꯀꯞ ꯊꯤꯕꯅ ꯀꯔꯤꯅꯣ ꯈꯜꯂꯕ ꯄꯥꯎꯂꯤꯁꯦ? ꯏꯆꯦ! ꯏꯁ! ꯑꯩꯕꯨ ꯅꯪꯅ ꯑꯗꯨꯝꯅ ꯍꯥꯏꯔꯕ? ꯍꯥ? ꯑꯩꯕꯨ ꯅꯪꯃꯛꯅ ꯑꯗꯨꯝꯅ ꯍꯥꯏꯔꯕꯀꯣ? ꯏꯃꯥ! ꯏꯃꯥꯒꯤ ꯏꯕꯦꯝꯃ! ꯅꯆꯥꯒꯤ ꯄꯨꯟꯁꯤ ꯂꯣꯏꯔꯦ꯫ ꯅꯆꯥꯅ ꯍꯣꯠꯅꯖꯔꯝꯕ ꯑꯔꯦꯝꯕ ꯇꯥꯔꯦ, ꯏꯃꯥ꯫ ꯅꯪꯃꯛꯅ ꯑꯗꯨꯝꯅ ꯍꯥꯏꯔꯕ? ꯂꯩꯀꯥꯏꯁꯤꯗꯗꯤ ꯑꯩꯕꯨ ꯀꯔꯤ ꯑꯣꯏꯅ ꯍꯥꯏꯅꯈꯤꯒꯗꯒꯦ? ꯏꯆꯦꯒꯤ ꯏꯕꯨꯡꯉꯣ, ꯅꯪ ꯅꯆꯦ ꯑꯩꯉꯣꯟꯗ ꯁꯦꯡꯅ ꯑꯃꯨꯛꯇ ꯍꯥꯏꯌꯣ꯫ ꯅꯪꯒꯤ ꯋꯥꯈꯜꯗ ꯑꯍꯣꯡꯕ ꯂꯥꯛꯂꯤꯕꯁꯤ ꯅꯆꯦ ꯑꯩꯅ ꯅꯪꯒꯤ ꯅꯐꯝꯗ ꯌꯦꯠꯂꯦ ꯈꯟꯕꯒꯤꯔꯣ? ꯅꯪꯅ ꯃꯗꯣꯝꯅ ꯈꯟꯕ ꯂꯩꯔꯒꯗꯤ ꯑꯩ ꯄꯤꯛꯂꯤꯕ ꯏꯆꯥꯁꯤ ꯄꯨꯗꯨꯅ ꯃꯐꯝ ꯀꯗꯥꯏꯗꯅꯣ? ꯀꯔꯤ? ꯀꯔꯤꯒꯤ ꯏꯁꯥꯅ ꯌꯨꯝ ꯊꯥꯗꯣꯛꯇꯨꯅ ꯆꯠꯀꯅꯤ? ꯇꯥꯒꯦ ꯍꯥꯏꯗꯨꯅ ꯇꯥꯕꯅꯦ꯫ ꯀꯔꯤꯁꯨ ꯂꯩꯇꯕ ꯋꯥꯍꯩ ꯈꯔꯗ ꯑꯁꯦꯡꯕ ꯍꯥꯏꯗꯨꯅ ꯍꯦꯛ ꯄꯣꯛꯃꯤꯟꯅꯔꯤꯕ ꯃꯆꯦꯒꯤ ꯃꯃꯤꯠꯇꯩ ꯃꯄꯤ ꯍꯥꯏ! ꯊꯧꯕꯥꯜ ꯂꯨꯋꯥꯡꯒꯤ ꯇꯥꯡꯒꯗꯕ ꯅꯪꯕꯨ ꯃꯤ ꯑꯃ ꯑꯣꯏꯅ ꯅꯪꯕꯨ ꯁꯦꯝꯕꯤꯔꯤꯕꯁꯦ ꯑꯁꯤꯗ ꯂꯩꯁꯤꯒꯦ ꯈꯜꯂꯤꯕ? ꯑꯗꯨꯕꯨ ꯋꯥꯍꯩꯗꯨꯅꯦ ꯑꯩ ꯇꯥꯕꯗ ꯄꯦꯟꯗ꯭ꯔꯤꯕꯁꯦ꯫ ꯇꯣꯛꯀꯦ! ꯊꯕꯛ ꯂꯣꯏ ꯇꯣꯛꯊꯣꯛꯀꯦ! ꯇꯣꯛꯀꯦ! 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 ꯑꯩꯈꯣꯏꯕꯨ ꯅꯪꯅ ꯊꯥꯛꯄ꯭ꯔꯣ? ꯅꯪ ꯀꯗꯥꯏꯗ ꯈꯣꯡꯖꯅ ꯄꯨꯊꯣꯔꯛꯑꯒ ꯆꯦꯟꯒꯗꯕ? ꯈꯣꯡꯂꯁꯤ ꯀꯩꯗꯧꯕꯒꯤ ꯏꯃꯥ? ꯅꯨꯡꯉꯥꯏꯕ ꯐꯪꯂꯛꯇ꯭ꯔꯕꯣ? ꯅꯆꯥꯒꯤ ꯄꯨꯟꯁꯤ ꯑꯁꯤꯕꯨ ꯀꯗꯥꯏ ꯐꯥꯎꯕ ꯋꯥꯕ? ꯏꯃꯥꯒꯤ ꯏꯕꯦꯝꯃ! ꯂꯨꯄꯥ 50ꯗꯣ ꯄꯤꯔꯝꯃꯨ꯫ ꯀꯩꯗꯧꯅꯕꯅꯣ? ꯍꯦ, ꯂꯨꯄꯥ 50ꯗꯣ ꯄꯤꯔꯝꯃꯨ ꯍꯥꯏꯅ ꯅꯪꯉꯣꯟꯗ ꯅꯠꯇ꯭ꯔꯣ? ꯍꯦ, ꯄꯤꯔꯝꯃꯨ, ꯄꯤꯔꯝꯃꯨ꯫ ꯀꯩꯗꯧꯔꯤꯅꯣ ꯁꯤꯗꯤ? ꯀꯅꯥ ꯆꯪꯉꯝꯃꯤ? ꯑꯩꯅ ꯇꯧꯔꯤꯅꯦ꯫ ꯀꯅꯥꯁꯨ ꯆꯪꯉꯝꯗꯦ꯫ ꯀꯅꯥꯁꯨ ꯆꯪꯗ꯭ꯔꯕꯗꯤ ꯀꯅꯥꯅ ꯇꯧꯔꯤꯕ? ꯂꯣꯏꯔꯦꯅꯦ ꯁꯤꯗꯤ꯫ ꯍꯩ, ꯑꯩꯅ ꯊꯤꯔꯝꯃꯤ꯫ ꯑꯩꯅ ꯄꯣꯠ ꯑꯃ ꯊꯤꯔꯝꯕꯅꯦ꯫ ꯀꯔꯤ ꯄꯣꯠꯅꯣ? ꯎꯄꯨꯒꯁꯦ ꯄꯨꯝꯆꯥꯏ ꯆꯥꯏꯒꯦ ꯇꯧꯔꯤꯁꯤꯕꯣ? ꯍꯩ, ꯄꯩꯁꯥꯅꯤꯅ ꯄꯩꯁꯥ꯫ ꯕꯦꯒꯁꯦ ꯑꯃꯨꯛ ꯍꯥꯞꯄꯦ꯫ ꯄꯤꯔꯛꯑꯣ꯫ ꯍꯩ, ꯌꯥꯔꯦ, ꯄꯨꯔꯣꯏ꯫ ꯄꯤꯔꯛꯑꯣ ꯃꯤ ꯍꯩꯃꯥ꯫ ꯄꯤꯔꯛꯑꯣ꯫ ꯄꯤꯔꯛꯑꯣ꯫ ꯍꯩ, ꯄꯤꯔꯛꯑꯣ꯫ ꯄꯨꯔꯣꯏ꯫ ꯏꯁ, ꯊꯕꯛ ꯀꯥꯗꯕꯁꯨ ꯅꯨꯃꯤꯠ 7ꯅꯤ 8ꯅꯤ ꯁꯨꯖꯤꯜꯂꯛꯂꯦ꯫ ꯌꯨꯝꯗ ꯁꯨꯝ ꯐꯝꯃꯤꯗ ꯌꯨ ꯉꯥꯎꯁꯤꯟꯅꯗꯅ ꯂꯩꯌꯦꯕ꯫ ꯊꯕꯛ ꯂꯧꯊꯣꯔꯛꯑꯕꯗꯤꯕ꯫ ꯍꯩ, ꯊꯕꯛꯁꯦ ꯉꯍꯥꯟꯅ ꯂꯧꯊꯣꯛꯈ꯭ꯔꯦ, ꯂꯧꯊꯣꯛꯈ꯭ꯔꯦ꯫ ꯑꯦꯛꯁꯄ꯭ꯂꯦꯅꯦꯁꯟ ꯀꯣꯜ ꯍꯥꯟꯅ ꯇꯧꯗꯅ ꯃꯤꯕꯨ ꯊꯕꯛ ꯍꯦꯛꯇ ꯂꯧꯊꯣꯛꯄ ꯌꯥꯕ꯭ꯔꯣ? ꯀꯩꯗꯧꯕꯒꯤꯅꯣ ꯍꯥꯏꯕ? ꯍꯩ, ꯑꯩꯈꯣꯏ ꯑꯣꯐꯤꯁꯥꯔꯗꯣ ꯃꯥꯒꯤ ꯃꯆꯥꯅꯨꯄꯤ ꯑꯃ ꯄꯣꯛꯄꯗꯣ, ꯃꯗꯨꯒꯤ ꯊꯕꯛꯁꯨ ꯌꯥꯎꯗꯕ꯫ ꯍꯦꯛ ꯇꯣꯛꯊꯣꯛꯑꯒ ꯂꯣꯏꯔꯕꯗꯨꯗ ꯑꯣꯐꯤꯁꯥꯔꯅ ꯀꯔꯤꯁꯨ ꯍꯥꯏꯔꯝꯃꯣꯏꯌꯦ, ꯏꯁꯥꯅ ꯌꯥꯗ꯭ꯔꯒꯕꯣ꯫ ꯀꯔꯤ? ꯑꯣ, ꯀꯔꯤꯒꯤ? ꯀꯨꯟꯖꯕꯤ, ꯀꯨꯟꯖꯕꯤ꯫ ꯀꯨꯟꯖꯕꯤꯗꯤ ꯀꯅꯥ? ꯍꯥ? ꯀꯨꯟꯖꯕꯤꯕꯨ ꯀꯅꯥꯅꯣ? ꯑꯩꯈꯣꯏ ꯑꯣꯐꯤꯁꯀꯤ UDCꯅꯦ꯫ ꯃꯥꯅ ꯑꯩꯈꯣꯏꯁꯨ ꯃꯔꯨꯞ ꯃꯄꯥꯡ ꯑꯃ ꯑꯣꯏꯅ ꯊꯕꯛꯀ ꯁꯨꯖꯤꯟꯕ ꯌꯥꯕꯗꯨ ꯀꯥꯏ꯫ ꯑꯣꯏ, ꯁꯛꯀ ꯇꯥꯛꯁꯤꯜꯂꯒ ꯃꯃꯥꯏ ꯀꯤꯟꯗ ꯊꯤꯟꯒꯦ꯫ ꯃꯗꯨꯁꯨ ꯌꯨ ꯉꯥꯎꯁꯤꯟꯅꯔꯒ ꯇꯧꯔꯤ ꯑꯣꯏꯔꯝꯒꯅꯤꯌꯦ, ꯃꯤꯒꯤ ꯃꯌꯨꯝꯗꯨꯗ꯫ ꯌꯥꯝ ꯉꯥꯎꯕ ꯋꯥꯁꯨ ꯅꯠꯇꯦꯗ꯫ ꯑꯩꯈꯣꯏ ꯑꯣꯐꯤꯁꯥꯔꯗꯣ ꯃꯥꯁꯨ ꯃꯇꯦꯡ ꯄꯥꯡꯁꯤꯜꯂꯛꯄ ꯍꯥꯏꯅ ꯑꯩ ꯁꯥꯎꯅꯤꯡꯗꯅꯕ ꯃꯉꯛꯁꯝꯗꯣ ꯃꯦꯠꯀꯦ ꯇꯧꯕꯅꯤ꯫ ꯐꯔꯦ, ꯌꯥꯝ ꯐꯔꯦ꯫ ꯑꯩ, ꯀꯌꯥꯝ ꯀꯨꯏꯅꯕꯨ ꯁꯁꯄꯦꯟ ꯇꯧꯗꯣꯏꯅꯣ? ꯑꯩꯈꯣꯏꯒꯤ ꯑꯣꯐꯤꯁꯀꯤꯅꯦ, ꯑꯦꯁꯣꯁꯤꯌꯦꯁꯟꯗꯣ, ꯑꯗꯨ ꯇꯥ, ꯃꯥ ꯅꯠꯇꯦ꯫ ꯑꯗꯨꯅꯅꯤꯅꯦ, ꯅꯍꯥꯟ ꯃꯈꯩ ꯃꯤ ꯑꯎ ꯑꯎꯕ ꯄꯪꯆꯤꯛꯇ ꯆꯤꯛꯏꯕꯁꯤꯗꯤ꯫ ꯏꯅꯝꯃꯗꯁꯨ ꯃꯔꯝ ꯆꯥꯗꯅ ꯄꯪꯆꯤꯛꯇ ꯆꯤꯛꯑꯦ꯫ ꯐꯔꯦ, ꯌꯥꯝ ꯐꯔꯦ꯫ ꯑꯩꯈꯣꯏ ꯑꯅꯤꯅ ꯄꯨꯁꯤꯜꯂꯛꯄ ꯐꯥꯎꯕ ꯀꯣꯟꯅꯕ ꯉꯝꯗ꯭ꯔꯤꯉꯩꯁꯦ ꯁꯤꯗꯒꯤꯗꯤꯅꯦ, ꯍꯤꯒꯣꯛ ꯊꯣꯛꯑꯅꯤ꯫ ꯑꯁ, ꯃꯁꯤ ꯂꯨꯄꯥ 50 ꯑꯃ ꯍꯥꯞꯆꯤꯟꯕꯤꯔꯣ꯫ ꯍꯥꯞꯆꯤꯟꯒꯦ! ꯊꯛꯀꯦ! ꯄꯦꯜꯂ ꯊꯛꯀꯦ! ꯊꯛꯀꯦ! ꯑꯦ! ꯃꯁꯤ ꯑꯉꯥꯡꯁꯦ ꯁꯨꯝ, ꯅꯨꯃꯤꯠ ꯆꯨꯞꯄ ꯀꯦꯔ ꯀꯦꯔ ꯂꯥꯏꯔꯤꯛ ꯇꯝꯕꯁꯨ ꯀꯥꯗ꯭ꯔꯦ꯫ ꯁꯤꯗꯤ꯫ ꯃꯃꯥ! ꯑꯦ, ꯀꯩꯅꯣ? ꯋꯥꯔꯤꯗ ꯄꯤꯌꯣ꯫ ꯑꯦ, ꯀꯩꯗꯧꯔꯕꯅꯣꯕ? ꯀꯩꯗꯧꯔꯕꯅꯣꯕ? ꯇꯦꯂꯪꯒꯥ ꯁꯦꯒꯥꯏꯔꯦ꯫ ꯇꯦꯂꯪꯒꯥ ꯂꯩꯒꯦ ꯇꯧꯅꯦ꯫ ꯑꯁ꯫ ꯑꯩ, ꯁꯦꯒꯥꯏ꯫ ꯌꯦꯡꯉꯣ, ꯂꯨꯄꯥ 2 ꯄꯤꯕ꯭ꯔꯣ? ꯁꯤꯗꯤ ꯂꯨꯄꯥ 2꯫ ꯁꯦ, ꯄꯤꯁꯣ꯫ ꯑꯦ, ꯉꯥꯏꯈꯣ꯫ ꯅꯪ ꯁ꯭ꯀꯨꯜ ꯀꯥꯔꯤꯁꯤ ꯀꯩꯒꯤꯅꯣ? ꯃꯃꯥ, ꯑꯩꯈꯣꯏ ꯃꯃꯥꯅ ꯃꯤꯡ ꯆꯟꯕꯤꯗ꯭ꯔꯤꯌꯦ꯫ ꯍꯦ! ꯅꯣꯏ ꯃꯃꯥꯅ ꯃꯤꯡ ꯆꯟꯕꯤꯗ꯭ꯔꯒ ꯅꯣꯏ ꯅꯄꯥꯗꯣ, ꯅꯣꯏ ꯅꯄꯥ ꯕꯗꯃꯥꯁꯇꯣ, ꯃꯗꯨꯗ ꯍꯥꯏ ꯌꯥꯗ꯭ꯔꯣ ꯅꯪ? ꯃꯃꯥ! ꯑꯩꯈꯣꯏ ꯕꯕꯥ ꯂꯩꯕ꯭ꯔꯣ? ꯑꯦ, ꯂꯩꯌꯦ! ꯅꯣꯏ ꯕꯕꯥ ꯂꯩꯌꯦ꯫ ꯀꯗꯥꯏꯗ? ꯑꯦꯁ, ꯅꯣꯏ ꯕꯕꯥꯗꯣ ꯂꯝꯐꯦꯜꯅꯦ, ꯂꯝꯐꯦꯜ ꯂꯩ꯫ ꯑꯩ ꯊꯕꯛꯅꯦ ꯌꯥꯝ ꯆꯥꯎꯕ ꯑꯃ ꯇꯧꯋꯦꯅꯦ꯫ ꯑꯣꯐꯤꯁꯥꯔꯅꯤꯅꯦ, ꯑꯣꯐꯤꯁꯥꯔ꯫ ꯅꯣꯏ ꯑꯩꯗꯤ ꯅꯄꯥꯗꯣ꯫ ꯈꯪꯗꯦ꯫ ꯃꯃꯥ, ꯂꯝꯐꯦꯜ ꯍꯥꯏꯕꯗꯤ ꯂꯝꯄꯥꯛ ꯄꯥꯛꯄꯗ ꯌꯨꯝ ꯑꯆꯧ ꯑꯆꯧ ꯌꯥꯝꯅ ꯂꯩꯕꯗꯣ꯫ ꯑꯦ, ꯅꯪ ꯀꯃꯥꯏꯅ ꯈꯪ? ꯀꯃꯥꯏꯅ ꯈꯪ? ꯀ꯭ꯂꯥꯁꯇ ꯑꯩꯈꯣꯏ ꯑꯣꯖꯥꯅ ꯄꯨꯕꯤꯌꯦ꯫ ꯆꯤꯡ ꯑꯃꯁꯨ ꯂꯩ, ꯃꯗꯨꯗꯁꯨ ꯌꯨꯝ ꯌꯥꯝꯅ ꯂꯩꯍꯧꯋꯦ꯫ ꯒꯨꯗ! ꯅꯪ ꯈꯪꯉꯤ꯫ ꯑꯦ, ꯅꯪ ꯌꯥꯝ ꯈꯪꯉꯤ꯫ ꯑꯦ, ꯅꯣꯏ ꯕꯕꯥꯗꯣ ꯃꯗꯨꯗꯒꯤꯅꯦ ꯄꯩꯁꯥ ꯅꯪ ꯈꯔ ꯌꯥꯝ ꯀꯣ꯫ ꯑꯦ, ꯑꯩꯉꯣꯟꯗꯁꯨ ꯈꯔ ꯄꯤꯌꯨꯅꯦ꯫ ꯑꯩꯅ ꯍꯌꯦꯡ ꯅꯪꯒꯤ ꯁꯤꯡꯕꯤꯔꯤꯅꯤ ꯀꯣ꯫ ꯏꯃꯥ, ꯑꯩꯗꯤ ꯈꯪꯁꯨ ꯈꯪꯗꯦ꯫ ꯏꯃꯥꯅꯁꯨ ꯑꯝꯇ ꯍꯥꯏꯗꯦ꯫ ꯍꯪꯉꯁꯨ ꯈꯨꯝꯗꯦ꯫ ꯑꯁꯦꯡꯕ꯫ ꯑꯦ, ꯑꯩꯅ ꯇꯥꯛꯀꯦ꯫ ꯀꯔꯤꯝ ꯈꯜꯂꯨꯅꯨ꯫ ꯑꯩ, ꯑꯁ꯫ ꯑꯦ, ꯂꯥꯛꯊꯣꯛ, ꯂꯥꯛꯊꯣꯛ꯫ ꯑꯦ, ꯂꯦꯡꯉꯨ, ꯂꯦꯡꯉꯨ, ꯂꯦꯡꯉꯨ꯫ ꯅꯪ ꯊꯨꯖ ꯂꯦꯡꯉꯨ꯫ ꯑꯦ, ꯁꯤ ꯄꯥꯊꯣꯛꯄ ꯌꯦꯡꯉꯨ꯫ ꯄꯥ ꯌꯦꯡꯉꯨ꯫ ꯈꯪꯕ꯭ꯔꯥ? ꯊꯣꯛꯑꯦ꯫ ꯑꯦ, ꯀꯣ꯫ ꯂꯧ, ꯂꯧ꯫ ꯅꯣꯡꯉꯥꯜꯂꯛꯄꯒ ꯆꯩꯈꯥꯏꯗꯅꯗ ꯍꯦꯛ ꯂꯩꯌꯦ ꯃꯁꯤ ꯑꯉꯥꯡꯁꯤꯗꯤ꯫ ꯀꯔꯤꯅꯣꯅꯦ ꯇꯧꯔꯤꯕꯁꯤꯕꯣ? ꯑꯣꯟꯅꯔꯕ ꯖꯥꯠꯂꯥ? ꯑꯩꯕꯨ ꯉꯥꯎꯔꯕ꯭ꯔꯥ ꯀꯔꯤꯅꯣ? ꯑꯥꯏ, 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 ꯑꯥꯏ꯫ ꯆꯤꯡꯒꯅꯨꯍꯦ! ꯇꯨꯕ ꯇꯥꯔꯦꯅꯦ! ꯑꯁ! ꯆꯤꯡꯒꯅꯨꯅꯦ ꯅꯪꯕꯣ! ꯇꯣꯛꯑꯁꯨ ꯃꯉꯥꯎ ꯉꯥꯏꯈꯣꯅꯦ ꯍꯦ! ꯑꯁ! ꯑꯩ, ꯅꯪꯗꯤ ꯀꯔꯤ ꯇꯧꯔꯝꯂꯤꯕ? ꯄꯨꯄꯨ, ꯇꯦꯂꯪꯒꯥ ꯁꯥꯔꯝꯃꯤꯕ꯫ ꯅꯃꯥ ꯂꯩꯇꯔꯣ? ꯂꯩꯇꯦ, ꯄꯨꯄꯨ꯫ ꯀꯗꯥꯏ ꯆꯠꯀꯅꯤ ꯍꯥꯏꯔꯝꯒꯦꯅꯦ? ꯄꯨꯄꯨ, ꯆꯦꯡ ꯇꯛꯐꯝꯗ꯫ ꯍꯩ, ꯆꯦꯡ ꯋꯥꯟꯕ꯭ꯔꯅꯦ ꯅꯈꯣꯏꯕꯣ? ꯅꯠꯇꯤꯌꯦ, ꯀꯧ ꯆꯣꯔꯣ, ꯄꯨꯄꯨ꯫ ꯀꯌꯥꯝ ꯂꯥꯞꯀꯦ? ꯂꯥꯞꯇꯦ, ꯑꯁꯤꯗ꯫ ꯑꯗꯨ ꯑꯣꯏꯔꯒ ꯀꯧꯔꯣ꯫ ꯄꯨꯄꯨ ꯂꯥꯛꯍꯧꯏ ꯍꯥꯏꯌꯨꯀꯣ꯫ ꯍꯣꯏ, ꯄꯨꯄꯨ꯫ ꯍꯩ, ꯇꯞꯅ ꯆꯠꯂꯨꯀꯣ꯫ ꯇꯨ ꯂꯥꯛꯀꯅꯤ ꯍꯩ꯫ ꯅꯨꯡꯁꯤꯗꯀꯣ ꯅꯪꯁꯦ꯫ ꯏꯃꯥ ꯂꯥꯛꯄꯤꯔꯝꯃꯤꯅ꯫ ꯏꯁꯤꯡ ꯁꯣꯛꯂꯨꯔꯤꯕꯔꯣ? ꯍꯣꯏ, ꯃꯥꯃ꯫ ꯃꯥꯃ, ꯐꯤꯔꯥꯁꯨ ꯆꯠꯈ꯭ꯔꯁꯤ, ꯃꯥꯃ꯫ ꯌꯥꯔꯦ, ꯌꯥꯔꯦ, ꯌꯥꯔꯦ꯫ ꯃꯥꯃꯗꯤ ꯀꯔꯤ ꯀꯔꯤꯅꯣ ꯌꯥꯝꯅ ꯄꯨꯔꯛꯏꯅ? ꯂꯥꯛꯇꯕꯁꯨ ꯀꯨꯏꯔꯦ ꯍꯥꯏꯗꯨꯅꯅꯦ, ꯏꯪꯈꯣꯜꯗ ꯐꯪꯕ ꯏꯟꯁꯥꯡ ꯅꯥꯄꯤ ꯈꯔ ꯄꯨꯔꯛꯄꯅꯦ꯫ ꯏꯕꯦꯝꯃ꯫ ꯃꯥꯃ꯫ ꯀꯔꯤꯅꯣ ꯅꯈꯣꯏꯅ ꯇꯧꯅꯔꯝꯂꯤꯕ ꯃꯑꯣꯡ ꯑꯁꯤꯕꯣ? ꯅꯈꯣꯏꯅ ꯇꯧꯅꯔꯝꯂꯤꯕ ꯃꯑꯣꯡ ꯑꯁꯤ ꯎꯕꯗ ꯃꯥꯃꯗꯤ ꯄꯨꯡꯉꯛ ꯄꯨꯡꯉꯛꯈ꯭ꯔꯦꯍꯦ꯫ ꯍꯥꯏ, ꯀꯔꯤ ꯀꯔꯝ ꯇꯧꯅꯕꯗꯒꯤꯅꯣ ꯃꯆꯤꯟ ꯃꯧꯄꯥ ꯑꯅꯤꯇ ꯉꯥꯏꯔꯕ ꯃꯇꯝꯁꯤꯗ ꯑꯣꯏꯔꯝꯂꯤꯕ ꯃꯑꯣꯡ ꯑꯁꯤꯕꯣ? ꯈꯪꯗ꯭ꯔꯦꯗ ꯃꯥꯃ, ꯏꯅꯝꯃꯅ ꯉꯥꯡꯂꯦ, ꯏꯅꯝꯃꯅ ꯆꯨꯝꯃꯤ, ꯃꯥꯅ ꯉꯥꯡꯂꯦ, ꯃꯧꯄꯥꯅ ꯆꯨꯝꯃꯤ꯫ ꯃꯔꯛꯇ ꯂꯩꯕ ꯑꯩ꯫ ꯄꯨꯄꯨ! ꯍꯥꯏ, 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 ꯂꯥ, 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 ꯂꯥ꯫ ꯅꯃꯥꯗꯤ? ꯄꯨꯄꯨ, ꯂꯥꯛꯍꯧꯔꯕꯅꯤ꯫ ꯍꯥꯏ, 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 ꯏꯕꯦꯝꯃ! ꯂꯥ, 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 ꯂꯥ꯫ ꯃꯥꯃ, ꯂꯥꯛ꯫ ꯌꯥꯔꯦ, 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 ꯌꯥꯔꯦ꯫ ꯃꯥ, ꯑꯩ ꯆꯥ ꯂꯣꯜꯂꯛꯀꯦ꯫ ꯍꯥꯏ, ꯌꯥ꯫ ꯏꯕꯦꯝꯃ! ꯃꯥꯃ꯫ ꯅꯪꯕꯨ ꯃꯤꯜꯗ ꯀꯩꯗꯧꯔꯨꯔꯤꯕꯅꯣ? ꯃꯥꯃ, ꯑꯩ ꯁꯦ, ꯁꯦ, ꯃꯥꯃꯅꯅꯦ, ꯆꯦꯡ ꯆꯥꯛ ꯈꯔ ꯄꯨꯔꯛꯄꯅꯤ꯫ ꯅꯪꯕꯨ ꯆꯦꯡ ꯋꯥꯠꯂꯨꯔꯤꯕꯔꯣ? ꯅꯠꯇꯦ ꯃꯥꯃ, ꯑꯩ ꯀꯔꯤ ꯀꯔꯤ ꯈꯔ ꯁꯨꯝ꯫ ꯊꯕꯛ ꯁꯨꯕ ꯌꯥꯎꯔꯨꯔꯤꯕ? ꯍꯣꯏ ꯃꯥꯃ꯫ ꯐꯩ, ꯐꯩ, ꯐꯩ꯫ ꯑꯁꯪꯕ ꯃꯇꯝ ꯂꯩꯍꯟꯒꯅꯨ꯫ ꯑꯁꯪꯕ ꯃꯇꯝ ꯂꯩꯔꯕꯗꯤ ꯃꯤꯅ ꯑꯐꯕ ꯋꯥꯈꯜ ꯈꯜꯂꯛꯇꯕꯅꯤꯅꯦ꯫ ꯁꯦ, ꯐꯧ ꯑꯅꯧꯕ ꯂꯣꯛꯄꯒꯤ ꯅꯪ ꯃꯥꯃꯅꯅꯦ, ꯆꯔꯥ ꯑꯃꯇꯪ ꯑꯣꯏꯔꯕꯁꯨ ꯆꯥꯅꯅꯕ ꯇꯛꯊꯣꯛꯂꯒ ꯄꯨꯔꯛꯄꯅꯤ꯫ ꯏꯕꯦꯝꯃ, ꯀꯔꯤꯅꯣ ꯅꯈꯣꯏꯅ ꯇꯧꯔꯝꯂꯤꯕ ꯐꯤꯕꯝ ꯑꯁꯤꯗꯤ? ꯏꯆꯦꯗꯨꯅ ꯍꯤꯡꯂꯤꯉꯩ, ꯂꯩꯔꯤꯉꯩ ꯃꯇꯝꯗ ꯑꯗꯨꯛ ꯅꯨꯡꯁꯤꯅꯅ ꯂꯩꯃꯤꯟꯅꯔꯝꯕ ꯅꯧꯄꯥꯒꯤꯗꯃꯛ, ꯔꯣꯍꯤꯅꯤꯒꯤꯗꯃꯛ ꯅꯪꯅ ꯃꯤ ꯑꯃꯇꯪ ꯑꯣꯏꯔꯕꯗꯤꯀꯣ ꯍꯥꯏꯅ ꯍꯣꯠꯅꯈꯤ꯫ ꯑꯩ, ꯅꯪꯅ ꯀꯔꯤ ꯂꯥꯜꯂꯨꯕꯗꯒꯤꯅꯣ? ꯅꯆꯤꯟ ꯅꯧꯄꯥ ꯑꯅꯤꯇ ꯉꯥꯏꯔꯕ ꯃꯇꯝꯁꯤꯗ ꯑꯣꯏꯔꯝꯂꯤꯕ ꯃꯑꯣꯡ ꯑꯁꯤꯕꯣ? ꯃꯥꯃ, ꯀꯔꯤꯁꯨ ꯅꯨꯡꯉꯥꯏꯇꯕ ꯇꯧꯕꯤꯔꯨꯅꯨ꯫ ꯑꯉꯥꯡ ꯑꯣꯏꯕꯒꯤ ꯈꯟꯊꯕ ꯋꯥꯠꯇꯨꯅ ꯇꯧꯖꯔꯤꯕ ꯍꯥꯏꯕꯗꯨꯅꯤ꯫ ꯀꯌꯥꯝ ꯀꯨꯏꯅ ꯃꯁꯤ ꯑꯩꯉꯣꯟꯗꯕꯨ ꯋꯥꯔꯧꯒꯗꯒꯦꯅꯦ, ꯃꯥꯃ? ꯑꯗꯨꯕꯨ ꯅꯪꯕꯨ ꯃꯤꯜꯗ ꯊꯕꯛ ꯁꯨꯕ ꯌꯥꯎꯔꯕꯀꯣ? ꯍꯣꯏ, ꯃꯥꯃ꯫ ꯑꯩꯒꯤꯕꯨꯗꯤ ꯀꯔꯤꯁꯨ ꯈꯟꯖꯔꯨꯗ꯭ꯔꯦ꯫ ꯑꯗꯨꯗ ꯑꯉꯥꯡ ꯑꯁꯤꯅ ꯆꯔꯥ꯫ ꯏꯕꯦꯝꯃ, ꯅꯪꯒꯤꯗꯃꯛ ꯈꯟꯕꯗ ꯅꯪ ꯃꯥꯃꯗꯤ ꯁꯤꯕ ꯉꯝꯂꯣꯏꯗꯧꯔꯤꯗ꯫ ꯏꯔꯩꯕꯛꯇ ꯋꯥꯎ ꯍꯥꯏꯅ ꯇꯝꯕꯤꯔꯝꯕꯅꯅꯦ꯫ ꯑꯩ ꯀꯅꯥꯗꯁꯨ ꯋꯥꯔꯧꯖꯗꯦ, ꯃꯥꯃ꯫ ꯃꯥꯃ, ꯑꯩ ꯆꯥ ꯂꯣꯜꯂꯛꯀꯦ꯫ ꯌꯥꯔꯦ, ꯌꯥꯔꯦ꯫ ꯉꯥꯏꯈꯣꯅꯦ꯫ ꯑꯉꯥꯡ ꯑꯁꯤꯒꯤ ꯃꯥꯃ꯫ ꯃꯥꯃ ꯈꯪꯂꯦ, ꯃꯥꯃ ꯈꯪꯂꯦ꯫ ꯑꯗꯨꯕꯨ ꯃꯥꯃ ꯁꯤꯗ꯭ꯔꯤꯗꯅ꯫ ꯁꯦ, ꯁꯦ, ꯃꯥꯃꯅ ꯄꯨꯔꯛꯂꯤꯕ ꯆꯦꯡ ꯆꯥꯛ ꯈꯔꯁꯦ ꯄꯨꯁꯤꯜꯂꯨ꯫ ꯏꯕꯦꯝꯃ, ꯁꯤꯕꯒꯤ ꯃꯇꯝ ꯈꯪꯗ꯭ꯔꯕ ꯇꯥꯏꯕꯪ ꯃꯤ ꯑꯩꯈꯣꯏꯗꯤ ꯂꯥꯟꯗ꯭ꯔꯒ ꯂꯣꯏꯔꯦꯗꯅ꯫ ꯄꯨꯁꯤꯜꯂꯨ, ꯄꯨꯁꯤꯜꯂꯨ, ꯄꯨꯁꯤꯜꯂꯨ꯫ ꯍꯣꯏ, ꯃꯥꯃ꯫ ꯆꯦꯡ꯫ ꯏꯕꯦꯝꯃ, ꯅꯪ ꯆꯦꯡ ꯋꯥꯠꯂꯕ? ꯅꯪ ꯆꯦꯡ ꯋꯥꯠꯂꯕꯀꯣ? ꯁꯦ, ꯄꯨꯁꯤꯜꯂꯨ꯫ ꯃꯥꯃꯁꯨ ꯃꯇꯦꯡ ꯄꯥꯡꯉꯛꯀꯦ꯫ ꯄꯨꯁꯤꯜꯂꯨ꯫ ꯁꯦ, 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 ꯁꯦ꯫ ꯀꯅꯥ? ꯁꯥꯟꯇꯤꯀꯨꯃꯥꯔꯒꯤ ꯌꯨꯝꯁꯤꯕꯣ? ꯁꯥꯟꯇꯤꯀꯨꯃꯥꯔ ꯍꯥꯏꯕꯗꯤ ꯑꯉꯥꯡꯂꯣ ꯑꯍꯜꯂꯣ? ꯑꯉꯥꯡꯅꯤ, ꯀ꯭ꯂꯥꯁ 5 ꯈꯛꯇꯪ ꯇꯝꯂꯤꯕ ꯑꯦꯝ ꯁꯥꯟꯇꯤꯀꯨꯃꯥꯔ꯫ ꯑꯣ, ꯃꯥꯅꯦ, ꯁꯤꯗꯅꯦ꯫ ꯏꯕꯨꯡꯉꯣ, ꯑꯉꯥꯡ ꯀꯩꯗꯧꯕ ꯌꯥꯎꯔꯒꯦꯅꯦ? ꯀꯩꯁꯨ ꯇꯧꯗꯦꯗ, ꯑꯩꯈꯣꯏ ꯑꯉꯥꯡꯒ ꯀ꯭ꯂꯥꯁ 2ꯗ ꯇꯝꯃꯤꯟꯅꯕ, ꯑꯩꯁꯨ ꯁ꯭ꯀꯨꯜꯗꯨꯒꯤ ꯑꯣꯖꯥꯅꯤ꯫ ꯕꯦꯝꯃ, ꯏꯁꯨꯒꯤ ꯑꯣꯖꯥꯅꯤ ꯍꯥꯏꯅꯦ꯫ ꯈꯨꯗꯥꯗꯣ ꯄꯤꯔꯣ, ꯄꯤꯔꯣ꯫ ꯑꯣꯖꯥ, ꯂꯦꯡꯁꯜꯂꯨ, ꯂꯦꯡꯁꯜꯂꯨ, ꯂꯦꯡꯁꯜꯂꯨ꯫ ꯏꯃꯥ! ꯀꯔꯤ ꯍꯥꯏꯒꯦ, ꯏꯃꯥ? ꯂꯥꯛꯑꯣ꯫ ꯑꯣꯖꯥ! ꯑꯣꯖꯥ, ꯈꯨꯔꯨꯝꯃꯣ꯫ ꯌꯥꯔꯦ, ꯌꯥꯔꯦ, ꯌꯥꯔꯦ꯫ ꯈꯨꯔꯨꯝꯃꯨ, ꯈꯨꯔꯨꯝꯃꯨ, ꯈꯨꯔꯨꯝꯃꯨ꯫ ꯀꯩꯗꯧꯔꯒꯦ, ꯏꯕꯨꯡꯉꯣ? ꯅꯪꯕꯨ ꯁ꯭ꯀꯨꯜꯒ ꯑꯝꯇ ꯀꯥꯔꯛꯇ꯭ꯔꯗꯤ? ꯏꯃꯥ, ꯑꯩꯈꯣꯏ ꯁ꯭ꯀꯨꯜꯒꯤ ꯑꯣꯖꯥꯅꯤ꯫ ꯍꯣꯏ, ꯍꯣꯏ, ꯈꯪꯉꯦ꯫ ꯂꯥꯛꯑꯣ, ꯏꯃꯨꯡꯗ꯫ ꯅꯪꯕꯨ ꯇꯦꯂꯪꯒꯥ ꯁꯥꯔꯤꯔꯣ? ꯑꯪ, ꯑꯣꯖꯥ꯫ ꯑꯣꯖꯥ ꯏꯕꯨꯡꯉꯣ, ꯐꯝꯈꯣꯀꯣ, ꯆꯥ ꯅꯨꯡ ꯊꯛꯈꯤꯁꯤ ꯑꯣꯖꯥ꯫ ꯍꯥꯏ, ꯍꯥꯏ, ꯑꯉꯥꯡꯅ ꯆꯠꯂꯤꯕꯁꯤ ꯀꯗꯥꯏꯗꯅꯣ? ꯈꯪꯉꯦ, ꯈꯪꯉꯦ, ꯈꯪꯉꯦ꯫ ꯑꯣꯖꯥꯕꯨ ꯑꯩꯈꯣꯏꯒꯤ ꯁꯥꯟꯇꯤꯀꯨꯃꯥꯔꯕꯨ ꯆꯨꯝꯅ ꯁꯨꯝ? ꯑꯩ ꯁꯥꯟꯇꯤꯀꯨꯃꯥꯔꯒꯤ ꯌꯨꯝꯁꯤꯗ ꯑꯇꯝꯅꯅ ꯂꯥꯛꯆꯕꯅꯤ꯫ ꯁꯥꯟꯇꯤꯀꯨꯃꯥꯔꯒꯤ ꯃꯤꯡ ꯍꯜꯂꯒ ꯌꯨꯝ ꯊꯤꯕꯗꯁꯨ ꯐꯅ ꯁꯥꯡꯅꯁꯨ ꯆꯠꯂꯨꯔꯦ꯫ ꯑꯣ, ꯀꯔꯤ ꯇꯥꯛꯄꯤꯒꯗꯕ? ꯄꯔꯤꯈꯥ ꯍꯥꯏꯗꯣꯛꯈ꯭ꯔꯕ ꯃꯇꯨꯡꯗ ꯅꯣꯡꯃ ꯈꯛꯇꯪ ꯁ꯭ꯀꯨꯜ ꯀꯥꯔꯝꯂꯒ ꯑꯗꯨꯝ ꯀꯥꯔꯛꯈꯤꯗ꯭ꯔꯦ꯫ ꯍꯟꯗꯛꯀꯤ ꯄꯔꯤꯈꯥꯗꯁꯨ ꯁꯥꯟꯇꯤꯀꯨꯃꯥꯔꯁꯤ ꯊꯥꯔꯠ ꯄꯣꯖꯤꯁꯟꯗ ꯂꯥꯛꯄꯅꯤ꯫ ꯇꯁꯦꯡꯅꯃꯛꯁꯨ ꯁꯥꯟꯇꯤꯀꯨꯃꯥꯔꯕꯨ ꯁ꯭ꯀꯨꯜ ꯂꯦꯞꯍꯟꯅꯤꯡꯗꯦ꯫ ꯅꯤꯡꯊꯤꯅ ꯁꯦꯝꯕꯤꯔꯕꯗꯤ ꯌꯥꯝꯅ ꯐꯒꯗꯕ ꯑꯉꯥꯡꯅꯤ꯫ ꯋꯥꯈꯜꯁꯨ ꯌꯥꯝꯅ ꯂꯩ꯫ ꯀꯔꯤꯕꯨ ꯍꯥꯏꯒꯗꯕꯅꯣ ꯈꯪꯗ꯭ꯔꯦꯗ ꯑꯣꯖꯥ꯫ ꯃꯥꯃ, ꯑꯩꯕꯨ ꯂꯣꯠꯇꯨꯅ ꯊꯝꯕꯒꯤ ꯀꯔꯤꯕꯨ ꯀꯥꯟꯅꯒꯗꯒꯦ ꯏꯕꯦꯝꯃ? ꯀꯩꯗꯧꯕ ꯌꯥꯎꯒꯦꯅꯦ ꯃꯥꯃ? ꯑꯣꯖꯥ ꯏꯕꯨꯡꯉꯣ, ꯂꯥꯌꯦꯡꯕꯤꯔꯒ ꯁꯣꯏꯗꯅ ꯐꯔꯛꯈꯤꯒꯗꯕ ꯑꯅꯥꯕꯗꯣ ꯂꯥꯌꯦꯡꯕꯤꯅꯕ ꯃꯤꯕꯨ ꯂꯩꯇ꯭ꯔꯕꯗꯤ ꯁꯤꯕ ꯅꯠꯇꯅ ꯀꯔꯤ ꯎꯄꯥꯏ ꯂꯩꯒꯗꯒꯦ? ꯑꯩꯒꯤ ꯏꯁꯨ ꯑꯁꯦ ꯐꯔꯝꯕ ꯌꯥꯏ, ꯐꯠꯂꯝꯗꯕ ꯌꯥꯏ, ꯑꯗꯨꯗꯤ ꯑꯣꯖꯥꯅ ꯈꯪꯕꯤꯔꯝꯃꯅꯤ꯫ ꯏꯁꯨ ꯑꯁꯤꯅ ꯐꯅ ꯐꯒꯗꯕ ꯀꯌꯥ ꯑꯃ ꯂꯩꯗꯨꯅꯁꯨ ꯃꯈꯣꯡ ꯁꯣꯝꯕꯤꯅꯕ ꯀꯅꯥ ꯂꯩꯇꯕꯅꯤꯅ ꯀꯩꯗꯧꯔꯨꯒꯗꯒꯦ? ꯃꯔꯥꯏꯕꯛ ꯊꯤꯔꯕꯤ, ꯀꯅꯥꯁꯨ ꯂꯩꯖꯗ꯭ꯔꯕꯤ ꯃꯃꯥ ꯑꯁꯤꯅ ꯃꯆꯥꯕꯨ ꯐꯍꯟꯅꯤꯡꯉꯤ ꯍꯥꯏꯗꯨꯅꯁꯨ ꯀꯔꯤ ꯎꯄꯥꯏꯅꯣ ꯇꯧꯒꯗꯧꯕ? ꯃꯥ! ꯂꯥꯛꯑꯣ, ꯂꯥꯛꯑꯣ, ꯃꯃꯥ ꯄꯥꯏꯌꯨ꯫ ꯍꯥꯏꯔꯤꯕꯁꯤꯕꯨ, ꯃꯥꯃ, ꯑꯉꯥꯡ ꯑꯁꯤꯒꯤ ꯑꯍꯜ ꯂꯃꯟ? ꯑꯣꯖꯥ ꯏꯕꯨꯡꯉꯣ, ꯃꯔꯥꯏꯕꯛ ꯊꯤꯔꯕꯤ ꯃꯃꯥ ꯑꯁꯤ ꯅꯠꯇꯅꯅꯦ ꯀꯅꯥꯁꯨ ꯂꯩꯇꯦ꯫ ꯑꯉꯥꯡ ꯑꯁꯤꯕꯨ ꯄꯣꯛꯄ ꯃꯄꯥ ꯑꯗꯨꯁꯨ ꯑꯉꯥꯡ ꯑꯁꯤꯅ ꯊꯥ 4-5ꯇ ꯉꯥꯏꯔꯤꯉꯩꯗꯒꯤ ꯍꯟꯅ ꯌꯦꯡꯂꯛꯈꯤꯗ꯭ꯔꯦ꯫ ꯑꯇꯣꯞꯄ ꯅꯨꯄꯤ ꯑꯃ ꯂꯧꯗꯨꯅ ꯂꯩꯈ꯭ꯔꯦ꯫ ꯉꯁꯤ ꯐꯥꯎꯕꯗ ꯃꯆꯥ ꯑꯃ ꯂꯩꯈꯤ ꯍꯥꯏꯕꯒꯤ ꯋꯥꯈꯜ ꯅꯣꯡꯃꯇ ꯈꯜꯂꯛꯈꯤꯗꯦ꯫ ꯀꯔꯤꯕꯨ ꯍꯥꯏꯒꯗꯕꯅꯣ ꯈꯪꯗ꯭ꯔꯦꯗ, ꯑꯣꯖꯥ꯫ ꯑꯣꯖꯥ, ꯑꯣꯖꯥ ꯄꯥꯏꯕꯤꯌꯨ꯫ ꯃꯃꯥ, ꯃꯃꯥ꯫ ꯌꯥꯔꯦ, ꯌꯥꯔꯦ꯫ ꯑꯩꯈꯣꯏ ꯔꯇꯅꯅꯦ, ꯅꯪ ꯀꯥꯔꯛꯇ꯭ꯔꯦ, ꯃꯁꯥ ꯉꯝꯗ꯭ꯔꯕ꯭ꯔꯥ? ꯅꯪ ꯌꯨꯝ ꯊꯤꯔꯒ ꯆꯠꯂꯨꯁꯦ ꯍꯥꯏꯃꯟꯗꯅꯅꯦ, ꯑꯩ ꯅꯪ ꯌꯨꯝ ꯊꯤꯔꯛꯏꯅꯤ꯫ ꯑꯣꯖꯥ, ꯑꯩꯈꯣꯏ ꯃꯥꯗꯤ ꯃꯤꯡ ꯆꯟꯕꯤꯌꯨ ꯍꯥꯏꯕꯁꯨ ꯌꯥꯗ꯭ꯔꯦ, ꯂꯥꯏꯔꯤꯛ ꯂꯧꯕꯤꯌꯨ ꯍꯥꯏꯕꯁꯨ ꯌꯥꯗ꯭ꯔꯦ, ꯑꯣꯖꯥ꯫ ꯁꯥꯟꯇꯤꯀꯨꯃꯥꯔ꯫ ꯃꯔꯥꯏꯕꯛ ꯊꯤꯔꯕ ꯃꯃꯥꯗ ꯇꯥꯏꯅꯐꯝ ꯑꯣꯏꯔꯦꯗꯀꯣ ꯏꯕꯨꯡꯉꯣ꯫ ꯃꯆꯥꯕꯨ ꯃꯃꯥꯟꯅꯕꯒꯤ ꯂꯩꯅꯤꯡꯗꯕ ꯃꯃꯥ ꯀꯅꯥ ꯌꯥꯎꯕꯒꯦꯅꯦ? ꯑꯗꯨꯕꯨ ꯅꯃꯥ ꯃꯍꯥꯛꯇꯤ ꯀꯔꯤ ꯎꯄꯥꯏꯅꯣ ꯇꯧꯒꯗꯧꯕ? ꯃꯃꯥ, ꯇꯣꯛꯄꯤꯔꯣ ꯃꯃꯥ꯫ ꯆꯟꯕꯤꯒꯅꯤꯌꯦ꯫ ꯏꯃꯥꯅ ꯁꯣꯏꯗꯅ ꯏꯆꯥꯒꯤ ꯃꯤꯡ ꯆꯟꯕꯤꯅꯤꯌꯦ꯫ ꯏꯆꯥꯕꯨ ꯃꯤ ꯑꯣꯏꯅꯅꯕ ꯁꯦꯝꯈꯤꯒꯅꯤꯌꯦ꯫ ꯃꯃꯥ, ꯏꯃꯥ꯫ ꯀꯨꯝꯕꯤ ꯀꯥꯂꯦꯟ, ꯅꯣꯡꯖꯨ ꯅꯨꯡꯁꯥ ꯈꯥꯛꯇꯅ ꯑꯩ ꯏꯆꯥꯒꯤꯗꯃꯛꯇ ꯍꯤꯡꯈꯤꯒꯅꯤ꯫ ꯑꯩ ꯏꯆꯥꯒꯤꯗꯃꯛꯇ ꯊꯕꯛ ꯁꯨꯈꯤꯒꯅꯤ꯫ ꯏꯕꯦꯝꯃ, ꯀꯔꯤꯅꯣ ꯅꯪꯅ ꯉꯥꯡꯂꯤꯕꯗꯨꯕꯣ? ꯀꯔꯤꯅꯣ ꯅꯪꯅ ꯍꯥꯏꯔꯤꯕꯗꯨꯕꯣ? ꯃꯃꯥ, ꯑꯩꯒꯤ ꯏꯆꯥꯅ ꯃꯃꯤꯡ ꯆꯟꯕꯤꯗ꯭ꯔꯦ ꯍꯥꯏꯔꯦꯅꯦ, ꯃꯃꯥ꯫ ꯇꯨꯃꯤꯟꯅ ꯑꯝꯇ ꯂꯩꯌꯨ, ꯀꯩꯗꯧꯕꯒꯦ ꯅꯪꯕꯣ? ꯑꯣꯖꯥꯁꯨ ꯂꯩꯔꯤꯅꯦ ꯅꯪꯕꯣ꯫ ꯑꯩ ꯄꯨꯝꯅꯃꯛ ꯈꯪꯖꯔꯦ꯫ ꯑꯉꯥꯡꯕꯨ ꯍꯌꯦꯡꯗꯒꯤ ꯁ꯭ꯀꯨꯜꯗ ꯊꯥꯕꯤꯔꯛꯇꯕ ꯌꯥꯗꯦꯀꯣ꯫ ꯁꯥꯟꯇꯤꯀꯨꯃꯥꯔ, ꯑꯣꯖꯥꯅ ꯍꯥꯏꯔꯤꯕꯁꯤꯅꯤ꯫ ꯅꯪ ꯍꯌꯦꯡꯗꯒꯤꯅꯦ ꯁ꯭ꯀꯨꯜ ꯉꯟꯇꯥ ꯀꯥꯔꯛꯀꯗꯕꯅꯤꯀꯣ꯫ ꯀꯔꯤꯒꯨꯝꯕ ꯅꯪꯅ ꯂꯥꯛꯇ꯭ꯔꯗꯤꯅꯦ, ꯑꯩꯈꯣꯏ ꯔꯇꯟꯒ ꯂꯣꯏꯅꯅꯅꯦ ꯑꯩ ꯅꯪꯕꯨ ꯂꯧꯕ ꯁꯣꯏꯗꯅ ꯂꯥꯛꯀꯅꯤ꯫ ꯅꯪꯒꯤ ꯃꯤꯡꯁꯨ ꯑꯩꯅ ꯆꯟꯕꯤꯅꯤ, ꯂꯥꯏꯔꯤꯛꯁꯨ ꯑꯩꯅ ꯂꯩꯕꯤꯗꯣꯏꯅꯤ꯫ ꯀꯔꯤꯝꯇ ꯋꯥꯒꯅꯨꯀꯣ꯫ ꯑꯣꯖꯥ, ꯑꯩꯒꯤ ꯏꯆꯥꯒꯤꯗꯃꯛ꯫ ꯑꯩꯕꯨ ꯑꯇꯣꯞꯄ ꯋꯥꯈꯜꯗ ꯄꯨꯁꯤꯟꯕꯤꯒꯅꯨ꯫ ꯍꯌꯦꯡꯗꯒꯤ ꯑꯉꯥꯡꯕꯨ ꯁ꯭ꯀꯨꯜꯗ ꯊꯥꯕꯤꯔꯛꯇꯕ ꯌꯥꯗꯦꯀꯣ꯫ ꯃꯥꯃ ꯉꯥꯏꯍꯥꯛ ꯂꯩꯕꯤꯌꯨꯀꯣ꯫ ꯐꯅꯤ, ꯐꯅꯤ, ꯑꯣꯖꯥ꯫ ꯑꯗꯨꯗꯤ ꯑꯩ ꯑꯃꯨꯛ ꯌꯧꯖꯔꯒꯦ꯫ ꯐꯅꯤ꯫ ꯁꯥꯟꯇꯤꯀꯨꯃꯥꯔ, ꯅꯪ ꯍꯌꯦꯡ ꯁ꯭ꯀꯨꯜ ꯉꯟꯇꯥ ꯀꯥꯔꯛꯎꯀꯣ꯫ ꯑꯩ ꯁꯤꯗ ꯁꯨꯝ ꯊꯕꯛ ꯑꯃ ꯂꯥꯛꯑꯦ꯫ ꯑꯩꯒꯤ ꯊꯣꯡꯒꯥꯟꯁꯦ ꯀꯩꯅꯣꯝ ꯀꯩꯅꯣꯝ ꯐꯠ ꯇꯥꯔꯦ꯫ ꯁꯥ ꯁꯟ ꯑꯁꯤꯕ ꯂꯩꯕ ꯃꯐꯝꯗ ꯂꯪꯖꯥ ꯄꯥꯏꯕꯒꯨꯝ ꯃꯤꯁꯤ ꯖꯥꯠ ꯖꯥꯠ ꯎꯔꯛꯈꯤꯔꯣꯏꯔꯣ? ꯃꯥꯃ, ꯃꯥꯃ ꯂꯥꯛꯄꯤꯔꯕꯣ? ꯂꯥꯛꯑꯝꯃꯤ꯫ ꯀꯅꯥꯗꯅꯣ ꯅꯪꯅ ꯍꯧꯖꯤꯛ ꯑꯗꯨ ꯋꯥꯔꯣꯜ ꯉꯥꯡꯂꯤꯕꯗꯣ? ꯍꯧꯖꯤꯛ ꯂꯥꯛꯂꯝꯕ ꯁꯥꯟꯇꯤꯀꯨꯃꯥꯔ ꯑꯩꯈꯣꯏꯒꯤ ꯁ꯭ꯀꯨꯜꯒꯤ ꯑꯣꯖꯥ ꯑꯗꯨꯕꯨꯔꯣ? ꯑꯩꯕꯨꯔꯣ? ꯑꯗꯨꯒ ꯅꯆꯦ ꯑꯁꯤꯗ ꯃꯣꯔꯥꯅ ꯀꯥꯎꯔꯤꯅ ꯀꯔꯤꯒꯤ? ꯍꯥ? ꯃꯥꯅ ꯅꯪꯅ ꯉꯁꯤ ꯉꯥꯡꯂꯤꯕ ꯋꯥꯉꯥꯡ ꯁꯉꯥꯡ, ꯑꯗꯨꯒ ꯊꯥ 1ꯒꯤ ꯃꯅꯨꯡꯗ ꯍꯣꯡꯂꯛꯂꯤꯕ ꯏꯃꯨꯡꯒꯤ ꯐꯤꯕꯝ ꯑꯁꯤꯒ ꯃꯥꯟꯅꯔꯦ꯫ ꯑꯩꯕꯨ ꯋꯥ ꯃꯈꯥ ꯇꯥꯍꯟꯒꯅꯨ꯫ ꯑꯩꯅ ꯁꯥꯎꯔꯛꯂꯕꯗꯤꯅꯦ, ꯏꯃꯨꯡ ꯑꯁꯤ ꯏꯕꯨꯡꯉꯣ ꯀꯥꯏꯒꯅꯤꯅꯦ ꯏꯕꯨꯡꯉꯣ꯫ ꯇꯞꯊꯕꯤꯈꯣ ꯃꯥꯃ, ꯑꯩꯅꯕꯨ ꯀꯔꯤ? ꯇꯨꯃꯤꯟꯅ! ꯁ꯭ꯋꯥꯏꯗ ꯁꯥ ꯁꯟ ꯑꯁꯤꯕ ꯂꯩꯇꯦ, ꯂꯪꯖꯥ ꯄꯥꯏꯗꯦ, ꯃꯁꯤꯃꯗꯤ ꯅꯪ ꯚꯥꯞ ꯇꯥꯕ꯭ꯔꯥ? ꯃꯥꯃ, ꯇꯧꯕꯤꯔꯣ ꯀꯩꯗꯧꯕꯒꯦ? ꯑꯩꯒꯤ ꯏꯄ꯭ꯋꯥꯁꯤꯅ ꯑꯉꯥꯡ ꯑꯣꯏꯗꯨꯅ ꯇꯧꯖꯔꯤꯕꯅꯦ꯫ ꯕꯦꯝꯃ, ꯑꯩ ꯉꯁꯥꯏꯗꯒꯤ ꯐꯥꯊꯔꯤꯕꯅꯤꯅꯦ꯫ ꯑꯗꯨꯕꯨ ꯇꯥꯕꯗ ꯇꯨ ꯆꯨꯡꯂꯕ ꯋꯥꯍꯩ ꯑꯗꯨꯗꯤ ꯃꯨꯠꯂꯨ ꯍꯥꯏꯕ ꯌꯥꯗ꯭ꯔꯤꯅꯦ꯫ ꯅꯨꯄꯤ ꯑꯣꯏꯕꯤꯒꯤ ꯄꯨꯟꯁꯤꯗ ꯍꯜꯂꯛꯄꯤ ꯍꯥꯏꯕ ꯃꯤꯡꯆꯠ ꯑꯗꯨꯒꯤꯁꯨ ꯃꯊꯛꯇ ꯄꯤꯛꯂꯤꯕ ꯃꯆꯥ ꯑꯁꯤꯕꯨ ꯅꯣꯡꯃꯒꯤ ꯃꯕꯨꯛ ꯍꯥꯡꯅꯅꯕ ꯊꯤꯕ ꯍꯣꯟꯕꯗ ꯅꯣꯛꯄ ꯐꯪꯖꯗ꯭ꯔꯕ ꯃꯔꯛꯁꯤꯗ ꯅꯪꯒꯤ ꯃꯆꯦꯛ ꯃꯌꯥꯒꯤ ꯋꯥꯍꯩ ꯀꯌꯥ꯫ ꯆꯤꯆꯦ, ꯅꯪ ꯉꯝꯃꯤꯀꯣ꯫ ꯅꯇꯤꯟꯗꯣ ꯑꯃꯨꯛꯇꯪ ꯌꯣꯠꯊꯔꯒꯅꯦ, ꯍꯪꯒꯠ ꯑꯃꯨꯛꯇꯪ ꯌꯦꯡꯉꯨ꯫ ꯅꯪꯅ ꯉꯁꯤ ꯉꯥꯡꯂꯤꯕ ꯋꯥꯉꯥꯡ ꯁꯉꯥꯡ, ꯑꯣꯖꯥ, ꯍꯦꯛ ꯃꯃꯥꯡꯗ ꯂꯦꯞꯂꯤꯕꯤ ꯅꯆꯦ ꯑꯁꯤꯒꯤ ꯃꯄꯥꯟꯗꯒꯤ ꯅꯠꯇ꯭ꯔꯣ? ꯅꯠꯇꯦ ꯍꯥꯏꯒꯦ ꯍꯥꯏꯔꯤꯕ꯭ꯔꯣ? ꯉꯝꯃꯣꯏ꯫ ꯅꯪ ꯍꯥꯏꯕ ꯉꯝꯃꯣꯏ꯫ ꯑꯗꯨꯛ ꯇꯨꯀꯠꯆꯕ ꯅꯪꯒꯤ ꯋꯥꯉꯥꯡ ꯁꯉꯥꯡ ꯑꯩꯃ ꯂꯩꯔꯤꯅ ꯃꯩꯁꯥ ꯃꯌꯥꯝ ꯑꯁꯤꯒꯤ ꯃꯔꯛꯁꯤꯗ ꯅꯆꯦ ꯑꯁꯤ ꯍꯤꯡꯅꯤꯡꯉꯝꯈꯤꯗ꯭ꯔꯥ ꯍꯥꯏꯕ? ꯑꯩꯕꯨ ꯋꯥ ꯃꯈꯥ ꯇꯥꯍꯟꯒꯅꯨ꯫ ꯂꯥꯟꯗꯕ ꯃꯤꯒꯤ ꯃꯥꯏꯀꯩꯗ ꯑꯩꯅ ꯂꯦꯞꯄꯦ ꯍꯥꯏꯕꯁꯦ ꯅꯪ ꯈꯪꯒꯗꯧꯅꯤ꯫ ꯕꯦꯝꯃ, ꯅꯪ ꯀꯞꯀꯅꯨꯅꯦ꯫ ꯅꯪ ꯀꯞꯄ ꯌꯥꯔꯣꯏꯅꯦ꯫ ꯅꯪꯒꯤꯗꯃꯛ ꯃꯥꯃ ꯂꯩꯔꯤꯕꯁꯤꯗꯤ꯫ ꯃꯥꯃ ꯆꯠꯂꯒꯦ꯫ ꯃꯥꯃ ꯂꯥꯛꯈꯤꯅꯤꯀꯣ꯫ ꯃꯥꯃ ꯆꯠꯂꯦ꯫ ꯃꯥꯁꯤ꯫ ꯀꯩꯗꯧꯕꯒꯤꯅꯣ ꯃꯐꯝ ꯃꯔꯥꯡ ꯈꯪꯗꯅ ꯅꯪꯅ ꯆꯒꯠ ꯆꯒꯠ ꯉꯥꯡꯉꯤꯕꯣ? ꯑꯁ, ꯍꯦ, ꯀꯩ? ꯀꯅꯥꯗꯅꯣ ꯅꯪꯅ ꯅꯪ ꯃꯥ ꯉꯥꯡꯉꯤꯕꯗꯣ? ꯍꯩꯃꯥ, ꯏꯅꯝꯃꯗ ꯅꯠꯇꯤꯌꯦ꯫ ꯑꯩꯉꯣꯟꯗ ꯅꯠꯇꯦ ꯍꯥꯏꯕ ꯑꯩꯁꯨ ꯈꯪꯉꯤ꯫ ꯑꯗꯨꯕꯨ ꯅꯈꯣꯏ ꯃꯁꯦꯟ ꯌꯥꯅꯕ ꯌꯥꯅꯗꯕ ꯑꯩ ꯈꯪꯗꯦ꯫ ꯑꯗꯨꯒ ꯑꯩꯒꯤ ꯃꯥꯡꯗꯗꯤ ꯑꯗꯨꯝꯅ ꯅꯄꯨꯔꯣꯏꯕꯗ ꯅꯪ ꯃꯥꯈꯛ ꯉꯥꯡꯉꯤ꯫ ꯑꯁ, ꯌꯥꯝ ꯊꯤ ꯀꯩ꯫ ꯉꯥꯏꯈꯣ, ꯀꯗꯥꯏꯗꯅꯣꯕꯣ? ꯆꯪꯉꯁꯤ ꯂꯥꯛꯑꯣ꯫ ꯁꯤ ꯊꯣꯛꯀꯅꯤꯁꯦ ꯉꯁꯥꯏ꯫ ꯌꯥꯝ ꯏꯀꯥꯏ꯫ ꯆꯪꯉꯁꯤ ꯂꯥꯛꯑꯣ꯫ ꯂꯥꯛꯑꯣ, ꯆꯪꯉꯁꯤ ꯂꯥꯛꯑꯣ꯫ ꯑꯩ ꯌꯥꯝ ꯊꯤ ꯏꯀꯥꯏ꯫ ꯂꯥꯛꯑꯣ꯫ ꯕꯥ! ꯕꯥ! ꯍꯥꯎ꯫ ꯁꯤ ꯆꯨꯝꯕ꯭ꯔꯥ? ꯍꯩ, ꯔꯦꯕꯤꯀꯥ! ꯇꯥꯔꯦ, ꯇꯥꯔꯦ꯫ ꯍꯩ, ꯆꯥ ꯑꯗꯨ ꯑꯝꯇ ꯄꯤꯈꯣꯅꯦ꯫ ꯍꯩ, ꯁꯤꯗꯨ ꯂꯥꯛꯑꯦ꯫ ꯄꯨꯔꯦ, ꯄꯨꯔꯦ꯫ ꯆꯥꯁꯦ ꯊꯛꯃꯟꯗꯅꯅꯦ, ꯗꯥꯏꯕꯦꯇꯤꯁꯀ ꯂꯩꯔꯅꯤꯀꯣ꯫ ꯍꯩꯃꯥ, ꯀꯔꯤꯅꯣ ꯅꯪꯅ ꯏꯔꯤꯗꯨꯕꯣ? ꯉꯔꯥꯡꯒꯤ ꯄꯔꯥꯗꯨꯕꯨ ꯐꯥꯔꯕ꯭ꯔꯣ? ꯐꯥꯔꯦ, ꯃꯃꯥ꯫ ꯏꯆꯥꯒꯤꯁꯤꯕꯨ ꯈꯔ ꯅꯤꯡꯊꯤꯅ ꯌꯦꯡꯕꯤꯕ ꯌꯥꯗꯕ꯭ꯔꯥ? ꯃꯤꯒꯤ ꯃꯄꯥꯒ ꯏꯃꯥꯟ ꯍꯦꯛ ꯃꯥꯟꯅꯗꯦ꯫ ꯆꯟꯆꯟ, ꯃꯃꯥꯒ ꯈꯨꯏ ꯐꯖꯕ ꯇꯥꯟꯅꯁꯤꯀꯣ꯫ ꯆꯟꯆꯟ, ꯅꯃꯥꯒꯤ ꯈꯨꯇꯥꯁꯤꯗꯤ꯫ ꯀꯩꯗꯧꯔꯕ? ꯍꯥ? ꯀꯩꯁꯨ ꯇꯧꯗꯦ꯫ ꯁꯅꯥ ꯏꯕꯦꯝꯃꯒꯤ ꯈꯨꯇꯥꯗꯣ ꯗꯣꯂꯥꯟ ꯃꯆꯥ ꯃꯆꯥ ꯈꯤꯟꯕ ꯃꯥꯜꯂꯦ ꯍꯥꯏꯖꯔꯤꯕ꯫ ꯏꯁ, ꯕꯦꯕꯥꯔꯒ ꯇꯧꯁꯜꯂꯛꯑꯗꯅ꯫ ꯑꯩꯈꯣꯏ ꯕꯕꯥꯒꯤꯗꯤ ꯀꯌꯥꯝꯅ ꯐꯖꯔꯗꯅ꯫ ꯕꯕꯥ, ꯍꯥꯎ꯫ ꯑꯩꯒꯤꯗꯤ ꯀꯔꯤ ꯃꯥꯜꯂꯦ? ꯑꯦ, ꯏꯆꯥꯒꯤꯗꯤ ꯃꯁꯥ ꯁꯤꯠ ꯅꯥꯟꯕ, ꯑꯄꯦꯠꯄ ꯂꯩꯕꯥꯛꯇ ꯇꯤꯡꯊꯣꯛꯅ ꯆꯠꯄ ꯃꯥꯜꯂꯤ꯫ ꯍꯦ, ꯍꯩꯃꯥ, ꯍꯩꯃꯥ, ꯐꯥꯒꯤ ꯇꯧꯕꯅꯦ꯫ ꯅꯈꯣꯏ ꯕꯕꯥꯅ ꯍꯥꯏꯁꯦ ꯐꯖꯩ ꯍꯥꯏꯕ ꯅꯠꯇ꯭ꯔꯥꯅꯦ? ꯐꯖꯩ ꯍꯥꯏꯕꯅꯦ ꯕꯕꯥ ꯍꯥꯏꯗꯤ꯫ ꯑꯉꯥꯡꯁꯦ ꯀꯣꯏꯁꯟ ꯍꯟꯗꯔꯛꯂꯕꯗꯤꯅꯦ, ꯃꯈꯣꯏ ꯕꯕꯥꯗ ꯇꯥꯏꯅꯒꯗꯕꯅꯤ꯫ ꯑꯣꯐꯤꯁꯀꯤ ꯊꯕꯛꯅꯦ ꯍꯥꯏꯗꯅ ꯑꯣꯐꯤꯁꯇ ꯁꯨꯕ ꯌꯥꯕꯗꯨꯕꯨ ꯏꯆꯥꯁꯦ ꯉꯥꯏꯍꯥꯛ ꯍꯣꯝꯋꯥꯛ ꯂꯣꯏꯔꯕ ꯅꯠꯇ꯭ꯔꯣ? ꯂꯣꯏꯔꯦ, ꯃꯃꯥ꯫ ꯃꯃꯥ, ꯄꯔꯥ ꯂꯣꯏꯅ ꯐꯥꯔꯦ, ꯉꯔꯥꯡ ꯍꯥꯏꯕꯗꯨ꯫ ꯉꯔꯥꯡ ꯀꯔꯤ ꯍꯥꯏꯔꯤꯕ? ꯀꯣꯃꯥꯁꯤ ꯂꯣꯏꯔꯕꯗꯤ, ꯄꯔꯥꯁꯤ ꯐꯥꯔꯕꯗꯤ, ꯉꯔꯥꯡ ꯍꯥꯏꯕꯗꯣ꯫ ꯉꯁꯤꯗꯤ ꯌꯥꯔꯣꯏꯌꯦ꯫ ꯀꯔꯤꯒꯤ? ꯅꯨꯡꯊꯤꯜꯗ ꯅꯠꯇ꯭ꯔꯕꯗꯤ ꯌꯥꯗꯤꯌꯦ꯫ ꯅꯈꯣꯏꯒꯤꯗꯤ ꯄꯨꯡ 4ꯗ ꯁꯨꯇꯤ ꯊꯥꯔꯒ ꯅꯪꯉꯣꯏꯌꯦ꯫ ꯍꯌꯦꯡ ꯀꯣꯟꯅ ꯆꯠꯁꯤꯀꯣ꯫ ꯃꯃꯥ, ꯉꯁꯤꯗꯤ ꯁꯇꯔꯗꯦꯅꯤ, ꯁꯨꯇꯤ ꯉꯟꯅ ꯊꯥꯔꯛꯀꯅꯤ꯫ ꯆꯠꯇꯣꯏꯕ ꯌꯥꯔꯣꯏ꯫ ꯀꯩꯅꯣ ꯍꯩꯃꯥ? ꯀꯗꯥꯏꯗ ꯆꯠꯇꯣꯏꯅꯣ ꯅꯪꯕꯣ? ꯍꯩꯃꯥ, ꯆꯟꯆꯟ, ꯅꯪꯕꯨ ꯀꯗꯥꯏ ꯆꯠꯇꯣꯏꯅꯣ? ꯄꯨꯡ 8 ꯇꯥꯔꯛꯂꯕꯅꯦ꯫ ꯏꯃꯥ ꯆꯥꯛ ꯊꯤꯔꯒꯦ, ꯁ꯭ꯀꯨꯜ ꯀꯥꯕ ꯊꯦꯡꯈꯤꯅꯤꯌꯦ꯫ ꯊꯨꯅ ꯂꯥꯛꯑꯣ, ꯆꯟꯆꯟ꯫ ꯔꯦꯕꯤꯀꯥ꯫ ꯀꯔꯤ ꯍꯥꯏꯒꯦ? ꯒꯣꯗ꯭ꯔꯦꯖ ꯃꯊꯛꯇ ꯐꯥꯏꯜ ꯈꯔ ꯂꯩꯕꯗꯣ, ꯑꯗꯨꯒꯤ ꯑꯅꯤꯁꯨꯕ ꯐꯥꯏꯜꯗꯣ ꯄꯨꯔꯛꯑꯣ꯫ ꯍꯩ, ꯐꯥꯏꯜ ꯄꯨꯊꯣꯔꯛ ꯀꯩꯗꯧꯔꯒꯦ? ꯐꯥꯏꯜ ꯄꯨꯊꯣꯔꯛ ꯀꯩꯗꯧꯔꯒꯦ? ꯀꯩꯅꯣ ꯑꯗꯨꯕꯣ? ꯀꯩꯗꯧꯔꯒꯦ? ꯐꯣꯇꯣ꯫ ꯀꯅꯥꯒꯤ? ꯏꯆꯦꯒꯤ ꯐꯣꯇꯣ꯫ ꯀꯩꯗꯧ ꯄꯨꯊꯣꯛꯏꯅꯣ ꯅꯪꯗꯤ? ꯑꯩꯅ ꯅꯤꯡꯊꯤꯅ ꯉꯥꯗꯨꯅ ꯊꯝꯖꯔꯒ ꯇꯠꯇꯅ ꯇꯥꯃꯣꯅ ꯎꯞꯁꯤꯟꯗꯨꯅ ꯊꯝꯕꯤꯔꯤꯕꯁꯤꯕꯨ ꯀꯔꯤꯒꯤꯅꯣ? ꯍꯦ! ꯎꯞꯁꯤꯟꯗꯨꯅ ꯊꯝꯃꯒ, ꯎꯞꯊꯗꯨꯅ ꯊꯝꯃꯒ ꯑꯃꯍꯥꯅꯤ ꯑꯃꯍꯥꯅꯤ ꯀꯩꯅꯣ꯫ ꯑꯃ ꯅꯠꯇꯤꯌꯦ꯫ ꯏꯆꯝ ꯆꯝꯕ ꯃꯁꯛ ꯈꯪꯗꯕ ꯑꯃꯒꯤ ꯐꯣꯇꯣꯒꯨꯝꯅꯤꯅꯦ꯫ ꯃꯄꯥꯟꯗ ꯄꯨꯊꯣꯛꯇꯨꯅ ꯊꯦꯠꯂꯤ, ꯎꯄꯨꯗ ꯊꯝꯃꯣ ꯍꯥꯏꯗꯨꯅ ꯊꯝꯖꯔꯦ꯫ ꯑꯗꯨꯒ ꯎꯞꯁꯤꯟꯗꯨꯅ ꯊꯝꯕꯤꯔꯤꯕꯁꯤꯕꯨ ꯀꯔꯤꯒꯤꯅꯣ? ꯔꯦꯕꯤꯀꯥ, ꯇꯨꯃꯤꯟ ꯂꯩꯁꯤ ꯀꯣ꯫ ꯑꯩ ꯊꯕꯛꯁꯦ ꯑꯝꯇ ꯒ꯭ꯌꯥꯟ ꯇꯥꯅ ꯂꯣꯏꯁꯤꯟꯒꯦ꯫ ꯂꯩꯔꯣꯏ, ꯑꯩ ꯇꯨꯃꯤꯟꯅ ꯈꯛ ꯂꯩꯔꯣꯏ꯫ ꯉꯁꯤꯗꯤ ꯑꯩ ꯌꯥꯝꯅ ꯁꯥꯎꯅꯤꯡꯉꯦ꯫ ꯀꯔꯤꯒꯤꯅꯣ ꯅꯪꯅ ꯑꯌꯨꯛ ꯈꯪꯗꯦ, ꯅꯨꯡꯊꯤꯜ ꯈꯪꯗꯦ, ꯃꯥꯒꯤ ꯃꯔꯝꯗ ꯉꯥꯡꯗꯨꯅ ꯂꯩꯔꯤꯁꯤꯒꯤ ꯃꯔꯝ ꯀꯩꯅꯣꯕ? ꯍꯥ? ꯀꯩꯅꯣ? ꯉꯥꯡꯗꯗꯤ, ꯉꯥꯡꯗꯗꯤ, ꯑꯩꯒꯤ ꯏꯆꯦꯒꯤ ꯀꯔꯤ ꯃꯔꯥꯜ ꯂꯩ? ꯃꯔꯥꯜ ꯍꯥꯏꯕꯕꯨ ꯏꯃꯥꯗꯨ ꯅꯥꯔꯦ꯫ ꯅꯣꯡ ꯅꯤꯅꯤ ꯃꯄꯥꯟꯗ ꯂꯩꯗꯨꯅ ꯑꯅꯥꯕ ꯁꯦꯕꯥ ꯇꯧꯕꯁꯨ ꯀꯩꯁꯨ ꯀꯥꯏꯗꯦ꯫ ꯑꯩꯒꯤ ꯏꯄꯥ ꯅꯥꯔꯛꯄ ꯃꯇꯝꯗ ꯏꯃꯨꯡꯁꯤꯗ ꯀꯅꯥ ꯂꯩꯒꯦꯕ? ꯍꯥ? ꯀꯅꯥ ꯂꯩꯒꯦ? ꯃꯥ ꯂꯥꯛꯐꯝ ꯊꯣꯛꯇ꯭ꯔꯣ? ꯃꯥꯒꯤ ꯃꯃꯥꯗꯨ ꯍꯦꯟꯅ ꯂꯨꯕ꯭ꯔꯕ? ꯍꯦ, ꯑꯩꯁꯨ ꯏꯄꯥꯅꯤ꯫ ꯂꯥꯛꯏꯅ꯫ ꯑꯩ ꯏꯗꯨꯅꯁꯨ ꯌꯥꯗꯅ ꯇꯉꯥꯏ ꯐꯗꯅ ꯏꯃꯥꯒꯤ ꯑꯅꯥꯕ ꯂꯨꯔꯛꯄꯗꯒꯤ ꯅꯣꯡꯃ ꯅꯤꯅꯤ ꯂꯩꯕꯇꯅꯦ꯫ ꯑꯅꯥꯕꯗ ꯅꯠꯇꯅ ꯑꯩꯈꯣꯏ ꯏꯃꯨꯡꯁꯤ ꯀꯅꯥ ꯂꯩꯒꯦ ꯅꯪꯕꯣ? ꯀꯅꯥ ꯂꯩꯒꯦ? ꯐꯔ ꯐꯠꯇ꯭ꯔꯁꯨ ꯑꯩ ꯅꯨꯄꯥꯅꯤꯅꯦ꯫ ꯌꯨꯝ ꯄꯥꯜꯂꯕ ꯅꯨꯄꯥ ꯑꯃ ꯍꯥꯏꯁꯦ ꯀꯔꯤꯒꯨꯝꯕ ꯃꯇꯝꯗ ꯌꯨꯝꯒꯤ ꯅꯨꯄꯤꯒꯤ ꯁꯦꯕꯥ ꯄꯥꯝꯒꯗꯕ ꯅꯠꯇꯦꯅꯦ꯫ ꯑꯩ ꯗꯦꯕꯤꯀꯥ, ꯇꯨꯃꯤꯟ ꯂꯩꯌꯨ꯫ ꯑꯩ ꯊꯕꯛ ꯁꯪꯗꯦ, ꯒ꯭ꯌꯥꯟ ꯇꯥꯅ꯫ ꯄꯥꯎꯒ ꯇꯥꯔꯕ꯭ꯔꯣ? ꯇꯥꯗꯦꯅ, ꯀꯔꯤ ꯄꯥꯎꯅꯣ? ꯏꯆꯦꯗꯣ꯫ ꯇꯣ! ꯍꯦ! ꯃꯈꯥ ꯇꯥꯅꯣ꯫ ꯇꯥꯃꯣ, ꯁꯥꯎꯔꯛꯀꯅꯨ ꯑꯩꯉꯣꯟꯗ꯫ ꯑꯩꯒꯤ ꯋꯥꯁꯦ ꯑꯃꯨꯛꯇ ꯇꯥꯕꯤꯈꯣ꯫ ꯑꯩꯈꯣꯏꯒꯤ ꯏꯆꯦꯗꯣ ꯌꯥꯝꯅ ꯋꯥꯔꯦ ꯍꯥꯏꯕꯁꯦ ꯇꯥꯗ꯭ꯔꯥ? ꯇꯥꯗ꯭ꯔꯥ ꯍꯥꯏꯕ? ꯑꯣ, ꯇꯥꯔꯦ, ꯇꯥꯔꯦ꯫ ꯇꯥꯃꯣ, ꯅꯪ ꯏꯆꯦꯕꯨ ꯅꯨꯡꯁꯤꯗꯦ ꯍꯥꯏꯕꯗꯤ ꯉꯝꯂꯣꯏꯅꯦ꯫ ꯈꯨꯝꯃꯨꯅꯦ꯫ ꯀꯔꯤꯒꯤꯅꯣ ꯅꯪꯅ ꯑꯌꯨꯛꯁꯤꯗ ꯊꯅꯥꯒꯤ ꯋꯥꯍꯪꯗꯪ ꯑꯩꯉꯣꯟꯗ ꯇꯧꯔꯤꯁꯤ ꯀꯔꯤꯒꯤꯅꯣ? ꯈꯨꯝꯗ ꯈꯨꯝꯕꯤꯌꯣ꯫ ꯇꯥꯃꯣꯅ ꯏꯆꯦꯕꯨ ꯅꯨꯡꯁꯤꯗꯦ ꯍꯥꯏꯕꯁꯦ ꯍꯥꯏꯕ ꯉꯝꯒꯗ꯭ꯔꯥ? ꯈꯪꯉꯦ, ꯑꯩ ꯈꯪꯉꯦ꯫ ꯉꯝꯃꯣꯏ꯫ ꯑꯗꯨꯕꯨ ꯀꯩꯗꯧꯔꯒꯦ ꯅꯪꯕꯣ? ꯇꯥꯃꯣ, ꯑꯩꯈꯣꯏꯒꯤ ꯏꯆꯦꯗꯣ ꯌꯥꯝꯅ ꯋꯥꯔꯦ ꯍꯥꯏꯕ꯫ ꯋꯥꯔꯦ, ꯋꯥꯔꯦ ꯀꯩꯅꯣ꯫ ꯑꯗꯨꯒꯤꯔ ꯉꯔꯥꯡ ꯅꯪꯅ ꯎꯄꯨꯗꯒꯤ ꯅꯐꯤ ꯅꯔꯣꯟ ꯇꯤꯡꯊꯣꯛꯇꯅ ꯑꯩꯅ ꯀꯧꯕ ꯇꯥꯗꯒꯤ ꯅꯄꯨꯟꯁꯤ ꯑꯗꯨꯝ ꯀꯞꯇꯅ ꯂꯩ? ꯅꯠꯇꯗꯤ, ꯑꯩꯁꯨ ꯅꯨꯄꯤꯅꯦ, ꯑꯩꯁꯨ ꯃꯃꯥꯅꯦ꯫ ꯍꯌꯦꯡ ꯄꯤꯛꯂꯤꯕ ꯏꯆꯥ ꯁꯥꯟꯇꯤꯀꯨꯃꯥꯔꯗꯨꯅ ꯆꯥꯎꯔꯛꯑꯒ ꯏꯆꯥ ꯅꯠꯇꯦ ꯍꯥꯏꯕ ꯌꯥꯒꯗ꯭ꯔꯣ? ꯑꯗꯨꯕꯨ ꯀꯔꯤꯅꯣ ꯅꯪꯅ ꯍꯥꯏꯁꯤꯕꯣ? ꯍꯥ? ꯏꯆꯦꯗꯨꯒꯤ ꯊꯣꯏꯗꯣꯛꯅ ꯈꯟꯗ꯭ꯔꯕꯁꯨ ꯏꯆꯥ ꯁꯥꯟꯇꯤꯀꯨꯃꯥꯔꯒꯤꯗꯃꯛꯇ ꯈꯟꯕꯤꯗꯨꯅ ꯏꯆꯦꯅꯦ ꯁꯥꯟꯇꯤꯀꯨꯃꯥꯔꯅꯦ ꯑꯩꯈꯣꯏ ꯁꯤꯗ꯫ ꯗꯦꯕꯤꯀꯥ, ꯑꯗꯨ ꯀꯥꯟꯅꯔꯣꯏ ꯀꯣ, ꯀꯥꯟꯅꯔꯣꯏ꯫ ꯑꯩꯁꯦ ꯂꯣꯟꯅꯕꯤ ꯑꯣꯏꯖꯔꯕꯁꯨ ꯏꯆꯦꯒꯤ ꯑꯄꯥꯝꯕꯗ ꯀꯔꯤꯃꯠꯇ ꯌꯦꯠꯂꯣꯏꯌꯦ꯫ ꯅꯨꯄꯤ ꯑꯣꯏꯕꯤꯒꯤ ꯑꯋꯥꯕꯗꯤ ꯅꯨꯄꯤ ꯑꯣꯏꯕꯤ ꯑꯩꯈꯣꯏꯗꯅ ꯈꯪꯒꯅꯤꯌꯦ꯫ ꯗꯦꯕꯤꯀꯥ, ꯅꯪ ꯃꯤꯅꯝꯕ ꯃꯆꯦꯠ ꯑꯃꯠꯇ ꯌꯥꯎꯖꯗ꯭ꯔꯕꯅꯦ꯫ ꯏꯆꯦꯅ ꯑꯣꯏꯖꯕ ꯊꯥꯗꯣꯛꯄꯗꯤ ꯉꯝꯂꯒ ꯑꯩꯅꯗꯤ ꯀꯔꯤꯒꯤ ꯀꯠꯊꯣꯛꯄ ꯉꯝꯂꯣꯏꯗꯧꯔꯤꯕꯅꯣ? ꯗꯦꯕꯤ꯫ ꯃꯇꯤꯛ ꯆꯥꯗ꯭ꯔꯕꯤ ꯑꯃꯅ ꯃꯄꯥ ꯑꯣꯏꯔꯕ ꯅꯍꯥꯛꯀꯤ ꯊꯃꯣꯏꯗ ꯏꯆꯦꯒꯤꯁꯨ ꯃꯐꯝ ꯆꯥꯎꯅ ꯀꯜꯂꯤꯅꯦ, ꯇꯥꯃꯣ꯫ ꯆꯨꯝꯃꯤ꯫ ꯑꯩꯅ ꯁꯥꯟꯇꯤꯕꯨ ꯊꯃꯣꯏ ꯁꯦꯡꯅ ꯅꯨꯡꯁꯤ꯫ ꯃꯍꯥꯛ ꯃꯔꯤꯟ ꯈꯥꯕ ꯅꯨꯄꯤ꯫ ꯑꯩꯅ ꯍꯥꯏꯕꯗ ꯌꯥꯗꯕ ꯃꯤꯁꯨ ꯅꯠꯇꯦ꯫ ꯅꯪꯅ ꯑꯩꯒꯤꯗ ꯂꯥꯛꯄ ꯅꯨꯃꯤꯠ ꯑꯗꯨꯗ ꯃꯥꯅ ꯍꯥꯏꯈꯤꯕ ꯋꯥꯍꯩꯁꯤꯡꯗꯣ ꯃꯥꯅ ꯑꯩꯕꯨ ꯇꯁꯦꯡꯅ ꯅꯨꯡꯁꯤ ꯍꯥꯏꯕ ꯑꯩꯅꯁꯨ ꯃꯥꯕꯨ ꯇꯁꯦꯡꯅ ꯅꯨꯡꯁꯤ꯫ ꯑꯩꯒꯤ ꯅꯨꯡꯉꯥꯏꯕꯗ ꯃꯥꯅ ꯌꯦꯠꯀꯅꯤ ꯈꯟꯕꯗꯒꯤ ꯅꯨꯃꯤꯠ ꯑꯗꯨꯗ ꯄꯥꯕꯨꯡꯅ ꯈꯥꯝꯕ ꯌꯥꯗꯅ ꯃꯄꯥꯝꯗ ꯆꯠꯈꯤ꯫ ꯃꯥꯗꯤ ꯑꯁꯦꯡꯕ ꯅꯨꯄꯤ꯫ ꯃꯥꯒꯤ ꯃꯔꯤꯟꯁꯦ ꯃꯥꯒꯤ ꯍꯣꯠꯅꯖꯕꯗ ꯑꯩꯅ ꯀꯌꯥꯗ ꯄꯦꯟꯈꯤ꯫ ꯃꯥꯕꯨ ꯑꯩꯒꯤ ꯅꯨꯄꯤꯅꯤ ꯍꯥꯏꯕꯗ ꯃꯤꯌꯥꯝ ꯃꯃꯥꯡꯗ ꯑꯩꯅ ꯀꯌꯥꯗ ꯆꯥꯎꯊꯣꯛꯆꯈꯤ꯫ ꯅꯨꯃꯤꯠ ꯑꯗꯨꯗ ꯏꯆꯦ ꯅꯠꯂꯝꯗ꯭ꯔꯕꯗꯤ ꯂꯩꯈꯥ ꯇꯥꯅ ꯃꯥꯡꯂꯕꯤ ꯑꯃ ꯑꯣꯏꯔꯝꯒꯗꯕꯅꯤ꯫ ꯃꯍꯥꯛꯇꯤ ꯑꯩꯒꯤ ꯂꯣꯟꯅꯕꯤ ꯅꯠꯇꯤꯌꯦ꯫ ꯑꯩꯕꯨ ꯑꯅꯧꯕ ꯃꯄꯣꯛ ꯑꯃꯗ ꯑꯃꯨꯛ ꯍꯟꯅ ꯄꯣꯛꯄꯤꯔꯕ ꯏꯃꯥꯅꯤꯅꯦ, ꯏꯃꯥ꯫ ꯇꯥꯃꯣ, ꯑꯩꯕꯨ ꯑꯃꯨꯛꯇ ꯄꯨꯕꯤꯌꯨ꯫ ꯏꯆꯦꯗ ꯑꯩꯕꯨ ꯅꯆꯥ ꯁꯛꯅ ꯑꯃꯨꯛꯇꯗꯤ ꯅꯥꯎꯀꯣꯟꯕꯤꯌꯨ ꯍꯥꯏꯗꯨꯅ ꯃꯈꯣꯡ ꯄꯥꯏꯗꯨꯅ ꯑꯃꯨꯛꯇ ꯍꯥꯏꯖꯒꯦ, ꯇꯥꯃꯣ꯫ ꯏꯅꯦꯒꯤ ꯏꯕꯨꯡꯉꯣ ꯁꯥꯟꯇꯤꯀꯨꯃꯥꯔ! ꯅꯪꯕꯨ ꯀꯗꯥꯏꯗ ꯂꯩꯕꯒꯦ ꯏꯕꯨꯡꯉꯣ? ꯅꯃꯥꯁꯦ ꯉꯥꯎꯗꯅ ꯆꯦꯜꯂꯦ! ꯁꯥꯟꯇꯤꯀꯨꯃꯥꯔ! ꯍꯩꯗꯣꯝꯕ! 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 ꯑꯩ, ꯑꯩ, ꯑꯉꯥꯡꯗꯣ ꯏꯁꯤꯡꯗ ꯑꯝꯇ ꯂꯩꯇꯦꯅꯦꯍꯦ! ꯃꯥ ꯏꯁꯤꯡꯗ ꯇꯥꯕ ꯑꯣꯏꯔꯝꯃꯔꯣꯏꯅꯦ! ꯏꯆꯥꯗꯣ ꯃꯐꯤ ꯑꯐꯕꯁꯨ ꯑꯃꯠꯇ ꯍꯣꯡꯈꯤꯗ꯭ꯔꯤꯕꯅꯦ꯫ ꯀꯗꯥꯏꯗ ꯆꯠꯈ꯭ꯔꯕꯅꯣ? ꯏꯃꯥ ꯏꯕꯨꯡꯉꯣ! ꯏꯃꯥꯕꯨ ꯊꯥꯗꯣꯛꯇꯨꯅ ꯅꯪꯕꯨ꯫ ꯅꯠꯇꯦ, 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 ꯅꯠꯇꯦ! ꯑꯩꯒꯤ ꯏꯆꯥ ꯀꯔꯤꯁꯨ ꯇꯧꯔꯣꯏ꯫ ꯀꯅꯥꯅꯁꯨ ꯃꯃꯥꯏꯒꯤ ꯊꯥꯗꯣꯛ ꯏꯆꯥꯕꯨ ꯄꯨꯗꯨꯅ ꯆꯠꯄ ꯉꯝꯃꯣꯏ꯫ ꯏꯃꯥ ꯏꯕꯨꯡꯉꯣ! ꯀꯔꯤꯅꯣ ꯇꯧꯔꯤꯁꯤꯕꯣ? ꯃꯁꯤ ꯃꯗꯨ ꯁꯣꯏꯗꯅ ꯂꯩꯔꯝꯒꯅꯤ, ꯏꯅꯝꯃ꯫ ꯀꯞꯄꯅꯨ꯫ ꯅꯝꯃꯒꯤ ꯏꯕꯦꯝꯃ, ꯀꯞꯇꯕ ꯉꯝꯗꯦ꯫ ꯀꯧꯗꯕ ꯉꯝꯗꯦꯅꯦ ꯅꯁꯥꯗꯣ꯫ ꯀꯗꯥꯏꯗ ꯆꯠꯈ꯭ꯔꯕꯅꯣ? ꯀꯩꯗꯧꯅꯕ ꯌꯥꯎꯔꯦꯅꯦꯍꯦ? ꯊꯣꯡꯒꯥꯜꯗꯁꯨ ꯃꯌꯥꯝ ꯑꯃ ꯏꯔꯥꯡ ꯂꯥꯡꯅꯍꯧꯔꯤꯅꯦ꯫ ꯃꯃꯥ, ꯑꯩꯒꯤ ꯏꯆꯥꯗꯣ꯫ ꯑꯉꯥꯡ ꯀꯩꯗꯧꯕ ꯌꯥꯎꯔꯒꯦꯅꯦꯍꯦ? ꯀꯗꯥꯏꯗ ꯏꯃꯥ! ꯏꯃꯥ! ꯑꯩ, ꯅꯈꯣꯏꯕꯨ ꯑꯉꯥꯡ ꯑꯗꯨꯕꯨ ꯐꯨ ꯆꯩꯕꯒ ꯇꯧꯈ꯭ꯔꯕ꯭ꯔꯣ? ꯃꯥꯃ, ꯉꯁꯤꯒꯤꯗꯤ ꯏꯃꯨꯡꯁꯤꯗ ꯀꯅꯥꯁꯨ ꯈꯠꯅ ꯆꯩꯅꯕ ꯇꯧꯈꯤꯗꯦ, ꯃꯥꯃ꯫ ꯍꯩ, ꯆꯥꯛ ꯏꯁꯤꯡꯒꯗꯤ ꯆꯥꯈ꯭ꯔꯕ꯭ꯔꯅꯦ? ꯆꯥꯈꯤꯗ꯭ꯔꯦ꯫ ꯃꯌꯥꯗ ꯏꯁꯤꯡ ꯂꯤꯛꯂꯥ ꯃꯔꯦꯛ ꯑꯃ ꯐꯥꯎꯕ ꯊꯛꯈꯤꯗ꯭ꯔꯦ꯫ ꯃꯥꯃ, ꯑꯩꯅ ꯃꯤꯜꯗ ꯆꯠꯈ꯭ꯔꯤꯉꯩꯗ ꯑꯩꯒꯤ ꯏꯆꯥꯗꯣ ꯀꯗꯥꯏꯗ ꯆꯠꯈ꯭ꯔꯕꯅꯣ ꯈꯪꯗꯦ꯫ ꯏꯁ, ꯉꯁꯥꯏ ꯑꯌꯨꯛꯇꯒꯤꯀꯣ ꯀꯗꯥꯏꯗ ꯂꯩꯔꯝꯒꯅꯤ ꯁꯤꯗꯤ? ꯀꯩꯅꯣ? ꯃꯌꯥꯝꯗ ꯏꯔꯥꯡ ꯂꯥꯡꯅꯩꯁꯤꯕꯣ? ꯀꯩꯗꯧꯔꯦ ꯄꯥꯈꯠꯂꯤꯁꯤꯕꯣ? ꯁꯥꯟꯇꯤꯀꯨꯃꯥꯔꯗꯣ ꯉꯁꯥꯏ ꯑꯌꯨꯛ ꯊꯣꯛꯈꯤꯕꯗꯒꯤ ꯍꯧꯖꯤꯛ ꯐꯥꯎꯕ ꯊꯤꯕ ꯍꯩ, ꯐꯪꯗ꯭ꯔꯦ꯫ ꯃꯥꯕꯨ ꯏꯁꯤꯡꯗ ꯌꯦꯡꯉꯕ꯭ꯔꯣ? ꯃꯌꯥꯝ ꯆꯪꯗꯅ ꯊꯤꯕ ꯌꯥꯕ ꯊꯤꯔꯦ, ꯏꯁꯤꯡꯗꯗꯤ ꯂꯩꯇꯦ꯫ ꯂꯝꯄꯥꯛꯇꯗꯤ ꯄꯤꯔꯒ ꯄꯥꯏꯕꯤꯌꯨ꯫ ꯂꯝꯄꯥꯛꯇꯁꯨ ꯂꯩꯇꯦ꯫ ꯆꯦ, ꯃꯥ ꯇꯦꯂꯪꯒꯥꯒ ꯄꯨꯔꯤꯕ꯭ꯔꯣ? ꯍꯩ, ꯍꯩ, ꯇꯦꯂꯪꯒꯥ꯫ ꯍꯩ, ꯑꯩꯅ ꯊꯤꯔꯨꯕ ꯂꯩꯌꯦ꯫ ꯏꯆꯦ, ꯀꯗꯥꯏ? ꯕꯦꯝꯃ! ꯕꯦꯝꯃ, ꯀꯩꯗꯧꯔꯒꯦ ꯅꯪꯕꯣ? ꯏꯅꯝꯃ, ꯃꯍꯥꯛ ꯆꯦꯟꯈ꯭ꯔꯦ꯫ ꯃꯊꯟꯇ ꯃꯔꯥꯏꯅ ꯀꯤꯖꯔꯅꯤ, ꯏꯅꯝꯃ꯫ ꯂꯩꯀꯥꯏ ꯍꯨꯠꯇꯨꯅ ꯊꯤꯅꯔ ꯐꯥꯎꯕ ꯐꯪꯗ꯭ꯔꯒ ꯀꯗꯥꯏꯗꯅꯣ? ꯀꯅꯥꯗꯅꯣ ꯃꯥꯅ ꯏꯆꯥꯕꯨ ꯄꯤꯔꯤꯕꯗꯣ? ꯏꯆꯦ! ꯁꯥꯟꯇꯤꯀꯨꯃꯥꯔ ꯂꯩꯔꯝꯃꯦ! ꯏꯃꯥ! ꯍꯥꯏ, ꯍꯥꯏ, ꯍꯥꯏ! ꯑꯉꯥꯡ ꯐꯨꯒꯅꯨꯀꯣ! ꯑꯉꯥꯡꯗꯣ ꯐꯨꯒꯅꯨꯅꯦ ꯅꯪꯕꯣ! ꯍꯥꯏ, ꯐꯨꯒꯅꯨꯅꯦ, ꯍꯥꯏ! ꯏꯃꯥ! ꯅꯪ ꯉꯁꯥꯏ ꯑꯌꯨꯛꯇꯒꯤ ꯀꯗꯥꯏꯗ ꯆꯠꯂꯨꯒꯦ? ꯅꯪꯗ ꯊꯤꯈ꯭ꯔꯣ, ꯀꯩꯗꯧꯕꯒꯦ? ꯑꯉꯥꯡꯗꯤ ꯐꯨꯕꯤꯔꯅꯨ꯫ ꯑꯉꯥꯡꯗꯣ ꯐꯨꯍꯩꯗꯦ꯫ ꯑꯉꯥꯡ ꯑꯁꯤ ꯀꯗꯥꯏꯗ ꯇꯨꯝꯗꯣꯏꯅꯣ? ꯂꯝꯐꯦꯜꯗ꯫ ꯂꯝꯐꯦꯜꯗ? ꯑꯩꯒꯤ ꯍꯣꯇꯦꯜ ꯃꯃꯥꯡꯗ ꯑꯉꯥꯡꯁꯦ ꯑꯩꯒ ꯊꯦꯡꯅꯖꯕꯅꯤ꯫ ꯄꯤꯛꯂꯤꯕ ꯑꯉꯥꯡ ꯑꯁꯤꯅ ꯁꯤ ꯄꯤꯛꯂꯕ ꯆꯦꯖꯦꯠ ꯑꯃꯗ ꯃꯄꯥꯒꯤ ꯃꯃꯤꯡꯅꯤ ꯍꯥꯏꯗꯨꯅ ꯏꯔꯒ ꯎꯅꯕ ꯃꯤꯄꯨꯝ ꯈꯨꯗꯤꯡꯃꯛꯇ ꯍꯪ ꯍꯪꯗꯨꯅ ꯃꯄꯥꯕꯨ ꯊꯤꯕ ꯂꯥꯛꯏ꯫ ꯑꯗꯨꯗ ꯑꯩꯅ ꯃꯥꯒꯤ ꯃꯇꯧꯁꯦ ꯅꯨꯡꯁꯤꯃꯟꯈ꯭ꯔꯗꯅ ꯑꯩꯒꯤ ꯍꯣꯇꯦꯜꯗ ꯀꯧꯁꯤꯟꯖꯔꯒ ꯃꯍꯥꯛꯅ ꯆꯥꯛꯁꯨ ꯆꯥꯔꯛꯇ꯭ꯔꯤ ꯍꯥꯏꯕꯗꯨꯗ ꯆꯥꯛ ꯄꯤꯖꯔꯒ ꯑꯉꯥꯡꯁꯤꯒꯤ ꯂꯩꯐꯝ ꯑꯩꯅ ꯇꯥꯍꯜꯂꯒꯅꯦ ꯌꯨꯝ ꯑꯁꯤꯗ ꯑꯩꯅ ꯑꯉꯥꯡꯁꯤꯕꯨ ꯊꯤꯟꯖꯔꯛꯄꯅꯤ꯫ ꯑꯗꯨꯕꯨ ꯃꯌꯥꯝ ꯑꯉꯥꯡ ꯊꯤꯕꯗ ꯋꯥꯕꯤꯔꯝꯕꯗꯤ ꯌꯥꯏ꯫ ꯄꯤꯛꯂꯤꯕ ꯑꯉꯥꯡ ꯑꯁꯦ ꯃꯇꯨꯡ ꯃꯅꯥꯎꯗꯤꯅꯦ ꯃꯇꯣꯝꯇ ꯂꯝꯖꯥꯎ ꯁꯣꯔꯣꯛꯇ ꯊꯥꯗꯣꯛꯄꯤꯔꯛꯀꯅꯨ꯫ ꯃꯌꯥꯝ, ꯑꯩ ꯑꯃꯨꯛ ꯌꯧꯖꯈ꯭ꯔꯒꯦ꯫ ꯐꯅꯤ, ꯐꯅꯤ꯫ ꯑꯗꯣ ꯏꯕꯨꯡꯉꯣ ꯃꯆꯥ, ꯅꯪ ꯃꯃꯥꯅ ꯉꯥꯡꯕꯗꯅꯦ ꯁꯥꯎꯔꯨꯅꯨꯀꯣ꯫ ꯅꯪ ꯂꯥꯏꯔꯤꯛ ꯅꯤꯡꯊꯤꯅ ꯄꯥꯎ꯫ ꯀꯀꯥ ꯑꯃꯨꯛ ꯆꯠꯂꯒꯦꯀꯣ꯫ ꯐꯅꯤ, ꯐꯅꯤ꯫ ꯂꯝꯐꯦꯜ ꯇꯥꯟꯅ, ꯆꯞ ꯂꯝꯐꯦꯜ ꯇꯥꯟꯅ ꯀꯩꯗꯧꯕꯒꯤ ꯆꯠꯂꯨꯔꯤꯕꯅꯣ? ꯆꯦ꯫ ꯀꯅꯥꯅ ꯅꯉꯣꯟꯗ ꯏꯟꯁꯤꯟꯒꯦ, ꯈꯨꯝꯃꯣ꯫ ꯆꯦ, ꯑꯩꯅ ꯉꯔꯥꯡ ꯑꯐ-ꯐꯠꯇ ꯈꯔ ꯇꯧꯕꯗꯣ꯫ ꯈꯪꯂꯦ! ꯑꯩ ꯄꯨꯝꯅꯃꯛ ꯈꯪꯂꯦ꯫ ꯑꯐ-ꯐꯠꯇ ꯃꯁꯛ ꯈꯪꯗ꯭ꯔꯤꯕ ꯅꯧꯔꯤꯕ ꯏꯆꯥꯕꯨ ꯅꯃꯥ ꯑꯩꯕꯨ ꯌꯦꯛꯅꯕꯣꯏꯗ ꯈꯟꯗꯨꯅ ꯅꯪꯅ ꯏꯆꯥꯕꯨ ꯃꯥꯡꯅꯅꯕ ꯁꯤꯟꯕ ꯅꯠꯇ꯭ꯔꯥ? ꯏꯆꯦ, ꯑꯩꯕꯨ ꯀꯔꯤ ꯋꯥꯍꯩꯅꯣ ꯏꯆꯦ? ꯑꯩꯕꯨ ꯅꯈꯣꯏꯅ ꯏꯃꯥ ꯏꯆꯥꯕꯨ ꯂꯩꯍꯟꯅꯤꯡꯗ꯭ꯔꯕꯁꯨ ꯅꯆꯟꯅ ꯐꯣꯡꯅ ꯆꯠꯈ꯭ꯔꯣ ꯍꯥꯏꯔꯒ ꯂꯣꯏꯔꯕ꯫ ꯏꯆꯦ! ꯀꯔꯤꯒꯤꯅꯣ? ꯀꯔꯤꯒꯤꯅꯣ? ꯅꯪꯅ ꯏꯆꯥꯕꯨ ꯏꯆꯦ, ꯑꯩꯕꯨ ꯀꯔꯤ? ꯉꯥꯟꯅ ꯉꯥꯟꯅ ꯃꯝꯂꯕ, ꯎꯔꯕꯁꯨ ꯈꯪꯕ ꯉꯝꯂꯔꯣꯏꯗꯕ ꯏꯆꯥꯒꯤ ꯄꯨꯟꯁꯤꯅꯦ꯫ ꯏꯃꯥꯒꯤ ꯏꯕꯨꯡꯉꯣ, ꯁꯥꯟꯇꯤꯀꯨꯃꯥꯔ, ꯆꯠꯁꯤ, ꯑꯩꯈꯣꯏ ꯀꯗꯥꯏꯗꯅꯣꯃ ꯉꯁꯤꯃꯛ ꯆꯠꯈ꯭ꯔꯁꯤꯅꯣ꯫ ꯀꯩꯅꯣ ꯏꯆꯦ? ꯏꯆꯦ! ꯌꯥꯔꯣꯏ, ꯆꯠꯄ ꯌꯥꯔꯣꯏ ꯏꯆꯦ! ꯏꯆꯦ! ꯌꯥꯔꯣꯏ ꯏꯆꯦ! ꯏꯆꯦ! ꯏꯆꯦ, ꯑꯩꯅ ꯋꯥꯔꯧꯕꯁꯨ ꯅꯠꯇꯤꯌꯦ꯫ ꯏꯆꯦ! ꯆꯠꯄ ꯌꯥꯔꯣꯏ꯫ ꯏꯆꯦꯒꯤ ꯃꯥꯏꯊꯣꯡꯗ ꯑꯋꯥꯕ ꯀꯌꯥ ꯂꯩꯕꯅꯁꯨ ꯑꯋꯥꯕꯒꯤ ꯃꯃꯤ ꯎꯔꯛꯇ ꯏꯆꯦꯒꯤꯗꯃꯛ ꯈꯜꯂꯨꯕꯗ ꯏꯊꯟꯇ ꯈꯥꯡꯕ ꯉꯝꯗꯗꯨꯅ ꯇꯧꯔꯨꯕꯅꯤ ꯏꯆꯦ꯫ ꯏꯆꯦ, ꯅꯪ ꯑꯩꯕꯨ ꯇꯁꯦꯡꯅ ꯋꯥꯔꯧꯔꯕ꯭ꯔꯥ ꯏꯆꯦ? ꯅꯣꯡꯃ ꯅꯨꯃꯤꯠꯇ ꯎꯕ ꯍꯥꯟꯕ ꯀꯅꯥꯅꯣ ꯄꯨꯛꯅꯤꯡ ꯍꯦꯜꯂꯦ ꯍꯥꯏꯕꯗꯥꯏꯅꯦ? ꯑꯩꯁꯦ ꯏꯃꯥꯅꯁꯨ ꯍꯨꯟꯗꯣꯛꯄꯤꯔꯝꯃꯦ꯫ ꯏꯆꯦ, ꯅꯪꯅꯁꯨ ꯍꯨꯟꯗꯣꯛꯄꯤꯔꯝꯂꯕꯗꯤ ꯑꯩ ꯀꯅꯥꯒꯤ ꯁꯤꯒꯥꯗ ꯑꯩꯅ ꯍꯤꯡꯒꯗꯕ ꯏꯆꯦ? ꯀꯅꯥꯁꯨ ꯂꯩꯖꯗ꯭ꯔꯕ ꯑꯩꯍꯥꯛꯄꯨ ꯏꯃꯥ ꯁꯛꯇ ꯅꯥꯈꯣꯟꯕꯤꯔꯛꯂꯕ ꯏꯃꯥ ꯁꯛꯂꯤꯕ ꯏꯆꯦ, ꯑꯩꯅ ꯂꯥꯟꯈꯤꯕ ꯈꯨꯗꯤꯡ ꯑꯃꯨꯛꯇꯗꯤ ꯉꯥꯛꯄꯤꯌꯨ ꯏꯆꯦ꯫ ꯏꯆꯦ, ꯑꯩꯕꯨ ꯉꯥꯛꯄꯤꯌꯨ ꯏꯆꯦ, ꯑꯩꯕꯨ ꯉꯥꯛꯄꯤꯌꯨ꯫ ꯑꯗꯨꯅꯤꯗꯅ, ꯏꯃꯥꯁꯤꯗꯤ ꯅꯪꯅ ꯄꯥꯝꯕꯣꯝ ꯇꯤꯡꯂꯤꯉꯩ ꯅꯆꯦꯕꯨ ꯂꯥꯛꯆꯒꯗꯕ ꯀꯅꯥ ꯂꯩꯒꯦ? ꯑꯩ, ꯅꯪ ꯃꯥꯃꯁꯨ ꯂꯩꯔꯤꯗꯅ, ꯅꯪ ꯃꯥꯃꯅ ꯍꯤꯡꯂꯤꯕꯁꯦ ꯅꯆꯤꯟ ꯅꯧꯄꯥ ꯅꯈꯣꯏ ꯑꯅꯤꯒꯤꯅꯤꯅꯦ꯫ ꯅꯃꯥ, ꯌꯥꯔꯣꯏꯌꯦ꯫ ꯅꯃꯥ, ꯅꯪ ꯆꯠꯄ ꯁꯨꯡꯌꯥ ꯌꯥꯔꯣꯏꯌꯦ꯫ ꯅꯃꯒꯤ ꯏꯕꯦꯝꯃ, ꯏꯅꯝꯃ, ꯑꯩ ꯑꯩꯕꯨ ꯈꯥꯝꯃꯒ꯫ ꯏꯅꯝꯃ, ꯃꯆꯥꯒꯤ ꯅꯨꯡꯁꯤꯕ ꯀꯥꯏꯗꯣꯛꯈ꯭ꯔꯕꯗꯤ ꯃꯔꯥꯏꯕꯛ ꯊꯤꯔꯕ ꯑꯉꯥꯡ ꯑꯁꯤꯕꯨ ꯃꯤꯔꯥꯏꯕꯤꯒꯅꯤ ꯈꯟꯗꯨꯅ ꯑꯩꯒꯤꯅꯤ ꯍꯥꯏꯅ ꯏꯃꯤꯠꯇ ꯏꯆꯥ ꯎꯍꯟꯕꯤꯗꯕꯅꯤꯅꯦ, ꯏꯅꯝꯃ꯫ ꯁꯥꯟꯇꯤꯀꯨꯃꯥꯔꯁꯦ ꯄꯤꯁꯛ ꯄꯤꯛꯂꯤꯉꯩꯗꯒꯤ ꯏꯇꯝꯕꯥꯛꯇ ꯆꯥꯎꯖꯔꯛꯄꯅꯦ꯫ ꯃꯥ ꯑꯩꯒꯤ ꯏꯆꯥꯅꯤꯅꯦ꯫ ꯏꯆꯥ ꯁꯥꯟꯇꯤꯀꯨꯃꯥꯔꯒꯤꯗꯃꯛ ꯍꯣꯠꯅꯕꯗ ꯄꯨꯟꯁꯤꯁꯤꯗ ꯋꯥꯏ ꯀꯧꯕꯗ ꯍꯥꯏꯈ꯭ꯔꯔꯣꯏ ꯏꯅꯝꯃ꯫ ꯅꯪ ꯑꯩꯈꯣꯏꯕꯨ ꯊꯥꯗꯣꯛꯇꯨꯅ ꯆꯠꯄ ꯌꯥꯔꯣꯏ ꯏꯅꯝꯃ꯫ ꯀꯔꯤꯅꯣ? ꯀꯔꯤꯅꯣ ꯑꯩꯅ ꯉꯁꯤ ꯇꯥꯔꯤꯕ ꯃꯌꯥꯝ ꯑꯁꯤꯕꯣ? ꯍꯥꯏ, ꯍꯥꯏ, ꯍꯥꯏ꯫ ꯏꯕꯨꯡꯉꯣ ꯂꯥꯛꯑꯦ, ꯍꯥꯏ꯫ ꯋꯥ, ꯂꯩꯔꯦ, ꯂꯩꯔꯦ, ꯂꯩꯔꯦ꯫ ꯑꯉꯥꯡ ꯂꯩꯔꯦ꯫ ꯀꯅꯥ? ꯁꯥꯟꯇꯤꯀꯨꯃꯥꯔ꯫ ꯀꯗꯥꯏ? ꯁꯤ ꯁꯥꯟꯇꯤꯀꯨꯃꯥꯔ꯫ ꯀꯗꯥꯏ? ꯂꯝꯐꯦꯜꯗ꯫ ꯂꯝꯐꯦꯜꯗ? ꯑꯉꯥꯡꯕꯣ? ꯀꯩꯗꯧꯕꯒꯦ? ꯃꯔꯥꯏꯕꯛ ꯊꯤꯖꯔꯕꯤ ꯃꯃꯥꯁꯦ ꯅꯥꯀꯣꯟꯗ ꯄꯦꯟꯗ꯭ꯔꯗꯅ ꯑꯄꯣꯛꯄ ꯃꯄꯥ ꯊꯤꯕ ꯆꯠꯂꯨꯕ ꯑꯣꯏꯔ ꯃꯥꯜꯂꯦ꯫ ꯑꯩ, ꯀꯔꯤꯅꯣꯅꯦ ꯅꯈꯣꯏꯅ ꯉꯥꯡꯅꯔꯤꯕꯗꯨꯕꯣ? ꯁꯥꯎꯕꯒꯤ ꯋꯥ ꯅꯠꯆꯗꯦꯗ꯫ ꯂꯩꯇ ꯂꯥꯏꯔꯒꯤꯗꯃꯛ ꯃꯃꯥ ꯑꯁꯤꯅ ꯃꯤꯜꯗ ꯆꯠꯈ꯭ꯔꯤꯉꯩ ꯃꯆꯥ ꯃꯥꯡꯈ꯭ꯔꯦꯗꯅ꯫ ꯍꯧꯖꯤꯛ ꯉꯥꯏꯍꯥꯛꯀꯤ ꯃꯃꯥꯡꯗ ꯋꯥꯅꯈꯤꯕ ꯃꯌꯥꯝ ꯂꯩꯀꯥꯏꯗ, ꯏꯁꯤꯡꯗ, ꯂꯝꯍꯥꯡꯗ꯫ ꯇꯨꯃꯤꯟꯅ ꯑꯃꯨꯛꯇ ꯂꯩꯈꯣ, ꯀꯩꯗꯧꯕꯒꯦ ꯅꯈꯣꯏꯕꯣ? ꯂꯩꯔꯣ, ꯀꯩꯗꯧꯕꯒꯤꯅꯣ ꯏꯅꯦ? ꯎ ꯄꯥꯝ ꯆꯨꯗꯅ ꯅꯥꯎꯈꯣꯜꯂꯤꯕ ꯃꯔꯥꯏꯕꯛ ꯊꯤꯔꯕ ꯏꯆꯥꯕꯨ ꯂꯝꯂꯥꯟꯕ ꯃꯤꯇꯣꯞꯁꯤꯡꯅ ꯇꯥꯟꯈ꯭ꯔꯒ ꯏꯆꯥꯕꯨ ꯎꯁꯤꯠꯈꯤ ꯍꯥꯏ꯫ ꯀꯔꯤꯒꯨꯝꯕ ꯃꯤꯅ ꯏꯆꯥꯕꯨ ꯎꯁꯤꯠꯇꯕ ꯊꯣꯛꯂꯕꯗꯤ ꯇꯨꯃꯤꯟꯅ ꯂꯩꯌꯨ, ꯀꯩꯗꯧꯕꯒꯦ ꯅꯣꯏꯕꯣ? ꯏꯆꯦ, ꯀꯔꯤꯒꯤ ꯏꯆꯥꯕꯨ ꯏꯆꯥꯎ ꯆꯥꯎꯗ ꯑꯩꯈꯣꯏ ꯕꯕꯥ ꯂꯩꯔꯤꯕꯁꯤꯗꯤ? ꯏꯆꯦ, ꯄꯥꯡꯖꯧꯅꯅ ꯏꯆꯥ ꯂꯥꯛꯇꯨꯅ ꯍꯥꯏꯖꯔꯗꯤ ꯈꯟꯕꯤꯗꯨꯅ ꯅꯅꯥꯎ ꯋꯥꯔꯧꯍꯟ ꯃꯇꯝ ꯑꯃꯗ ꯋꯥꯈꯜ ꯄꯦꯟꯕꯤ ꯑꯣꯏꯗꯨꯅ ꯑꯩꯅ ꯏꯆꯦꯒꯤ ꯃꯃꯥꯡꯗ ꯉꯥꯡꯕꯤꯐꯝ ꯊꯣꯛꯇꯕ ꯉꯥꯡꯖꯔꯛꯄꯅꯤꯅ꯫ ꯏꯆꯦ, ꯑꯩꯒꯤꯗꯤ ꯏꯃꯥꯁꯨ ꯏꯄꯥꯁꯨ ꯑꯃꯠꯇ ꯂꯩꯇ꯭ꯔꯕꯤꯅꯦ꯫ ꯏꯆꯦꯅ ꯑꯩꯕꯨ ꯑꯃꯨꯛꯇꯒ ꯍꯟꯅ ꯉꯥꯛꯄꯤꯈꯣ꯫ ꯑꯩꯕꯨ ꯅꯆꯥ ꯁꯔꯥ ꯑꯃꯨꯛꯇꯗꯤ ꯉꯥꯛꯄꯤꯌꯨꯅꯦ꯫ ꯁꯥꯟꯇꯤ, ꯁꯥꯟꯇꯤꯕꯂꯥ, ꯅꯪ ꯑꯩꯕꯨ ꯉꯥꯛꯄꯤꯕ ꯉꯝꯂꯣꯏꯗ꯭ꯔꯥ? ꯅꯪ ꯑꯩꯕꯨ ꯍꯥꯏ, ꯍꯥꯏ, ꯏꯕꯦꯝꯃ, ꯅꯕꯨꯡꯉꯣꯅ ꯍꯥꯏꯔꯦꯗꯅ, ꯅꯪ ꯀꯥꯎꯔꯕꯔꯣ? ꯂꯩꯈꯤꯗ꯭ꯔꯕ ꯅꯪꯒꯤ ꯅꯀꯨ ꯏꯕꯨꯡꯉꯣꯅ ꯅꯪꯒꯤꯗꯃꯛ ꯋꯥꯖꯔꯝꯕ꯫ ꯑꯩ, ꯍꯣꯏ, ꯍꯣꯏ, ꯅꯅꯥꯎꯕꯨ ꯀꯣꯟꯗꯨꯅꯅꯦ ꯂꯩꯔꯨꯔꯣ꯫ ꯑꯩ ꯈꯨꯔꯨꯝꯃꯨ, ꯈꯨꯔꯨꯝꯃꯨ, ꯈꯨꯔꯨꯝꯃꯨ꯫ ꯈꯨꯔꯨꯝꯃꯨ꯫ ꯇꯥꯃꯣ, ꯑꯩꯅ ꯂꯥꯟꯕ ꯉꯥꯛꯇꯅꯦ꯫ ꯑꯩꯇꯒꯤ ꯏꯔꯥꯜꯅꯦ꯫ ꯄꯪꯂꯕꯤꯅꯤ ꯈꯟꯕꯤꯗꯨꯅ ꯅꯅꯥꯎꯕꯨ ꯑꯃꯨꯛꯇ ꯉꯥꯛꯄꯤꯌꯨ꯫ ꯏꯆꯦ, ꯅꯅꯥꯎꯒꯤ ꯄꯨꯟꯁꯤꯗꯤ ꯃꯇꯨꯡ ꯂꯩ, ꯏꯆꯦ꯫ ꯏꯆꯦ, ꯌꯨꯝꯗ ꯆꯠꯅꯕ ꯇꯧꯔꯁꯤ, ꯏꯆꯦ꯫ ꯏꯆꯦ, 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 ꯍꯧꯒꯠꯂꯣ꯫ ꯏꯆꯦ, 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 ꯀꯩꯅꯣ ꯇꯧꯈꯔꯦ?